ꯌꯥꯝꯅ ꯅꯝꯊꯤꯕꯁꯤꯗꯕꯨ ꯀꯃꯥꯏꯅ ꯇꯧꯅꯤ ꯁꯦꯕꯥ? ꯑꯁ, ꯑꯩ ꯉꯝꯃꯣꯏ, ꯉꯝꯃꯣꯏ, ꯁꯤꯗꯕꯨ ꯀꯅꯥꯅ ꯆꯪꯉ ꯁꯦꯕꯥ ꯇꯧꯔꯨꯗꯣꯏꯅꯣꯕ ꯁꯤꯕꯨ? ꯑꯩꯕꯨ ꯏꯃꯥ ꯏꯕꯦꯝꯃ꯫ ꯈꯨꯠꯁꯤꯗ ꯃꯅꯝ ꯄꯤꯔꯣꯏꯒ, ꯃꯅꯝꯒ ꯂꯣꯏꯅ ꯆꯨ ꯂꯩꯔꯦꯅꯦ, ꯏꯃꯥ ꯏꯕꯦꯝꯃ꯫ ꯊꯔꯤꯛꯇꯨꯕꯨ꯫ ꯑꯩ, ꯁꯈꯤ! ꯁꯈꯤ! ꯀꯥꯏꯗ ꯂꯩꯈ꯭ꯔꯖꯥꯠꯅꯣ ꯃꯁꯤ ꯑꯉꯥꯡꯁꯤꯕꯣ? ꯃꯁꯤꯅ ꯃꯔꯣꯜ ꯑꯃ ꯀꯦꯡꯉꯤꯕ, ꯃꯔꯣꯜ ꯑꯃ ꯁꯛꯇꯥꯁꯤꯅ ꯃꯔꯣꯜ ꯑꯃ꯫ ꯍꯩ, ꯁꯈꯤ, ꯅꯪꯕꯨ ꯇꯥꯕ꯭ꯔꯅꯦ? ꯁꯤ! ꯍꯣꯏ! ꯏꯁꯤꯡ ꯒ꯭ꯂꯥꯁ ꯑꯃ ꯄꯨꯊꯣꯔꯛꯑꯣ, ꯑꯩ ꯀꯩꯅꯣꯝꯃ ꯇꯧꯔꯦ, ꯑꯩ ꯐꯝꯕ ꯉꯝꯗ꯭ꯔꯦ, ꯄꯨꯛꯀꯥꯁꯦ ꯃꯈꯨꯗꯥꯡ ꯑꯣꯟꯈꯠꯂꯦ ꯑꯩ꯫ ꯏꯃꯥ ꯏꯕꯦꯝꯃ, ꯁꯤꯕꯨ ꯉꯝꯃꯣꯏ, ꯉꯝꯃꯣꯏ꯫ ꯑꯩ ꯑꯃꯨꯛ ꯆꯪꯕ ꯉꯝꯃꯔꯣꯏ, ꯑꯩ ꯁꯦꯕꯥꯒ ꯇꯧꯕ ꯉꯝꯗ꯭ꯔꯦ꯫ ꯏꯁꯤꯡꯁꯦ꯫ ꯍꯩꯃꯥ, ꯏꯆꯦ, ꯏꯁꯤꯡ ꯍꯥꯏꯕꯗꯨ ꯁꯤ ꯂꯩꯖꯔꯦ꯫ ꯑꯁ, ꯈꯤꯇꯪ ꯅꯦꯅꯥ ꯇꯥꯕꯣꯏ ꯅꯤꯡꯉꯦꯗ꯫ ꯏꯃꯥ ꯏꯕꯦꯝꯃ, ꯏꯕꯦꯝꯃ꯫ ꯉꯥꯏꯈꯣ, ꯅꯪꯕꯨ ꯉꯔꯥꯡ ꯏꯃꯥꯒꯤ ꯁꯦꯕꯥꯗꯨꯕꯨ ꯅꯤꯡꯊꯤꯅ ꯐꯖꯅ ꯂꯣꯏꯁꯤꯜꯂꯝꯗ꯭ꯔꯕ꯭ꯔꯥꯃꯤ ꯅꯪꯕꯨ, ꯅꯪꯕꯨ? ꯀꯕꯛ ꯀꯕꯛꯀꯗꯤ ꯂꯣꯏꯁꯤꯜꯂꯝꯕꯅꯤ, ꯏꯆꯦ꯫ ꯑꯁ, ꯅꯝꯊꯤꯕꯅ ꯆꯪꯕ ꯉꯝꯗ꯭ꯔꯦꯕ ꯇꯧꯔꯤꯁꯦ꯫ ꯄꯨꯛꯀꯁꯦ ꯃꯈꯥꯗꯥꯡ ꯊꯣꯛ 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 ꯑꯣꯜꯂꯦꯕ꯫ ꯉꯥꯏꯈꯣ, ꯅꯪꯕꯨ ꯏꯃꯥꯒꯤ ꯁꯦꯕꯥꯗꯨꯕꯨ ꯅꯪ ꯑꯝꯇ ꯇꯧꯔꯨꯒꯦꯔꯥꯕ ꯅꯪꯕꯣ? ꯀꯩꯕ ꯏꯆꯦ? ꯉꯝꯃꯣꯏ, ꯉꯝꯃꯣꯏ꯫ ꯉꯁꯤꯁꯤꯕꯨ ꯏꯆꯦꯒꯤ ꯄꯥꯂꯤ ꯅꯠꯇ꯭ꯔꯣ? ꯑꯩꯒꯤ ꯄꯥꯂꯤꯗ ꯑꯩ ꯏꯆꯦꯗ ꯅꯣꯡꯃꯇ ꯍꯥꯏꯈꯤꯗꯦꯅ꯫ ꯆꯨꯝꯃꯦ꯫ ꯉꯝꯅ ꯉꯝꯅꯕ ꯑꯗꯨꯝ ꯇꯧꯅꯁꯤꯗ ꯏꯆꯦ꯫ ꯑꯁ, ꯉꯥꯏꯈꯣꯗ꯫ ꯑꯗꯨꯒꯤ ꯋꯥ ꯅꯠꯇꯦꯕ꯫ ꯅꯪꯅ ꯈꯔ ꯍꯪꯒꯣꯏꯒꯟꯗꯦꯅ ꯍꯥꯏꯕꯒꯤ ꯋꯥꯅꯤ, ꯀꯩꯗꯧꯔꯒꯦ ꯅꯪꯕꯣ? ꯏꯆꯦ, ꯑꯩꯅꯦ ꯆꯥꯛ ꯑꯃꯠꯇ ꯆꯥꯗ꯭ꯔꯤꯌꯦ꯫ ꯃꯁꯤꯒꯤ ꯍꯅꯨꯕꯤꯁꯦ, ꯃꯁꯤꯒꯤ ꯃꯅꯥꯛꯇꯕꯨ ꯍꯦꯛ ꯆꯪꯉꯨꯔꯕꯗꯤꯅꯦ, ꯑꯩ ꯆꯥꯕ ꯊꯛꯄꯒ ꯑꯃꯠꯇ ꯌꯥꯔꯔꯣꯏꯕ꯫ ꯆꯥꯔꯝ ꯊꯛꯑꯝꯗꯥꯏꯁꯤꯗꯅꯦ ꯑꯃꯨꯛ ꯄꯜꯂꯛꯑꯅꯨꯗ ꯏꯆꯦ꯫ ꯃꯁꯤꯒꯤ ꯁꯤꯒꯟꯖꯟꯁꯤꯅ ꯀꯣꯏꯔ ꯁꯤꯈ꯭ꯔꯗꯤ ꯐꯗꯧꯕ꯫ ꯁꯤꯁꯨ ꯁꯤꯗꯦ꯫ ꯑꯁ, ꯁꯦꯕꯥ ꯇꯧꯗ꯭ꯔꯦ, ꯏꯃꯥ ꯏꯄꯦꯝꯃ, ꯑꯩ ꯀꯃꯥꯏꯅ ꯇꯧ? ꯑꯗꯨꯅꯤ ꯃꯤꯁꯦ꯫ ꯑꯗꯨ ꯏꯆꯦ, ꯄꯪꯄꯤꯗꯤ ꯄꯤꯖꯔꯨꯔꯅꯨꯀꯣ꯫ ꯍꯧꯒꯠ ꯀꯥꯡꯈꯠꯄ ꯉꯝꯖꯗꯅ, ꯃꯄꯥꯟ ꯅꯤꯄꯥꯟ ꯊꯣꯛꯄ ꯉꯝꯖꯗꯅ, ꯃꯊꯤ ꯃꯌꯨꯡꯗꯣ ꯐꯥꯏꯕ ꯉꯝꯖꯔꯗꯤ ꯐꯩꯌꯦ꯫ ꯑꯗꯨꯁꯨ ꯅꯠꯇꯦ꯫ ꯑꯩꯗꯤꯅꯦ, ꯄꯪꯄꯤ ꯄꯤꯖꯔꯨꯅꯨ ꯍꯥꯏꯁꯤꯅꯤꯀꯣ꯫ ꯍꯣꯏꯅꯦ, ꯑꯗꯨꯅꯦꯕ꯫ ꯅꯪꯅ ꯉꯥꯡꯉꯤꯗꯣ ꯑꯩ ꯈꯜꯂꯤꯁꯤꯒ ꯆꯞ ꯃꯥꯟꯅꯩꯌꯦꯕ꯫ ꯑꯗꯨꯅꯤꯅꯦ꯫ ꯑꯗꯨ ꯀꯣꯏꯔꯦ ꯁꯤꯈ꯭ꯔꯗꯤ ꯐꯔꯦꯗꯅ꯫ ꯑꯗꯨꯅꯤ ꯍꯥꯏꯁꯦ꯫ ꯁꯤꯁꯨ ꯁꯤꯗꯤ ꯃꯤ ꯑꯣꯠꯇꯅ ꯁꯨꯝ ꯂꯩꯌꯦꯕ ꯁꯤ꯫ ꯃꯅꯝꯅ ꯃꯔꯣꯟ ꯅꯝꯊꯤꯕꯅꯤ, ꯃꯌꯥꯝ ꯊꯕꯛ ꯑꯩ ꯈꯪꯗꯕ꯫ ꯆꯪꯕ ꯉꯝꯗꯦ, ꯃꯅꯥꯛꯇ ꯆꯪꯕ ꯉꯝꯗꯦ ꯑꯩ꯫ ꯌꯥꯔꯦ꯫ ꯌꯥꯔꯦ, ꯌꯥꯔꯦ, ꯌꯥꯔꯦ꯫ ꯅꯈꯣꯏ ꯂꯣꯏꯅ ꯍꯪꯒꯣꯏꯔꯝꯃꯅꯤ, ꯅꯈꯣꯏ ꯂꯣꯏꯅ ꯇꯨꯀꯠꯆꯔꯝꯃꯅꯤ꯫ ꯀꯌꯥ ꯀꯨꯏꯔꯕ ꯍꯤꯡꯉꯕꯅꯣꯗ? ꯃꯔꯥꯏꯅ ꯁꯤꯖꯈ꯭ꯔꯅꯤ꯫ ꯅꯅꯦꯝꯁꯨ ꯌꯥꯝꯅ ꯁꯤꯖꯅꯤꯡꯉꯕꯅꯤ꯫ ꯁꯤꯕ ꯍꯦꯛ ꯉꯝꯗꯕꯗꯒꯤ ꯍꯤꯡꯉꯤꯕ ꯍꯥꯏꯕꯗꯨꯅꯤ꯫ ꯉꯁꯤꯒꯤ ꯃꯌꯥꯗ ꯏꯁꯤꯡ ꯃꯔꯤꯛ ꯑꯃ ꯇꯥꯔꯝꯈꯤꯔꯣꯏ꯫ ꯀꯗꯥꯏ, ꯀꯗꯥꯏ? ꯕꯥꯖꯤ, ꯌꯥꯅꯤ, ꯌꯥꯅꯤ꯫ ꯀꯩꯅꯣꯅꯤꯗ, ꯕꯥꯖꯤ꯫ ꯕꯥꯖꯤꯅ ꯂꯥꯟꯅ ꯈꯜꯂꯝꯗꯥꯔꯦ ꯇꯧꯔꯤꯁꯦ꯫ ꯏꯅꯥꯎꯒ ꯑꯩꯈꯣꯏꯅꯤ ꯁꯨꯝ ꯐꯥꯒꯤ ꯇꯧ ꯁꯥꯟꯅꯁꯦꯅ ꯐꯥꯒꯤ ꯁꯨꯝ ꯇꯧꯅꯔꯝꯕꯅꯤꯗ꯫ ꯅꯠꯇ꯭ꯔꯅꯦ, ꯏꯅꯥꯎ? ꯃꯥꯅꯤ, ꯏꯆꯦ꯫ ꯑꯗꯨꯅꯦꯕ꯫ ꯕꯥꯖꯤꯅ ꯑꯣꯟꯅ ꯇꯩꯅꯅ ꯈꯜꯂꯝꯗꯥꯔꯦ꯫ ꯑꯗꯨꯅꯦ꯫ ꯍꯥꯏ, ꯍꯥꯏ꯫ ꯏꯃꯥꯒꯤ ꯄꯤꯖꯒꯗꯕꯗꯣ ꯀꯩ ꯀꯩꯅꯣ ꯄꯤꯖꯅꯕ ꯇꯧꯔꯨꯔꯁꯤ ꯂꯥꯛꯑꯣ꯫ ꯑꯗꯨꯝ ꯍꯣꯏ, ꯍꯣꯏ꯫ ꯀꯨꯏꯅ ꯑꯃꯨꯛ ꯂꯩꯊꯣꯔꯛꯑꯅꯨ ꯂꯥꯛꯑꯣ꯫ ꯂꯥꯛꯑꯒꯦ, ꯂꯥꯛꯑꯒꯦ, ꯏꯆꯦ꯫ ꯍꯣꯏ, ꯍꯣꯏ, ꯂꯥꯛꯑꯦ, ꯂꯥꯛꯑꯦ꯫ ꯕꯥꯖꯤ, ꯏꯃꯥꯒꯤ ꯁꯪꯒꯣꯝꯗꯣ ꯏꯆꯦꯅ ꯑꯗꯨꯝ ꯄꯤꯊꯛꯆꯔꯅꯤꯗ, ꯕꯥꯖꯤ꯫ ꯆꯥꯎꯕꯤ, ꯅꯪꯕꯨ ꯀꯅꯥꯗ ꯀꯔꯤ ꯂꯥꯜꯂꯨꯔꯒꯦꯅꯦꯍꯦ? ꯅꯪꯅ ꯑꯁꯨꯛ ꯋꯥꯅ ꯍꯤꯡꯂꯤꯕꯁꯤꯕꯣ? ꯅꯠꯇꯦ, ꯑꯩꯒꯤ ꯆꯥꯎꯕꯤ ꯀꯅꯥꯗꯁꯨ ꯂꯥꯟꯈꯤꯗꯦ꯫ ꯑꯗꯨꯒ ꯀꯔꯤꯒꯤꯅꯣ? ꯍꯦ ꯇꯥꯏꯕꯪ ꯁꯦꯝꯕ ꯃꯄꯨ, ꯅꯪꯅ ꯑꯩꯒꯤ ꯆꯥꯎꯕꯤꯕꯨ ꯑꯁꯨꯛ ꯋꯥꯅ ꯍꯤꯡꯍꯟꯕꯤꯔꯤꯕ ꯃꯁꯤꯕꯨ ꯅꯪꯒꯤ ꯀꯔꯝꯕ ꯈꯨꯠꯁꯦꯝꯅꯣ? ꯍꯧꯒꯠ ꯀꯥꯡꯈꯠꯄ ꯉꯝꯗ꯭ꯔꯕꯁꯨ ꯋꯥ ꯉꯥꯡꯕ ꯐꯥꯎꯕꯗꯗꯤ ꯉꯝꯍꯟꯕꯤꯌꯨꯗꯅ꯫ ꯑꯩ ꯅꯪꯒꯤ ꯊꯧꯁꯤꯜ ꯌꯥꯅꯤꯡꯗꯦ꯫ ꯑꯩ ꯅꯪꯒꯤ ꯊꯧꯁꯤꯜ ꯌꯥꯅꯤꯡꯗꯦ꯫ ꯑꯩ ꯅꯪꯒꯤ ꯊꯧꯁꯤꯜ ꯌꯥꯅꯤꯡꯗꯦ꯫ ꯗꯥꯗꯥ꯫ ꯌꯥꯏꯃ, ꯅꯪ ꯂꯥꯛꯏꯕ꯭ꯔꯥ? ꯀꯔꯤ ꯇꯧꯔꯦ, ꯗꯥꯗꯥ? ꯂꯥ, ꯂꯥ, ꯂꯥ꯫ ꯐꯝꯃꯣ, ꯂꯥ꯫ ꯂꯥ, ꯐꯝꯃꯣ, ꯂꯥ꯫ ꯀꯩꯗꯧꯕ ꯌꯥꯎꯔꯦ ꯇꯥꯗ? ꯏꯌꯥꯝꯕ, ꯅꯪ ꯏꯌꯥꯝꯕꯕꯨ ꯅꯨꯡꯁꯤꯕ꯭ꯔꯥ? ꯅꯨꯡꯁꯤꯗꯅꯕꯨ ꯑꯩ ꯇꯥꯗꯒꯤ ꯅꯥꯛꯇ ꯂꯥꯛꯆꯔꯤꯁꯤꯗꯤ, ꯇꯥꯗ꯫ ꯑꯗꯨꯗꯤ ꯍꯥꯏꯌꯨ, ꯅꯪ ꯅꯇꯩꯃꯕꯨꯗꯤ ꯅꯨꯡꯁꯤꯗꯕ꯭ꯔꯥ? ꯅꯨꯡꯁꯤꯌꯦ ꯇꯥꯗ꯫ ꯀꯩꯗꯧꯔꯒꯦꯅꯦ ꯇꯥꯗ? ꯏꯌꯥꯝꯕ, ꯏꯌꯥꯝꯕ ꯅꯉꯣꯟꯗ ꯋꯥ ꯑꯃꯇ ꯍꯥꯏꯒꯦ, ꯅꯪ ꯌꯥꯒꯗ꯭ꯔꯥ? ꯇꯥꯛꯄꯤꯌꯨ ꯇꯥꯗ, ꯅꯅꯥꯎꯅ, ꯏꯌꯥꯝꯕꯅ ꯍꯥꯏꯕꯗ ꯑꯩꯅ ꯀꯔꯤ ꯌꯥꯗꯕ ꯌꯥꯎꯈ꯭ꯔꯒꯦꯅꯦ ꯇꯥꯗ? ꯅꯇꯩꯃꯒ ꯑꯩꯒꯁꯦ ꯑꯋꯥꯕ ꯀꯣꯛꯈ꯭ꯔꯒꯦ꯫ ꯅꯪ ꯍꯨ ꯂꯤꯔꯤ ꯑꯃꯇꯗꯤ ꯄꯤꯌꯨꯒꯕ, ꯌꯥꯏꯃ꯫ ꯅꯪ ꯍꯨ ꯂꯤꯔꯤ ꯑꯃꯇꯗꯤ ꯄꯤꯌꯨꯒꯕ꯫ ꯍꯥꯏꯍꯩꯗꯦ, ꯍꯥꯏꯍꯩꯗꯦ ꯇꯥꯗ꯫ ꯍꯥꯏꯍꯩꯗꯕ, ꯈꯜꯍꯩꯗꯕ ꯋꯥ ꯉꯥꯛꯇ꯫ ꯑꯗꯨꯝꯅ ꯍꯥꯏꯕ ꯍꯧꯅꯗꯦ ꯇꯥꯗ꯫ ꯏꯌꯥꯝꯕꯁꯦ ꯑꯍꯟ ꯃꯇꯝꯗ ꯑꯣꯏꯁꯤꯜꯂꯛꯄꯅꯦ꯫ ꯂꯥꯏꯕꯛ ꯊꯤꯕ ꯒꯥꯔꯤꯒꯤ ꯑꯦꯛꯁꯤꯗꯦꯟ ꯑꯗꯨꯗ ꯈꯣꯡ ꯈꯨꯠ ꯑꯅꯤꯃꯛ ꯄꯨꯟꯅ ꯁꯣꯛꯈꯤꯕꯗꯒꯤ ꯏꯇꯣꯝꯇ ꯐꯥꯎꯕ ꯆꯠꯆꯕ ꯉꯝꯗ꯭ꯔꯕ ꯑꯩꯅ ꯐꯃꯨꯡꯗ ꯌꯥꯇꯥꯗꯨꯅ ꯂꯩꯔꯕ ꯅꯇꯩꯃꯒꯤ ꯃꯇꯦꯡ ꯀꯔꯝꯅ ꯄꯥꯡꯕ ꯉꯝꯒꯅꯤ? ꯃꯁꯥ ꯅꯥꯟꯖꯈ꯭ꯔꯕ ꯅꯇꯩꯃꯅ ꯑꯁꯨꯝꯅ ꯁꯨꯝ ꯂꯩꯕꯁꯦ ꯑꯩ ꯌꯦꯡꯕ ꯉꯝꯗ꯭ꯔꯦꯅꯦꯍꯦ, ꯌꯥꯏꯃ꯫ ꯗꯥꯗꯥ, ꯒꯥꯔꯤꯒꯤ ꯑꯦꯛꯁꯤꯗꯦꯟ ꯑꯗꯨꯗ ꯅꯇꯩꯃꯅ ꯑꯩ ꯁꯣꯔꯦ ꯇꯥꯕꯗ ꯄꯥꯈꯠꯄꯗꯒꯤ, ꯋꯥꯖꯕꯗꯒꯤ BP stroke ꯇꯧꯗꯨꯅ ꯉꯁꯤ ꯐꯃꯨꯡꯗ ꯌꯥꯇꯥꯗꯨꯅ ꯁꯤꯕ ꯉꯥꯏꯅ ꯍꯤꯡꯂꯤꯕꯅꯤꯀꯣ ꯈꯜꯂꯨꯕꯗ ꯅꯌꯥꯝꯕꯒꯤ ꯊꯃꯣꯏꯁꯦ ꯀꯥꯏꯔꯦꯅꯦꯍꯦ, ꯌꯥꯏꯃ꯫ ꯇꯥꯗ ꯌꯥꯝ ꯍꯦꯟꯖꯤꯟꯅ ꯈꯟꯕꯤꯔ ꯃꯥꯜꯂꯦ꯫ ꯉꯥꯏꯍꯥꯛꯇꯪ ꯈꯟꯕꯤꯌꯨ, ꯇꯥꯗ꯫ ꯅꯅꯥꯎ ꯑꯩꯈꯣꯏ ꯑꯩ ꯏꯆꯥ ꯏꯃꯧꯁꯤꯡꯁꯦ ꯌꯥꯝ ꯋꯥꯔꯧꯏ꯫ ꯑꯩ ꯃꯈꯣꯏꯕꯨ ꯌꯥꯝꯅ ꯄꯦꯟꯗꯦ꯫ ꯑꯩ ꯃꯈꯣꯏꯕꯨ ꯌꯥꯝꯅ ꯄꯦꯟꯗꯦ, ꯌꯥꯏꯃ꯫ ꯇꯥꯗ, ꯅꯣꯡꯃꯗꯁꯨ, ꯇꯞꯊꯕꯤꯌꯨ, ꯇꯥꯗ꯫ ꯅꯣꯡꯃꯗꯁꯨ ꯀꯅꯥꯒꯤ ꯃꯐꯝꯗ ꯑꯀꯟꯕ ꯋꯥ ꯑꯃꯇ ꯍꯥꯏꯖꯈꯤꯗ꯭ꯔꯕꯤ, ꯃꯤꯒꯤ ꯌꯥꯏꯐꯕꯗ ꯈꯟꯖꯔꯤꯕꯤ ꯃꯥꯕꯨ ꯑꯁꯨꯝꯅ ꯑꯁꯨꯝ ꯍꯤꯡꯍꯟꯕꯁꯦ ꯂꯥꯏ ꯃꯥꯁꯨ ꯐꯝꯃꯗꯦ, ꯌꯥꯏꯃ, ꯂꯥꯏ ꯃꯥꯁꯨ ꯐꯝꯃꯗꯦ꯫ ꯍꯥꯏꯍꯩꯗꯦ ꯇꯥꯗ, ꯍꯥꯏꯍꯩꯗꯦ꯫ ꯏꯇꯩꯃꯅ ꯇꯥꯈ꯭ꯔꯕꯗꯤ ꯇꯥꯗ ꯌꯥꯝ ꯅꯨꯡꯉꯥꯏꯔꯔꯣꯏ꯫ ꯂꯦꯡꯁꯤꯟꯁꯤ ꯇꯥꯗ, ꯏꯇꯩꯃꯒꯤ ꯅꯥꯛꯇꯅꯦ ꯅꯨꯡꯉꯥꯏ ꯅꯨꯡꯉꯥꯏꯕ ꯋꯥꯔꯤ ꯁꯥꯔꯨꯁꯤ꯫ ꯆꯪꯁꯤ ꯇꯥꯗ꯫ ꯌꯥꯏꯃ, ꯑꯩ ꯅꯇꯩꯃꯒꯤ ꯃꯅꯥꯛꯇ ꯆꯪꯅꯤꯡꯗꯦꯅꯦ꯫ ꯑꯩꯕꯨ ꯎꯕꯗ ꯃꯥꯒꯤ ꯂꯦꯞꯄꯨ ꯌꯥꯗ꯭ꯔꯕ ꯃꯄꯤꯗꯣ ꯁꯤꯟꯊꯔꯛꯀꯅꯤ꯫ ꯍꯥꯏꯅꯤꯡꯕ ꯀꯌꯥ ꯏꯪꯒꯤꯠ ꯇꯧꯔꯛꯀꯅꯤ꯫ ꯃꯥꯒꯤ ꯃꯤꯠꯂꯨꯗꯒꯤ ꯁꯤꯟꯊꯔꯕ ꯄꯤꯔꯥꯡꯁꯤꯡ ꯑꯗꯨꯒꯤ ꯋꯥꯍꯟꯊꯣꯛꯇꯣ ꯑꯩ ꯈꯪꯉꯤꯅꯦꯍꯦ ꯌꯥꯏꯃ, ꯑꯩ ꯈꯪꯉꯤ꯫ ꯏꯆꯥ ꯅꯤꯡꯒꯣꯜ ꯑꯃꯇꯪ ꯌꯥꯎꯖꯔꯝꯂꯕꯗꯤ ꯏꯃꯥꯒꯤꯗꯃꯛ ꯃꯆꯥ ꯑꯩ ꯂꯩꯔꯤ ꯍꯥꯏꯗꯅ ꯑꯍꯤꯡ ꯃꯤꯡꯁꯦꯟ ꯈꯥꯡꯗꯅ ꯃꯃꯥꯕꯨ ꯄꯝꯁꯦꯟꯅꯔꯝꯒꯗꯕꯅꯤꯀꯣ ꯌꯥꯏꯃ꯫ ꯗꯥꯗꯥ, ꯑꯩ ꯑꯉꯥꯡꯁꯤꯡꯒ ꯇꯥꯟꯅꯔꯒ ꯀꯔꯤꯅꯣꯃꯗꯤ ꯐꯅꯅꯕ ꯑꯩ ꯁꯤꯜꯂꯒꯦ ꯗꯥꯗꯥ꯫ ꯀꯔꯤ? ꯅꯪꯅ ꯀꯔꯤ ꯁꯤꯟꯒꯗꯧꯔꯤꯕ? ꯃꯈꯣꯏ ꯃꯥꯃꯣꯒ ꯑꯩꯈꯣꯏꯅꯤ ꯇꯥꯟꯅꯗꯨꯅ ꯋꯥꯐꯝ ꯑꯃ ꯈꯟꯅꯕꯅꯤ꯫ ꯉꯁꯤ ꯅꯣꯡꯃ ꯅꯤꯅꯤꯁꯤꯗ ꯁꯣꯏꯗꯅ ꯈꯪꯉꯅꯤ꯫ ꯌꯨꯝ ꯑꯁꯤꯗ ꯅꯨꯄꯤ ꯃꯆꯥ ꯑꯃ ꯂꯩꯅꯅꯕ ꯋꯥꯔꯤ ꯁꯥꯟꯅꯔꯦ ꯇꯥꯗꯥ꯫ ꯌꯥꯔꯅꯤ ꯇꯥꯗꯥ꯫ ꯌꯥꯏꯃ, ꯃꯆꯥ ꯃꯃꯧꯅ ꯐꯥꯎꯕ ꯃꯌꯥꯗ ꯏꯁꯤꯡ ꯃꯔꯤ ꯏꯅꯤꯡꯗ꯭ꯔꯕꯁꯤꯗ ꯃꯤꯇꯣꯞ ꯂꯝꯂꯥꯟꯕ ꯀꯅꯥꯅ ꯅꯇꯩꯃꯕꯨ ꯃꯤꯅꯨꯡꯁꯤ ꯎꯠꯇꯨꯅ ꯃꯇꯦꯡ ꯄꯥꯡꯅꯤꯡꯒꯗꯒꯦꯅꯦ ꯌꯥꯏꯃ? ꯑꯩ ꯏꯆꯥ ꯏꯃꯧꯁꯤ ꯌꯥꯝ ꯋꯥꯔꯧꯏ꯫ ꯑꯩ ꯃꯈꯣꯏꯕꯨ ꯌꯥꯝ ꯄꯦꯟꯗꯦ꯫ ꯑꯃꯨꯛꯇ ꯇꯞꯊꯕꯤꯌꯨ ꯇꯥꯗꯥ꯫ ꯀꯔꯝꯅ ꯇꯞꯊꯒꯗꯧꯔꯤꯕꯅꯣ ꯌꯥꯏꯃ? ꯏꯄꯥꯡꯒꯜꯁꯨ ꯁꯣꯜꯂꯕ, ꯏꯁꯦꯟꯁꯨ ꯊꯣꯛꯇ꯭ꯔꯕ ꯑꯩꯅ ꯍꯧꯖꯤꯛꯄꯨ ꯅꯇꯩꯃꯒꯤ ꯀꯔꯤ ꯇꯧꯕ ꯉꯝꯂꯤꯕꯒꯦ? ꯏꯆꯥꯁꯤꯡ ꯑꯁꯦ ꯅꯇꯩꯃꯒ ꯑꯩꯒꯅ ꯌꯥꯝꯅ ꯋꯥꯅ ꯀꯔꯤꯗ ꯁꯣꯏꯈꯤꯗꯒꯦ ꯍꯥꯏꯗꯅ ꯃꯤ ꯑꯣꯏꯅꯕ ꯁꯦꯝꯂꯛꯄꯅꯤ꯫ ꯉꯁꯤꯗꯤ ꯃꯈꯣꯏ ꯃꯇꯤꯛ ꯆꯥꯕ ꯃꯤ ꯑꯃ ꯑꯣꯏꯔꯦ꯫ ꯃꯤꯌꯥꯝꯅ ꯁꯛꯈꯪꯅꯕ ꯃꯤꯁꯛ ꯑꯃꯃꯝꯁꯨ ꯑꯣꯏꯔꯦ꯫ ꯏꯃꯧ ꯑꯅꯤꯁꯤꯁꯨ ꯅꯇꯩꯃꯅ ꯌꯥꯝꯅ ꯄꯥꯝꯖꯅ ꯍꯥꯏꯅ ꯁꯤꯡꯅꯗꯨꯅ ꯃꯃꯧ ꯑꯣꯏꯖꯈꯤꯕꯗꯨ ꯅꯪꯁꯨ ꯈꯪꯂꯤꯕ ꯅꯠꯇ꯭ꯔꯣ? ꯈꯪꯖꯩ ꯇꯥꯗꯥ, ꯈꯪꯖꯩ꯫ ꯑꯁꯨꯛ ꯄꯥꯝꯖꯅ ꯃꯃꯧ ꯑꯣꯏꯖꯈꯤꯕꯁꯤꯡ ꯑꯁꯤꯅ ꯉꯁꯤ ꯃꯅꯦꯝꯒꯤ ꯃꯅꯥꯛꯇ ꯆꯪꯅꯤꯡꯗ꯭ꯔꯕ, ꯃꯅꯦꯝꯕꯨ ꯇꯨꯀꯠꯆꯔꯕ, ꯍꯪꯒꯣꯏꯔꯕ, ꯃꯁꯤꯗꯕꯨ ꯀꯔꯝꯕ ꯊꯃꯣꯏꯅ ꯄꯦꯟꯒꯗꯒꯦꯅꯦ, ꯌꯥꯏꯃ? ꯐꯔꯦ ꯇꯥꯗꯥ꯫ ꯅꯅꯥꯎ ꯄꯨꯝꯅꯃꯛ ꯈꯪꯉꯁꯅꯨ꯫ ꯂꯦꯡꯁꯤꯟꯁꯤ ꯇꯥꯗꯥ, ꯏꯇꯩꯃꯒꯤ ꯅꯥꯛꯇꯅꯦ ꯅꯨꯡꯉꯥꯏ ꯅꯨꯡꯉꯥꯏꯕ ꯋꯥꯔꯤ ꯁꯥꯁꯤ ꯇꯥꯗꯥ꯫ ꯌꯥꯏꯃ, ꯈꯜꯍꯩꯗꯕ ꯑꯩ ꯍꯤꯡꯅꯤꯡꯗ꯭ꯔꯦ꯫ ꯑꯩ ꯇꯥꯏꯕꯪꯄꯥꯟꯁꯤ ꯍꯤꯡꯅꯤꯡꯗ꯭ꯔꯦ, ꯌꯥꯏꯃ꯫ ꯑꯩ ꯇꯥꯏꯕꯪꯄꯥꯟꯁꯤ ꯍꯤꯡꯅꯤꯡꯗ꯭ꯔꯦ, ꯌꯥꯏꯃ꯫ ꯀꯅꯥ ꯀꯅꯥ ꯈꯪꯅꯔꯤꯁꯤꯕꯣ? ꯃꯄꯥ ꯃꯆꯥ ꯑꯣꯏꯔ ꯃꯥꯜꯂꯦ ꯇꯧꯔꯤꯁꯤꯕꯨ ꯌꯦꯡꯉꯨꯅꯦ꯫ ꯀꯃꯥꯏꯅ ꯑꯃꯨꯛ ꯂꯦꯞꯈ꯭ꯔꯦꯅꯦ꯫ ꯁꯤꯅꯕ ꯌꯥꯎꯖꯥꯠꯂꯣ ꯃꯣꯏ ꯏꯃꯨꯡꯁꯤ ꯇꯧꯔꯤꯁꯤꯕꯣ ꯁꯤꯕꯣ? ꯑꯁ, ꯀꯝꯗꯧꯅꯤ ꯃꯁꯤ? ꯅꯨꯃꯤꯠꯄꯨ ꯍꯦꯛ ꯌꯨꯡꯉꯗꯤ ꯃꯣꯏ ꯍꯦꯛꯇ ꯈꯠꯅꯕ꯫ ꯍꯩ! ꯀꯗꯥꯏꯗꯅꯣ, ꯇꯥꯃꯣ? ꯑꯩ, ꯀꯗꯥꯏꯗ ꯑꯣꯏꯔꯨꯅꯦꯒꯦ? ꯃꯈꯥ ꯊꯪꯕ ꯏꯃꯨꯡꯁꯤꯅꯤꯗꯅ꯫ ꯍꯥ? ꯃꯈꯥ ꯊꯪꯕ ꯏꯃꯨꯡꯁꯤꯅꯦ꯫ ꯃꯣꯏ ꯏꯃꯨꯡꯁꯤ ꯍꯧꯔꯗꯧꯅꯦ꯫ ꯅꯨꯡꯁꯥ ꯐꯖꯅ ꯁꯥꯒꯠꯂꯗꯤ ꯃꯣꯏ ꯏꯃꯨꯡꯁꯤ ꯇꯧꯔꯗꯧꯅꯦꯕ꯫ ꯃꯣꯏ ꯏꯃꯨꯡꯁꯤ ꯀꯃꯥꯏꯅ ꯇꯧꯅꯤ? ꯀꯃꯥꯏꯅ ꯇꯧꯅꯤꯒꯦ ꯏꯕꯨꯡꯉꯣ? ꯁꯤꯟꯅꯕ ꯑꯃ ꯌꯥꯎꯔꯀꯥꯟꯗ ꯐꯗꯧꯅꯤ, ꯀꯩꯗꯧꯔꯒꯦ ꯃꯣꯏ ꯏꯃꯨꯡꯁꯦ? ꯅꯠꯇꯦ ꯇꯥꯃꯣ, ꯍꯧꯖꯤꯛ ꯂꯥꯎꯅꯈꯤꯗꯨꯕꯨ ꯀꯅꯥ ꯀꯅꯥꯅꯣꯕ? ꯁꯛꯍꯦꯟꯒꯤ ꯃꯈꯣꯟꯗꯤ ꯇꯥꯈꯤꯅꯤ ꯍꯧꯖꯤꯛ ꯂꯥꯎꯅꯈꯤꯕ ꯃꯈꯣꯟꯗꯨꯕꯨ ꯑꯩꯕꯣ꯫ ꯁꯛꯍꯦꯟ? ꯁꯛꯍꯦꯟꯒꯤ ꯃꯈꯣꯟ ꯇꯥꯈꯤꯌꯦ꯫ ꯃꯁꯤ ꯑꯉꯥꯡꯁꯤ ꯐꯅ ꯐꯔꯝꯕ ꯑꯉꯥꯡꯅꯦꯕ꯫ ꯀꯃꯥꯏꯅ ꯃꯥꯏꯗꯨꯀꯣ ꯃꯁꯤ ꯑꯉꯥꯡꯁꯦ? ꯃꯁꯤ ꯂꯣꯏ ꯐꯨꯒꯥꯏꯔꯒꯦꯁꯦ! ꯃꯁꯤ ꯍꯥꯏꯅꯣ? ꯑꯃꯨꯛ ꯂꯥꯎꯅꯤ꯫ ꯃꯁꯤꯒꯤ ꯑꯉꯥꯡꯁꯤ, ꯃꯁꯤꯒꯤꯅꯦ꯫ ꯑꯩꯁꯦ ꯐꯨꯒꯗꯣꯏꯅꯦꯕ꯫ ꯃꯁꯦ ꯐꯨꯔꯀꯥꯟꯗ ꯐꯗꯧꯅꯤ ꯇꯥꯃꯣ꯫ ꯄꯨꯜꯂ ꯐꯨꯔꯀꯥꯟꯗ ꯐꯗꯧꯅꯦꯕ꯫ ꯅꯪ ꯅꯊꯧ ꯂꯩꯕ꯭ꯔꯥ ꯍꯥꯏꯔꯗꯤ ꯀꯃꯥꯏꯅ ꯇꯧꯗꯣꯔꯤ? ꯍꯥ, ꯅꯪꯒꯤ ꯅꯊꯧ ꯂꯩꯕ꯭ꯔꯥꯅ ꯍꯥꯏꯔꯗꯤ ꯀꯃꯥꯏꯅ ꯇꯧꯗꯣꯔꯤꯒꯦꯕ ꯅꯪꯕꯣ? ꯇꯥꯃꯣ, ꯂꯩꯀꯥꯏ ꯄꯥꯜꯂꯤꯅꯦ꯫ ꯂꯩꯀꯥꯏꯁꯤ ꯂꯩꯁꯦ ꯑꯩꯈꯣꯏꯁꯨꯅꯦꯕ꯫ ꯃꯥꯅ ꯁꯨꯃꯥꯏꯅ ꯁꯨꯝ ꯇꯧꯔ ꯑꯩꯈꯣꯏ ꯁꯨꯝ ꯌꯥꯒꯗ꯭ꯔꯕ? ꯍꯩ, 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 ꯇꯨꯃꯤꯟ ꯂꯩꯌꯨ꯫ ꯅꯪ ꯌꯦꯡꯗꯧ ꯌꯦꯡꯉꯨ꯫ ꯀꯔꯤꯝꯇ ꯍꯥꯏꯔꯨꯅꯨ, ꯈꯪꯕ꯭ꯔꯥ? ꯃꯁꯤ ꯑꯉꯥꯡꯁꯦ ꯐꯅ ꯐꯔꯝꯕ ꯑꯉꯥꯡꯅꯤ꯫ ꯃꯁꯤ ꯅꯨꯄꯤ ꯑꯉꯥꯡ ꯊꯤꯗ꯭ꯔꯤꯉꯩ ꯁꯤꯒꯗ꯭ꯔꯣꯅꯦ ꯐꯔꯗꯧ ꯃꯁꯤ ꯑꯉꯥꯡꯁꯦ? ꯃꯁꯤ ꯃꯥꯏ ꯍꯦ, ꯀꯔꯤꯝ ꯍꯥꯏꯔꯨꯅꯨꯁꯦ, ꯉꯥꯏꯈꯣ, ꯇꯥꯈꯣ꯫ ꯅꯣꯏ ꯏꯇꯩꯃꯁꯨ ꯆꯠꯈꯤꯕꯅꯤ꯫ ꯅꯣꯏ ꯏꯇꯩꯃ ꯁꯣꯏꯗꯅ ꯂꯥꯛꯑꯅꯤ, ꯑꯗꯨ ꯄꯥꯎ ꯇꯥꯁꯤ꯫ ꯍꯦ, ꯆꯪꯉꯨꯔꯣ, ꯅꯪ ꯆꯪꯉꯨꯔꯣ꯫ ꯅꯪ ꯁꯣꯏꯗꯅ ꯈꯠꯅꯔꯅꯤ ꯃꯁꯤ꯫ ꯁꯣꯝꯗ ꯑꯃꯨꯛ ꯂꯥꯛꯑꯦ ꯃꯁꯤ꯫ ꯆꯠꯂꯣ꯫ ꯃꯁꯤ ꯉꯥꯏ, ꯉꯁꯤ ꯂꯣꯏꯁꯤꯜꯂꯒꯦ ꯇꯥꯃꯣ꯫ ꯇꯥꯃꯣ, ꯉꯁꯤ ꯂꯣꯏꯁꯤꯜꯂꯒꯦ꯫ ꯃꯁꯤ ꯏꯃꯨꯡ ꯆꯪꯉꯨ, ꯆꯪꯉꯨ, ꯏꯃꯨꯡ ꯆꯪꯉꯨ, ꯆꯪꯉꯨ, ꯌꯨꯝ ꯆꯪꯉꯨ, ꯆꯪꯉꯨ, ꯆꯪꯉꯨ꯫ ꯀꯃꯥꯏꯅ ꯇꯧꯔꯤ ꯇꯧꯔꯤꯁꯤ ꯃꯁꯦ? ꯑꯁ! ꯃꯁꯤꯗ ꯃꯔꯣꯟ ꯑꯃꯗꯤ, ꯃꯁꯤꯗ ꯂꯩꯀꯥꯏꯒꯤ ꯊꯕꯛ ꯈꯨꯗꯤꯡꯃꯛ ꯌꯥꯎ ꯂꯩꯗ, ꯃꯁꯤ ꯀꯃꯥꯏꯅ ꯇꯧꯗꯣꯏꯅꯣ ꯈꯪꯗꯦ, ꯃꯁꯤ ꯑꯉꯥꯡꯁꯤ꯫ ꯑꯁ! ꯀꯃꯥꯏꯅ ꯇꯧꯔꯤ ꯇꯧꯔꯤꯁꯤꯗ? ꯌꯥꯔꯦ, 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 ꯌꯥꯔꯦ꯫ ꯌꯥꯔꯦ꯫ ꯁꯤꯕꯨ ꯀꯃꯥꯏꯅ ꯇꯧ ꯉꯥꯡꯅꯗꯣꯏꯅꯣ? ꯅꯪꯕꯨ ꯅꯃꯥꯏꯗꯨꯕꯨ ꯏꯀꯥꯏꯕ ꯈꯪꯗ꯭ꯔꯕ ꯃꯤꯅꯤ ꯅꯪꯕꯣ? ꯍꯥ? ꯌꯦꯡꯉꯣ꯫ ꯀꯔꯤ ꯋꯥꯍꯧꯗꯒꯤ ꯀꯔꯤ ꯇꯧꯕꯗꯒꯤ ꯈꯠꯅꯔꯤꯕꯅꯣ ꯍꯥꯏꯕꯅꯦꯕ? ꯑꯩ ꯏꯁꯥꯗꯤ ꯄꯦꯟꯗꯦ ꯍꯥꯏꯁꯤꯗꯤ꯫ ꯑꯗꯨ ꯄꯦꯟꯗ꯭ꯔꯤꯗꯣ ꯀꯔꯤꯒꯤꯅꯣ ꯍꯥꯏꯕꯅꯦꯃꯤ? ꯈꯗꯥꯡꯗꯣ꯫ ꯈꯗꯥꯡ, ꯈꯗꯥꯡꯑꯗꯤ? ꯈꯔ ꯉꯥꯡꯉꯦ, ꯇꯣꯛꯑꯣꯗ꯫ ꯑꯁ, ꯏꯃꯥꯏ ꯄꯦꯝꯃ꯫ ꯃꯅꯝꯁꯤꯅ ꯃꯔꯣꯟ ꯑꯃ ꯉꯔꯥꯡꯒꯤꯁꯨ ꯀꯩꯁꯨ ꯄꯨꯂꯞ ꯄꯨꯟꯁꯤꯜꯂ ꯃꯥꯅꯤꯅꯦ ꯇꯧꯔꯤꯁꯦ꯫ ꯍꯦ, ꯍꯦ, ꯍꯦ꯫ ꯀꯃꯥꯏꯅ ꯇꯧꯅꯣ? ꯋꯥꯔꯤ ꯂꯤꯔꯣ, ꯋꯥꯔꯤ ꯂꯤꯔꯣ, ꯀꯃꯥꯏꯅ ꯇꯧꯅꯣ ꯍꯥꯏꯔꯣ꯫ ꯀꯔꯤ ꯇꯧꯔꯕꯩꯅꯣ ꯈꯠꯅꯔꯤꯗꯣ? ꯃꯔꯝꯗꯣ ꯑꯝꯇ ꯍꯥꯏꯔꯛꯑꯣꯕ꯫ ꯑꯩ ꯀꯩꯁꯨ ꯍꯥꯏꯗꯦ꯫ ꯍꯥꯏꯔꯣ, ꯀꯩ ꯍꯥꯏꯔꯣ? ꯀꯩꯁꯨ ꯍꯥꯏꯗ꯭ꯔꯤ꯫ ꯑꯩ ꯀꯩ ꯍꯥꯏꯔꯨꯗꯣꯏꯅꯣ? ꯍꯩꯃꯥ꯫ ꯅꯪꯅ ꯀꯔꯤꯝ ꯍꯥꯏꯗꯅ ꯍꯦꯛꯇ ꯈꯠꯅꯕ ꯍꯧ ꯌꯥꯕ꯭ꯔꯣ? ꯑꯗꯨ ꯃꯔꯝ ꯋꯥꯔꯤꯗꯨ ꯂꯤꯔꯛꯎꯅꯦ, ꯀꯩꯅꯣ ꯍꯥꯏꯔꯛꯎꯅꯦ꯫ ꯇꯥꯃꯣ, ꯅꯅꯥꯎ ꯉꯁꯤ ꯈꯤꯇꯪꯕꯨꯗꯤ ꯍꯦꯟꯖꯜꯂꯨꯔꯦ꯫ ꯑꯗ ꯂꯩꯔꯦ ꯇꯨ, ꯑꯗ ꯂꯩꯔꯦ ꯇꯨ, ꯑꯗ ꯂꯩꯔꯦ꯫ ꯑꯗꯨꯏꯁꯨ ꯅꯅꯥꯎ ꯋꯥꯈꯜ ꯇꯥꯅ ꯆꯥꯛ ꯆꯥꯖꯕꯅꯦꯕ꯫ ꯑꯩꯈꯣꯏ ꯕꯥꯖꯤ ꯍꯧꯅꯕꯤꯗꯨ ꯏꯇꯩꯃ ꯈꯪꯉꯤꯗꯅ꯫ ꯈꯪꯉꯤꯅꯦ, ꯈꯪꯉꯤꯅꯦ꯫ ꯃꯥꯏ ꯍꯧꯅꯕꯤꯗꯨ ꯇꯧꯔꯛꯄꯅꯦ꯫ ꯀꯩꯗꯧꯔꯛꯏꯕ? ꯀꯩꯗꯧꯔꯛꯏꯕ? ꯑꯩꯅ ꯋꯥꯈꯜ ꯇꯥꯅ ꯆꯥꯛ ꯆꯥꯔꯤꯉꯩꯗꯨꯗ, "ꯍꯩ! ꯅꯊꯤꯕꯣꯡꯗꯣ ꯆꯥꯊꯣꯛ! ꯉꯥꯎꯔ ꯆꯠꯈ꯭ꯔꯣ! ꯉꯥꯎꯔ ꯑꯣꯟꯁꯤꯜꯂꯣ" ꯁꯤꯅꯤ꯫ ꯑꯗꯨꯗꯤ ꯑꯆꯨꯝꯕ ꯅꯠꯇ꯭ꯔꯦꯅꯦ ꯉꯥꯡꯉꯤꯗꯣ? ꯑꯩꯅ ꯈꯣꯏꯗꯧ ꯊꯤꯠꯄ ꯋꯥ ꯉꯥꯛꯇꯅꯦ ꯃꯥ ꯉꯥꯡꯉꯤ꯫ ꯀꯩꯗꯧꯕꯩ ꯈꯣꯏꯗꯧ ꯊꯤꯠꯂꯤꯕ ꯅꯪꯗꯤ? ꯍꯦ, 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 ꯌꯥꯔꯦ, ꯌꯥꯔꯦ, ꯋꯥꯔꯤ ꯃꯈꯥ ꯇꯥꯔꯛꯎ, ꯇꯥꯒꯦꯅꯦ꯫ ꯇꯥꯒꯦ, ꯋꯥꯔꯤ ꯃꯈꯥ ꯇꯥꯔꯛꯎꯅꯦ꯫ ꯑꯩꯅ ꯆꯥꯔꯝꯕ ꯆꯥꯛꯀꯤ ꯄꯨꯈꯝꯗꯨ ꯇꯞ ꯄꯥꯏꯔꯒ ꯄꯠ ꯂꯪꯕꯅꯦ꯫ ꯀꯩꯅꯣ? ꯍꯦ, ꯀꯩꯅꯣ ꯅꯪ ꯀꯩꯅꯣ, ꯄꯨꯈꯝ ꯂꯪꯈ꯭ꯔꯕ꯭ꯔꯥ? ꯄꯨꯈꯝ ꯂꯪꯈ꯭ꯔꯦ? ꯂꯪꯈ꯭ꯔꯦ꯫ ꯑꯩꯅ ꯄꯤꯗ꯭ꯔꯤꯛ, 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 ꯄꯤꯗ꯭ꯔꯤꯛ ꯅꯣꯏꯈꯤꯕ ꯆꯥꯛꯇꯣ ꯏꯃꯥ ꯏꯕꯦꯝꯃ꯫ ꯄꯨꯡꯁꯥꯏ꯫ ꯑꯁ, ꯏꯃꯥ ꯏꯕꯦꯝꯃ, ꯂꯣꯏꯔꯦ꯫ ꯄꯨꯈꯝꯗꯨꯁꯨ ꯍꯧꯖꯤꯛꯐꯥꯎ ꯄꯥꯏꯔ ꯆꯠꯂꯝꯗꯧ ꯃꯥꯜꯂꯦ꯫ ꯍꯣꯏꯅꯦ, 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 ꯋꯥꯔꯤ ꯃꯈꯥ ꯇꯥꯔꯛꯑꯣꯅꯦ, ꯇꯥꯒꯦꯅꯦ꯫ ꯃꯈꯥꯗꯤ ꯀꯝꯗꯧꯔꯕ? ꯃꯈꯥꯗꯤ ꯑꯗꯨꯝ ꯕꯥꯖꯤꯅ ꯂꯤꯆꯩꯅ ꯀꯟꯊꯔꯛꯑꯦꯅ꯫ ꯑꯣ꯫ ꯀꯌꯥꯝ ꯀꯟꯈ꯭ꯔꯕ? ꯀꯌꯥꯃꯨꯛ ꯀꯟꯈ꯭ꯔꯕ? ꯀꯌꯥꯝ ꯀꯟꯈ꯭ꯔꯒꯦꯕ? ꯂꯤꯆꯩꯅ ꯀꯌꯥꯝ ꯀꯟꯈ꯭ꯔꯒꯦꯕ? ꯈꯪꯗꯦ꯫ ꯋꯥꯈꯜ ꯇꯥꯗꯦ꯫ ꯏꯇꯩꯃ꯫ ꯍꯥꯏꯌꯨꯅꯦ, ꯍꯥꯏꯌꯨꯅꯦ꯫ ꯐꯨꯔꯤꯠꯁꯦ ꯂꯧꯊꯣꯛꯏ ꯃꯁꯤꯡ꯫ ꯐꯨꯔꯤꯠ ꯌꯥꯔꯦ, ꯂꯧꯊꯣꯛꯑꯣ, ꯐꯨꯔꯤꯠ ꯂꯧꯊꯣꯛꯑꯣ꯫ ꯌꯥꯔꯦ, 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 ꯇꯣꯛꯑꯣ꯫ ꯑꯁ, ꯑꯩꯁꯨ ꯃꯁꯤꯡꯗꯨꯗꯤ ꯈꯪꯅꯤꯡꯉꯤꯗꯅ꯫ ꯌꯥꯔꯦꯕ, ꯇꯣꯛꯑꯣꯕ, ꯌꯥꯔꯦꯕ, ꯈꯪꯉꯗꯤ ꯍꯌꯦꯡ ꯅꯨꯡꯉꯥꯏꯗꯅ꯫ ꯑꯣ, ꯈꯪꯉꯨꯔꯅꯨ, ꯈꯪꯉꯨꯔꯅꯨ, ꯌꯥꯔꯦ, ꯌꯥꯔꯦ, ꯌꯥꯔꯦ꯫ ꯃꯣꯏꯅꯦ꯫ ꯑꯉꯥꯡꯅꯤꯗꯨꯀꯣ꯫ ꯃꯣꯏ ꯁꯨꯡ ꯏꯃꯥꯟꯅꯕ ꯑꯣꯏꯔꯝꯃꯗꯤꯅꯦ꯫ ꯅꯁꯨ ꯅꯃꯥꯟꯅꯕ꯫ ꯅꯁꯨ ꯅꯃꯥꯟꯅꯕ꯫ ꯀꯔꯤ ꯇꯧꯗꯣꯏꯅꯣ? ꯊꯕꯛ ꯆꯠꯇꯣꯏ ꯅꯠꯇ꯭ꯔꯣꯕ? ꯊꯕꯛ ꯆꯠꯀꯗꯣꯏ ꯅꯠꯇ꯭ꯔꯣ? ꯅꯅꯥꯎꯁꯨ ꯄꯨꯝꯅꯣꯞ ꯅꯣꯞꯇꯕꯅꯤꯗ꯫ ꯁꯦ꯫ ꯁꯤ ꯄꯣꯝꯕ ꯅꯠꯇꯦ ꯇꯧ꯫ ꯑꯁ! ꯑꯩꯗꯤ ꯅꯄꯥꯅ ꯐꯨꯕꯗꯨꯗ ꯄꯣꯝꯃꯤꯕꯣꯏ ꯅꯤꯡꯉꯦ꯫ ꯄꯣꯝꯕ ꯅꯠꯇꯦ ꯁꯦ꯫ ꯍꯦ, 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 ꯍꯦ꯫ ꯃꯣꯏꯅꯦ꯫ ꯅꯪ ꯑꯍꯟꯗꯨꯗꯅꯦ, ꯅꯪ ꯑꯍꯟꯗꯨꯗꯅꯦ ꯍꯦꯛ ꯐꯨ ꯇꯥꯕ ꯅꯪ ꯑꯍꯟꯗꯨꯗ ꯍꯦꯛ ꯐꯨꯏ ꯇꯥꯕꯗ ꯅꯪ ꯂꯣꯏꯗꯧꯅꯤ ꯌꯦꯡꯉꯨ꯫ ꯑꯩꯒꯤ ꯊꯥ ꯊꯥ ꯂꯥꯎꯕ ꯈꯨꯄꯥꯛꯁꯤꯅꯅꯦ꯫ ꯑꯁ, ꯅꯪꯕꯨ ꯌꯥꯔꯦꯗ, ꯑꯍꯟ꯫ ꯑꯩ ꯁꯨꯡ ꯏꯃꯥꯟꯅꯕ ꯑꯣꯏꯔꯝꯃꯗꯤꯅꯦ꯫ ꯊꯕꯛ ꯆꯠꯀꯗꯧꯕ ꯅꯠꯇꯦ꯫ ꯃꯃꯥꯏꯗꯨꯗꯅꯦ ꯑꯩꯒꯤ ꯈꯨꯄꯥꯛꯁꯤꯅꯅꯦ꯫ ꯀꯩꯅꯣ ꯄꯥꯟꯈ꯭ꯔꯖꯥꯠꯂꯣ ꯁꯤꯕꯣ? ꯀꯔꯣꯝꯗ? ꯍꯦ, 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 ꯁꯥꯏ, ꯁꯥꯏ, ꯊꯣꯛꯂꯛꯑꯣ, ꯊꯣꯛꯂꯛꯑꯣ꯫ ꯁꯣꯝ ꯊꯣꯛꯂꯛꯑꯣ, ꯁꯣꯝ ꯊꯣꯛꯂꯛꯑꯣ, ꯁꯣꯝ ꯊꯣꯛꯂꯛꯑꯣ꯫ ꯑꯩ ꯄꯥꯟꯗꯦ꯫ ꯐꯥꯁꯨ ꯐꯥꯅ ꯀꯤꯌꯦ ꯈꯟꯗꯅ ꯇꯧꯔꯤ꯫ ꯍꯦ, ꯍꯦ, ꯌꯥꯔꯦ, ꯆꯠꯂꯣ꯫ ꯆꯠꯂꯣ, ꯆꯠꯂꯣ꯫ ꯏꯇꯩꯃ, ꯑꯩ ꯆꯠꯂꯒꯦ ꯑꯗꯨꯗꯤ꯫ ꯆꯠꯂꯣ, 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 ꯆꯠꯂꯣ꯫ ꯅꯤꯡꯊꯤꯅ ꯒ꯭ꯌꯥꯟ ꯇꯥꯅ ꯆꯠꯂꯨꯀꯣ꯫ ꯆꯠꯂꯣ, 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 ꯆꯠꯂꯣ꯫ ꯃꯤꯒꯁꯨ ꯑꯃꯨꯛ ꯈꯪꯍꯟꯅꯤꯡꯗ꯭ꯔꯤ, ꯁꯥꯏꯟꯒꯁꯨ ꯇꯧꯔꯤꯅꯤ꯫ ꯑꯦ, ꯇꯨꯅꯤ, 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 ꯇꯞꯅ꯫ ꯇꯨꯅꯤ, ꯇꯞꯅ ꯆꯠꯂꯨꯅꯦ꯫ ꯆꯠꯂꯣ, ꯆꯠꯂꯣ꯫ ꯌꯥꯔꯦ, ꯆꯠꯂꯣꯅꯦ, ꯌꯦꯡꯉꯨꯔꯣꯅꯨꯅꯦ, ꯀꯔꯤꯅꯣꯅꯦ? ꯏꯃꯥ꯫ ꯁꯤ ꯂꯣꯏꯔꯦ, ꯇꯧꯊꯣꯛꯄ ꯊꯕꯛ ꯑꯃ꯫ ꯃꯁꯤ ꯑꯉꯥꯡꯁꯤ ꯑꯣꯟꯊꯣꯛꯄꯅꯤꯗꯀꯣ꯫ ꯏꯍꯦ, ꯑꯌꯤꯡꯕꯤ꯫ ꯃꯥ ꯌꯦꯡꯉꯗꯤ ꯑꯩ ꯅꯉꯣꯟꯗ ꯋꯥ ꯍꯥꯏꯒꯗꯧꯕ ꯀꯥꯎꯕꯨ ꯀꯥꯎꯔꯦ꯫ ꯅꯪ ꯄꯥꯈꯠꯂꯝꯕꯅꯦ, ꯄꯥꯈꯠꯂꯨꯅꯨꯀꯣ꯫ ꯃꯍꯥꯛ ꯑꯁꯤꯕꯨ ꯏꯃꯨꯡꯁꯤꯒꯤ ꯃꯤꯔꯣ? ꯑꯦ, ꯅꯠꯇꯦ, ꯅꯠꯇꯦ꯫ ꯇꯨ, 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 ꯇꯨ꯫ ꯃꯈꯥ ꯊꯪꯕꯗꯒꯤ ꯌꯨꯝꯁꯦ ꯑꯁꯤꯗꯩꯅꯤ꯫ ꯐꯔꯝꯈ꯭ꯔꯕ ꯑꯉꯥꯡꯅꯤ꯫ ꯌꯣꯠ ꯁꯥꯟꯅꯗꯅ, ꯂꯥꯏꯔꯤꯛ ꯂꯥꯏꯁꯨꯅ ꯃꯔꯣꯜ ꯑꯃ ꯐꯔꯤꯕ꯫ ꯁꯪꯒ ꯐꯠꯇꯦꯅꯦ, ꯃꯃꯥꯟꯅꯕꯗꯨ ꯐꯠꯇꯦ꯫ ꯑꯣ, ꯇꯤꯟꯅꯕ ꯐꯠꯇꯕ, ꯇꯤꯟꯅꯕ ꯐꯠꯇꯕ꯫ ꯃꯃꯥꯟꯅꯕꯗꯨ ꯑꯣꯟꯅ ꯇꯩꯅꯅ ꯇꯤꯟꯅꯔꯨꯕ, ꯑꯗꯨ ꯑꯣꯟꯅ ꯇꯩꯅꯅ ꯂꯝꯕꯤ ꯑꯦ, ꯀꯩꯅꯣ ꯀꯥꯝꯃꯤꯁꯦ? ꯁꯣꯏꯔꯦꯗꯅ꯫ ꯀꯩꯅꯣ ꯀꯥꯝꯃꯤꯁꯤꯕꯣ? ꯁꯣꯏꯔꯦꯗꯅ, ꯁꯣꯏ ꯀꯥꯔꯝꯃꯅꯤ ꯁꯤꯗꯤ꯫ ꯀꯩꯅꯣ ꯀꯥꯝꯃꯤꯁꯤꯕꯣ ꯃꯤ? ꯉꯁꯥꯏꯗꯩ ꯀꯥꯝꯃꯤꯕ꯭ꯔꯥ ꯑꯣꯏꯔꯝꯅꯤꯅꯦ ꯁꯤ꯫ ꯀꯔꯤ, ꯁꯣꯏꯔꯒꯦ꯫ ꯑꯩꯈꯣꯏꯅꯤꯅ ꯆꯥꯅꯕꯅ ꯌꯦꯟ ꯄꯥꯛꯅꯝ ꯇꯧꯔꯝꯕꯅꯦ, ꯂꯣꯏ ꯀꯥ ꯂꯣꯏꯔꯝꯃꯅꯤꯅꯦ꯫ ꯑꯩ ꯋꯥꯔꯤ ꯆꯠꯂꯣ, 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 ꯆꯠꯂꯣ꯫ ꯃꯁꯤ ꯃꯌꯥꯝ, ꯃꯁꯤ ꯂꯩꯀꯥꯏꯒꯤ ꯊꯕꯛꯁꯤꯗ ꯃꯁꯤ ꯅꯪ ꯌꯦꯟꯗꯣ ꯍꯦꯛ ꯀꯥꯔꯝꯕꯗꯅꯅꯦ, ꯅꯪ ꯅꯃꯥꯏꯗ ꯁꯤꯛꯇꯠꯂꯦ ꯈꯪꯉꯨ ꯅꯪ꯫ ꯅꯨꯡꯗꯤ ꯅꯨꯡꯁꯤꯔꯤꯅꯤ ꯃꯁꯤ ꯑꯩꯅ꯫ ꯍꯌꯦꯡꯕꯤ꯫ ꯇꯥꯃꯣ꯫ ꯅꯪꯅ ꯂꯥꯛꯄꯤꯗꯅ ꯑꯩꯈꯣꯏ ꯏꯃꯨꯡꯁꯤꯒꯤ ꯊꯕꯛꯀ ꯇꯧꯕꯤꯔꯤꯕ, ꯏꯃꯥꯒꯤꯗꯃꯛꯇ ꯅꯍꯥꯛꯅ ꯁꯦꯕꯥꯒ ꯇꯧꯕꯤꯔꯤꯁꯦ ꯑꯣꯟꯊꯣꯛꯅ ꯃꯃꯜ ꯌꯥꯝꯈ꯭ꯔ ꯄꯣꯠꯅꯤꯀꯣ꯫ ꯑꯩ, ꯅꯪ ꯑꯩꯈꯣꯏꯕꯨꯅꯦ ꯍꯪꯒꯣꯏꯒꯅꯨꯀꯣ, ꯑꯩꯈꯣꯏ ꯏꯃꯨꯡꯁꯤꯕꯨ ꯂꯥꯟꯅ ꯈꯟꯒꯅꯨꯀꯣ꯫ ꯅꯌꯨꯝꯗ ꯅꯌꯨꯝꯃꯛꯅꯦꯅ ꯅꯪ ꯈꯟꯒꯗꯧꯅꯤꯀꯣ꯫ ꯍꯣꯏ, ꯇꯥꯃꯣ꯫ ꯏꯌꯤꯡꯕꯤ, ꯁꯨꯃꯥꯏꯅ ꯇꯧꯕꯅꯤ, ꯑꯩꯁꯨ ꯃꯉꯥꯏꯔꯦ, ꯑꯗꯒꯤ ꯅꯣꯏꯒꯤ ꯇꯥꯇꯣꯟꯁꯨ ꯃꯉꯥꯏꯔꯦ, ꯑꯩꯈꯣꯏꯅꯤꯁꯦ ꯊꯕꯛꯁꯦ ꯅꯣꯡꯉꯥꯟꯕꯗꯒꯤ ꯆꯠꯅꯈꯤꯗꯣ ꯌꯨꯝꯗ ꯂꯩꯕ ꯃꯤꯁꯤꯡꯁꯦ ꯅꯨꯃꯤꯠ ꯇꯥꯔꯒ ꯍꯟꯖꯤꯜꯂꯛꯄꯅꯤꯗꯣ꯫ ꯅꯨꯃꯤꯠ ꯇꯥꯔꯒ ꯍꯟꯖꯤꯜꯂꯛꯑꯕꯅꯤꯅ ꯋꯥꯔꯕꯅꯤꯅ ꯃꯥꯏ ꯃꯥꯏ ꯀꯥꯗ ꯂꯣꯏ ꯆꯪ ꯆꯪꯗꯅ ꯇꯨꯝꯅꯈ꯭ꯔꯦ ꯑꯗꯣ꯫ ꯑꯗꯨꯅ ꯅꯪꯅ ꯏꯃꯥ ꯁꯣꯝꯁꯤꯒꯤ ꯑꯩꯈꯣꯏꯒꯤ ꯕꯥꯖꯤꯒꯤ ꯁꯦꯕꯥ ꯈꯔ ꯇꯧ ꯇꯥꯔꯦꯅꯦꯀꯣ꯫ ꯍꯣꯏ, ꯇꯥꯃꯣ꯫ ꯑꯩꯁꯨ ꯑꯩꯒꯤ ꯑꯉꯝꯕ ꯃꯈꯩ ꯍꯣꯠꯅꯖꯒꯦ꯫ ꯑꯗꯨꯒꯅꯦ, ꯑꯗꯨꯒꯅꯦ, ꯏꯃꯥꯒꯤ ꯃꯊꯤ ꯃꯌꯨꯡ ꯐꯥꯏꯖꯕ ꯐꯤꯔꯣꯜꯁꯤꯡꯗꯣ, ꯅꯪ ꯅꯈꯨꯠꯅꯒ ꯄꯥꯏꯔꯨꯅꯨꯀꯣ꯫ ꯅꯪ ꯋꯥꯁꯤꯡ ꯃꯦꯆꯤꯟꯗ ꯑꯗꯨꯝ ꯍꯥꯞꯆꯤꯜꯂ ꯁꯨꯕ꯫ ꯅꯪ ꯍꯪꯒꯣꯏꯅꯦꯕꯀꯣ, ꯏꯕꯦꯝꯃ꯫ ꯇꯥꯃꯣ, ꯀꯩꯁꯨ ꯈꯟꯕꯤꯔꯨꯅꯨꯗ꯫ ꯑꯩꯗꯤ ꯀꯌꯥꯁꯨ ꯍꯪꯒꯣꯏꯒꯟꯗꯦ꯫ ꯑꯣ, ꯐꯔꯦ, ꯐꯔꯦ, ꯐꯔꯦ꯫ ꯑꯗꯨꯗꯤ ꯅꯪꯁꯨ ꯆꯦꯛꯁꯤꯟ ꯂꯩꯔꯣ꯫ ꯑꯩꯁꯨ ꯊꯕꯛ ꯆꯠꯂꯨꯅꯕ ꯇꯧꯒꯦꯀꯣ꯫ ꯆꯦꯛꯁꯤꯟ ꯂꯩꯔꯣ, ꯆꯦꯛꯁꯤꯟ꯫ ꯀꯔꯤ ꯀꯔꯤ ꯊꯕꯛꯄꯨ ꯇꯧꯅꯔꯤꯕꯖꯥꯠꯅꯣ ꯏꯃꯨꯡꯁꯤꯒꯤ ꯃꯤꯁꯤꯡ ꯑꯁꯤꯕꯣ? ꯑꯍꯜ ꯑꯁꯤꯅ ꯑꯁꯨꯛ ꯋꯥꯅ, ꯑꯁꯨꯛ ꯃꯣꯟꯅ ꯂꯩꯔꯝꯃꯤꯕꯁꯤꯕꯨ ꯀꯅꯥ ꯑꯃꯠꯇꯅꯒ ꯍꯟꯅ ꯌꯦꯡꯕꯤꯗ꯭ꯔꯕꯖꯥꯠꯂꯣ? ꯁꯥꯎꯕꯤꯅꯨ ꯍꯥꯏꯒꯦ ꯇꯧꯕꯅꯤ꯫ ꯃꯤꯕꯨ ꯍꯦꯛ ꯎꯕꯒ ꯃꯥꯏꯗ ꯈꯨꯄꯥꯛꯅ ꯊꯥꯒꯦ ꯇꯧꯔꯤꯗꯨꯕꯨ ꯀꯩꯒꯤꯅꯣ? ꯑꯗꯨꯅꯤ꯫ ꯑꯗꯨꯅꯤ, ꯅꯉꯣꯟꯗ ꯅꯠꯇꯦ ꯍꯥꯏꯖꯔꯤꯁꯤ꯫ ꯑꯗꯨꯗꯤ ꯀꯅꯥꯗ? ꯈꯪꯗꯦ꯫ ꯅꯉꯣꯟꯗꯗꯤ ꯅꯠꯇꯦ꯫ ꯀꯔꯤꯒꯨꯝꯕ ꯅꯪꯒꯤ ꯈꯨꯄꯥꯛꯇꯨꯅ ꯄꯥꯜꯂꯝꯂꯕꯗꯤ ꯀꯝꯗꯧꯒꯗꯒꯦ? ꯑꯁ, ꯈꯔꯗꯤ ꯅꯥꯅꯤ꯫ ꯃꯗꯨ ꯅꯪ ꯅꯨꯡꯉꯥꯏꯒꯗ꯭ꯔꯣ? ꯑꯩꯁ, ꯑꯩꯕꯣ? ꯍꯩ, ꯅꯨꯡꯉꯥꯏꯔꯣꯏ꯫ ꯑꯗꯨ ꯁꯥꯊꯤ ꯅꯨꯡꯉꯥꯏꯔꯣꯏꯗ꯫ ꯑꯗꯨ ꯃꯇꯨꯡꯗꯗꯤ ꯃꯤꯉꯣꯟꯗꯒ ꯈꯨꯄꯥꯛꯅ ꯊꯥꯒꯦ, ꯀꯤꯟꯅ ꯊꯤꯟꯒꯦ ꯀꯥꯏꯅ ꯈꯟꯕꯤꯔꯨꯅꯨꯀꯣ꯫ ꯑꯁ꯫ ꯑꯗꯣ ꯅꯍꯥꯟ ꯃꯈꯩꯗꯤ ꯎꯗꯦꯅ꯫ ꯅꯍꯥꯟꯈꯩ ꯎꯗ꯭ꯔꯁꯨ ꯉꯁꯤꯗꯤ ꯎꯔꯦ ꯅꯠꯇ꯭ꯔꯣ? ꯁꯤꯗꯩꯗꯤ ꯈꯔ ꯇꯣꯏ ꯎꯔꯅꯤ꯫ ꯍꯥꯏꯁꯤꯕꯨ ꯃꯔꯝ ꯂꯩꯔꯒꯗꯧꯕ ꯃꯥꯜꯂꯦ꯫ ꯅꯪꯒꯤ ꯋꯥꯉꯥꯡꯗꯣ ꯀꯩꯅꯣꯝ ꯏꯇꯧ ꯇꯧꯏ꯫ ꯏꯔꯥꯏ ꯂꯥꯏꯅ ꯂꯩꯃꯤ, ꯌꯥꯝ ꯂꯨꯅ ꯈꯜꯂꯨꯅꯨ ꯃꯤ꯫ ꯑꯩꯗꯤ ꯑꯐꯕ ꯃꯤꯒꯇ ꯋꯥꯔꯤ ꯁꯥꯟꯅꯅꯤꯡꯉꯤ꯫ ꯅꯪꯅ ꯑꯩꯒ ꯋꯥꯔꯤ ꯁꯥꯟꯅꯕ ꯄꯥꯝꯃꯕꯗꯤ ꯅꯪꯁꯨ ꯑꯐꯕ ꯃꯤ ꯑꯃ ꯑꯣꯏꯕ ꯇꯥꯕ꯫ ꯑꯩ ꯌꯥꯝ ꯐꯠꯇ꯭ꯔꯕꯅꯦ? ꯈꯪꯗꯦ꯫ ꯌꯥꯝ ꯐꯠꯇꯕꯗꯤ ꯅꯠꯇꯦꯗ꯫ ꯑꯣꯏꯅꯤꯡꯕ ꯑꯣꯏꯁꯅꯨ, ꯐꯩ ꯍꯥꯏꯕꯗꯨꯗ ꯍꯥꯟꯅ ꯎꯠꯂꯣ꯫ ꯑꯗꯣ ꯑꯩ ꯆꯪꯉꯒꯦꯀꯣ꯫ ꯍꯥ? ꯀꯥꯏꯗ? ꯏꯃꯥꯒꯤ ꯃꯅꯥꯛꯇ꯫ ꯏꯃꯥꯒꯤ ꯃꯅꯥꯛ? ꯀꯅꯥ ꯏꯃꯥꯅꯣꯅꯦ? ꯑꯁꯤꯅ ꯀꯅꯥ? ꯍꯧꯖꯤꯛꯀꯤ ꯋꯥꯔꯤꯗꯨꯕꯨ ꯃꯥꯅ ꯂꯥꯜꯂꯤꯔꯥ ꯑꯩꯅ ꯂꯥꯜꯂꯤꯔꯥ? ꯑꯁ, ꯋꯥꯈꯜꯒ ꯑꯝ ꯇꯥꯗ꯭ꯔꯦ꯫ ꯑꯩꯁ, ꯅꯠꯇ꯭ꯔ ꯌꯨ ꯉꯥꯎꯕꯁꯤ ꯃꯁꯦꯟ ꯃꯔꯥꯡ ꯑꯣꯏꯖꯥꯠꯂꯣ? ꯑꯩꯁ, ꯑꯗꯨꯁꯨ ꯃꯥꯟꯗꯦ꯫ ꯃꯌꯦꯛ ꯐꯅ ꯁꯦꯡꯉꯤ꯫ ꯇꯦꯟꯁꯟꯒ ꯐꯅ ꯂꯩꯈꯤꯕꯅꯤ꯫ ꯏꯇꯦ ꯇꯦꯍꯧꯔꯤꯁꯤꯅ ꯀꯃꯥꯏꯅ ꯇꯧꯔꯤꯖꯥꯠꯅꯣ? ꯒ꯭ꯌꯥꯟ ꯇꯥꯗ꯭ꯔꯦ꯫ ꯏꯁ, ꯇꯧꯔꯤ ꯌꯦꯡꯉꯨꯅꯦ꯫ ꯂꯥꯏꯅ ꯃꯔꯣꯟ ꯑꯃ ꯅꯤꯡꯉꯤꯕ, ꯃꯅꯦꯝ ꯃꯀꯨꯒꯤ ꯁꯦꯕꯥꯅ ꯃꯔꯣꯟ ꯑꯃ ꯇꯜꯂꯤꯕ, ꯄꯤꯅ ꯃꯔꯣꯟ ꯑꯃ ꯄꯤꯖꯅꯤꯡꯗ꯭ꯔꯤꯕ꯫ ꯁꯤꯒꯨꯝꯕ ꯃꯧꯁꯤ ꯏꯃꯧ ꯑꯣꯏꯅ ꯐꯪꯗꯅꯅꯕ ꯏꯆꯥ ꯄꯤꯕ ꯌꯥꯎꯔꯝꯗ꯭ꯔꯤꯕ ꯑꯩꯁꯦ ꯐꯥꯈ꯭ꯔꯦꯗꯀꯣ꯫ ꯃꯥꯒꯤ ꯃꯥꯒꯤ ꯅꯨꯄꯥꯁꯤꯕꯨ ꯂꯥꯏꯅ ꯂꯥꯏꯅ ꯁꯨꯝꯈ꯭ꯔꯦꯕꯅꯦ꯫ ꯏꯁ, ꯏꯁ, ꯂꯥꯏ ꯈꯨꯔꯨꯝꯃꯅꯤ ꯊꯣꯛꯂꯛꯏꯅꯦ꯫ ꯌꯦꯡꯒꯦꯀꯣ, ꯉꯁꯤꯗꯤ ꯀꯨꯝꯍꯩ ꯌꯦꯡꯒꯦꯀꯣ꯫ ꯏꯃꯥ꯫ ꯃꯥꯏ ꯅꯨꯄꯥꯁꯤ ꯊꯛ ꯃꯥꯟꯕꯁꯤꯁꯨ ꯏꯟꯅꯔꯛꯏꯅꯦ꯫ ꯌꯦꯡꯒꯦꯀꯣ, ꯉꯁꯤꯗꯤ ꯀꯨꯝꯍꯩ ꯌꯦꯡꯒꯦ꯫ ꯅꯨꯡꯉꯥꯏꯅꯤ꯫ ꯈꯪꯗꯦ, ꯑꯩꯈꯣꯏ ꯁꯈꯤꯅ ꯑꯇꯩ ꯑꯇꯩꯗꯤ ꯈꯪꯗꯦꯀꯣ, ꯂꯥꯏ ꯅꯤꯡꯕꯁꯤꯃꯛꯇꯤ ꯂꯥꯏꯅ ꯂꯧꯗ ꯂꯧꯗꯧ ꯍꯦꯛ ꯃꯥꯜꯂꯦꯍꯦ꯫ ꯑꯣ, ꯑꯩꯈꯣꯏꯁꯦ ꯂꯥꯏꯅ ꯁꯦꯝꯕꯤꯔꯛꯄꯅꯤ꯫ ꯑꯩꯈꯣꯏꯕꯨ ꯁꯦꯝꯕꯤꯔꯛꯄ ꯏꯕꯨꯡꯉꯣ ꯏꯕꯦꯝꯃꯕꯨ ꯄꯨꯛꯅꯤꯡ ꯆꯪꯅ ꯅꯤꯡꯖꯕꯅꯤ꯫ ꯃꯥꯅꯤ, ꯃꯥꯅꯤ, ꯃꯥꯅꯤ꯫ ꯅꯣꯏꯁꯦ ꯂꯥꯏꯅ ꯁꯦꯝꯕꯤꯔꯛꯄꯅꯤ, ꯂꯥꯏꯅ ꯁꯣꯔꯥꯔꯦꯟꯗꯒꯤ ꯇꯨꯞ ꯇꯨꯞ ꯂꯥꯎꯅ ꯊꯥꯗꯔꯛꯄꯅꯤ꯫ ꯂꯥꯏꯗ ꯑꯔꯩꯕꯈꯩ ꯀꯠꯂꯨ꯫ ꯅꯄꯥ ꯅꯃꯥꯗꯤ ꯅꯈꯣꯏꯕꯨ ꯁꯦꯝꯕꯤꯔꯛꯇꯕꯅꯤꯅ, ꯄꯤꯖꯔꯛꯇꯕꯅꯤꯅ, ꯁꯦꯕꯥ ꯇꯧꯔꯨꯅꯨ꯫ ꯑꯩꯅ ꯉꯥꯡꯉꯤꯁꯦ ꯑꯃꯨꯛ ꯇꯥꯗꯅ ꯂꯩꯔꯝꯅꯅ꯫ ꯑꯗꯨ ꯉꯥꯏꯈꯣꯅꯦ꯫ ꯅꯪꯕꯨ ꯉꯁꯤ ꯀꯔꯤ ꯕꯣꯔꯕꯨ ꯅꯤꯒꯦꯕ? ꯑꯩꯅ ꯅꯤꯖꯕꯕꯨ ꯀꯔꯤꯕꯨ ꯑꯣꯏꯔꯨꯅꯤꯒꯦ? ꯍꯥꯏꯌꯨꯅꯦ꯫ ꯏꯆꯥꯁꯤꯡꯁꯦ ꯃꯤꯊꯣꯏ ꯃꯤꯍꯦꯟꯕꯤꯌꯨ, ꯄꯨꯟꯁꯤ ꯅꯨꯡꯁꯥꯡꯕ, ꯅꯨꯡꯉꯥꯏ ꯌꯥꯏꯐꯕ ꯄꯤꯅꯕꯤꯌꯨ, ꯁꯤꯅꯤꯗꯅ꯫ ꯂꯨꯍꯣꯡꯕ ꯅꯣꯡꯉꯥꯜꯂꯛꯄꯩ ꯃꯑꯣꯡꯅꯤꯅꯦ ꯃꯣꯏꯅ ꯇꯧꯔꯤꯁꯦ꯫ ꯃꯤꯒ ꯎꯕꯤꯕꯖꯥꯠ ꯅꯠꯇꯦ꯫ ꯑꯗꯣ, ꯅꯪꯅ ꯅꯤꯔꯤꯕ ꯕꯣꯔꯗꯣ ꯋꯥꯍꯩ ꯑꯃꯈꯛꯇꯗ ꯄꯨꯂꯞ ꯄꯨꯟꯁꯤꯜꯂ ꯑꯗꯨꯝ ꯍꯥꯏꯔꯁꯨ ꯌꯥꯕꯗꯨꯕꯨ꯫ ꯀꯃꯥꯏꯅ? ꯀꯃꯥꯏꯅ ꯍꯥꯏꯗꯣꯏꯅꯣꯕ? ꯑꯩꯅ ꯍꯥꯏꯗꯤ, ꯑꯩꯅ ꯅꯤꯡꯉꯤꯕꯁꯦ ꯊꯨꯡꯍꯟꯕꯤꯌꯨ ꯍꯥꯏꯕꯗꯨꯗ ꯂꯣꯏ ꯌꯥꯎꯔꯕ ꯅꯠꯇ꯭ꯔꯕ? ꯅꯪꯗꯤ ꯕꯦꯡꯗ ꯂꯩꯕꯅꯤꯅ ꯋꯥꯁꯨ ꯌꯥꯝ ꯉꯥꯡꯕ ꯄꯥꯝꯕꯗꯥꯏꯅꯦ? ꯑꯗꯨꯃꯥꯏꯅꯅꯦ, ꯂꯥꯏꯗ ꯀꯔꯦꯝ ꯀꯊꯥꯏꯅꯕ ꯃꯥꯟꯕ ꯋꯥꯗꯣ ꯉꯥꯡꯒꯅꯨꯀꯣ꯫ ꯐꯠꯇꯦ꯫ ꯑꯗꯨꯗꯤ ꯂꯥꯏꯗꯇ ꯅꯠꯇꯦꯅꯦ, ꯃꯤꯗꯁꯨ ꯍꯥꯏꯕ ꯍꯧꯅꯗꯦꯅꯦ꯫ ꯃꯣꯏꯒꯤ ꯋꯥꯁꯦ ꯌꯥꯝ ꯅꯨꯡꯉꯥꯏꯇꯦꯗ, ꯃꯁꯤ ꯑꯩꯁꯨ ꯌꯥꯎꯁꯤꯜꯂꯨꯈꯤꯒꯦꯗ꯫ ꯃꯁꯤ ꯑꯩꯁꯨ ꯌꯥꯎꯁꯤꯜꯂꯨꯒꯦ꯫ ꯁꯈꯤ꯫ ꯈꯨꯔꯥꯊꯣꯟ꯫ ꯑꯩꯈꯣꯏ ꯁꯈꯤꯅ ꯂꯥꯏ ꯅꯤꯡꯕꯁꯤ ꯑꯣꯟꯊꯣꯛꯅ ꯊꯋꯥꯏ ꯌꯥꯎꯖꯈ꯭ꯔꯦ꯫ ꯑꯁꯦꯡꯕ, ꯑꯩ ꯅꯆꯦꯅꯒ ꯍꯦꯟꯗꯦꯅꯦꯍꯦ꯫ ꯏꯁ, ꯀꯩꯗꯧ ꯍꯦꯜꯂꯨꯅꯤꯒꯦ ꯈꯨꯔꯥꯇꯣꯟ? ꯑꯩꯅ ꯍꯦꯟꯒꯦ ꯌꯧꯅ ꯇꯧꯔꯤꯅꯦ꯫ ꯍꯦꯟꯒꯗꯝꯅꯤ, ꯍꯦꯟꯒꯗꯝꯅꯤ, ꯍꯦꯟꯒꯗꯝꯅꯤ꯫ ꯍꯦꯜꯍꯟ ꯌꯥꯄꯣꯠꯇꯦ꯫ ꯃꯥꯅ ꯀꯔꯤ ꯍꯦꯟꯒꯦ ꯅꯉꯣꯟꯗꯒꯤ? ꯃꯥꯅꯤ, ꯍꯥ? ꯃꯥꯅꯤ, ꯃꯥꯅꯤ꯫ ꯅꯆꯦꯅ ꯍꯦꯟꯗꯦ ꯍꯥꯏꯁꯤꯅꯤꯀꯣ ꯑꯩꯅ꯫ ꯑꯗꯨꯅꯤ ꯈꯨꯔꯥꯇꯣꯟ, ꯑꯩꯅ ꯍꯦꯟꯒꯦꯅ ꯇꯧꯔꯤꯅꯦꯕ꯫ ꯍꯦꯟꯒꯗꯝꯅꯤ꯫ ꯑꯗꯨ ꯈꯨꯔꯥꯇꯣꯟ, ꯑꯩ ꯈꯨꯔꯥꯇꯣꯟ꯫ ꯃꯄꯥꯟꯗ ꯀꯩꯅꯣꯝ ꯌꯥꯝ ꯉꯥꯡꯅꯔꯤꯕ, ꯑꯩꯒꯤ ꯄꯜꯂꯒ ꯉꯥꯡꯅꯔꯤꯕ, ꯑꯝꯇ ꯇꯥꯁꯤ ꯂꯥꯎ ꯍꯥꯏꯕ꯫ ꯀꯅꯥ ꯀꯅꯥꯅꯣ ꯉꯥꯡꯅ-, ꯍꯦ, ꯀꯅꯥꯅꯣ ꯍꯥꯏ ꯉꯥꯡꯅꯔꯤꯁꯤꯕꯣ? ꯀꯔꯤ, ꯀꯩꯅꯣ, ꯀꯩꯅꯣ ꯌꯥꯝ ꯉꯥꯡꯅꯔꯤꯕ, ꯑꯝꯇ ꯇꯥꯁꯤ ꯂꯥꯎ꯫ ꯀꯔꯤ ꯍꯥꯏꯖꯅꯣ, ꯀꯔꯤ ꯍꯥꯏꯖꯅꯣ? ꯇꯥꯕꯣ, ꯇꯥꯕꯣ꯫ ꯑꯗꯨꯕꯨ ꯁꯈꯤ, ꯅꯆꯦꯅ ꯍꯦꯟꯕ ꯑꯃꯗꯤ ꯂꯩꯔꯦꯅꯦꯍꯦ꯫ ꯀꯩꯅꯣꯅꯦ ꯈꯨꯔꯥꯇꯣꯟ? ꯀꯩꯅꯣ ꯍꯦꯜꯂꯤꯕ ꯈꯨꯔꯥꯇꯣꯟ? ꯍꯦꯔꯥ, ꯏꯔꯥꯏ ꯂꯥꯏꯕ ꯄꯣꯠꯅꯤꯗ, ꯅꯪꯅꯕꯨ ꯍꯦꯟꯒꯦ ꯍꯥꯏꯔꯗꯤ ꯍꯧꯖꯤꯛꯁꯨ ꯍꯦꯛꯇ ꯍꯦꯟꯕ ꯌꯥꯏꯁꯦ꯫ ꯍꯦꯟꯕ ꯌꯥꯏ꯫ ꯅꯪꯅ ꯍꯦꯟꯕ ꯌꯥꯗꯨꯗꯤ ꯍꯦꯜꯂꯨ ꯀꯩꯅꯣꯅꯦ꯫ ꯑꯗꯨꯅꯦ ꯍꯥꯏꯁꯦ꯫ ꯁꯛ ꯐꯖꯕ ꯍꯥꯏꯔ ꯏꯇꯩꯃꯗꯒꯤ ꯅꯪꯅ ꯗꯃꯥ ꯑꯃ ꯍꯦꯜꯂꯦ꯫ ꯑꯣꯏ, ꯀꯩꯅꯣ ꯍꯥꯏꯔꯤꯁꯤꯕꯣ? ꯀꯔꯤ ꯍꯥꯏꯈ꯭ꯔꯒꯦ? ꯅꯪꯒꯤ ꯅꯅꯥꯎ ꯅꯨꯄꯤ ꯁꯔꯣꯏ ꯃꯥꯟꯕꯤꯁꯤꯅꯕꯨ ꯅꯪꯉꯣꯟꯗꯒꯤ ꯍꯦꯟꯅ ꯁꯛ ꯐꯖꯕ ꯍꯦꯟꯕ꯭ꯔꯣ ꯍꯥꯏꯁꯤꯕꯣ? ꯍꯣꯏ꯫ ꯀꯅꯥꯅ ꯍꯥꯏꯔꯤꯕ? ꯍꯧꯖꯤꯛ ꯈꯛꯇ ꯅꯅꯥꯎ ꯅꯨꯄꯥꯁꯤꯅ ꯍꯥꯏꯕꯗꯨ ꯅꯪ ꯇꯥꯍꯧꯗ꯭ꯔꯣ ꯅꯪꯕꯣ? ꯑꯣ, ꯃꯥꯏꯁꯤ, ꯃꯥꯏ ꯅꯨꯄꯤꯁꯦ ꯊꯥꯒꯠꯂꯤꯅꯤꯅꯦ꯫ ꯊꯥꯒꯠꯂꯤꯅꯤꯅꯦ꯫ ꯊꯥꯒꯠꯂꯤꯕ? ꯊꯥꯒꯠꯂꯤꯅꯤꯅꯦ꯫ ꯁꯛꯇꯥ ꯊꯤꯁꯦ꯫ ꯃꯥꯅꯤꯅꯦ꯫ ꯑꯩꯒꯤ ꯈꯖꯥꯏ ꯅꯥꯝꯃ ꯑꯃ ꯐꯪꯗꯕ ꯃꯥꯅ ꯑꯩ ꯊꯤꯅ ꯊꯥꯒꯠꯂꯤꯕꯅꯤꯅꯦ꯫ ꯀꯗꯥꯏꯗꯅꯣ, ꯀꯗꯥꯏꯗꯅꯣ? ꯐꯪꯗꯦ, ꯑꯩꯁꯦ ꯐꯪꯗꯦ꯫ ꯐꯖꯗ꯭ꯔꯣ? ꯐꯖꯈ꯭ꯔꯖꯥꯠꯅꯤ꯫ ꯐꯖꯗ꯭ꯔꯕ? ꯐꯖꯈ꯭ꯔꯖꯥꯠꯅꯦ ꯃꯤ꯫ ꯐꯖꯕꯅꯦ꯫ ꯑꯗꯨꯃꯛꯇ ꯅꯃꯥꯏ ꯇꯥꯔꯛꯇ꯭ꯔꯤꯅꯦ ꯑꯗꯨꯃꯛ ꯈꯪꯕ꯭ꯔꯥ? ꯇꯥꯗ꯭ꯔꯤꯅꯤꯁꯦ꯫ ꯅꯃꯥꯏꯒ ꯇꯥꯔꯗꯤꯀꯣ, ꯋꯥꯎ ꯍꯥꯏꯁꯤꯗꯤ꯫ ꯉꯔꯥꯡꯁꯤ ꯅꯆꯦꯅ ꯑꯩꯉꯣꯟꯗ, "ꯈꯥꯇꯣꯟ, ꯆꯥ ꯊꯛꯁꯤ" ꯍꯥꯏꯗꯅ ꯆꯥ ꯒꯤꯂꯥꯁ ꯑꯃ ꯄꯤꯔꯛꯄꯕꯨ ꯀꯌꯥ ꯍꯥꯎꯈ꯭ꯔꯦ꯫ ꯀꯩꯅꯣꯅꯦ ꯍꯥꯏꯁꯤꯕꯣ? ꯀꯩꯅꯣꯅꯦ ꯍꯥꯏꯁꯤꯕꯨ? ꯑꯩꯕꯨ ꯉꯔꯥꯡ ꯈꯨꯔꯥꯇꯣꯟꯅ ꯆꯥ ꯄꯤꯊꯛꯈꯤꯕ꯭ꯔꯥꯅꯦ ꯑꯩꯕꯨ? ꯍꯩ, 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 ꯍꯩ꯫ ꯈꯨꯔꯥꯇꯣꯟꯅ ꯅꯪ ꯐꯩ ꯍꯥꯏꯅꯕꯅ ꯍꯥꯏꯔꯤ ꯑꯣꯏꯔꯝꯒꯅꯦꯃꯤ, ꯑꯣ, ꯈꯪꯉꯨꯔꯕ? ꯇꯥꯏ, ꯇꯥꯎ, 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 ꯇꯥꯎ꯫ ꯇꯥꯏ, ꯇꯥꯏ꯫ ꯑꯩꯅ ꯁꯨꯝ ꯈꯟꯕꯗ ꯉꯔꯥꯡꯒꯤ ꯅꯆꯦꯒꯤ ꯆꯥꯗꯨ ꯅꯪꯉꯣꯟꯗꯒꯤꯗꯤ ꯃꯥꯅ ꯍꯦꯟꯅ ꯐꯩ ꯍꯥꯏꯅꯅꯕ ꯇꯧꯒꯦ ꯌꯥꯎꯅ ꯇꯧꯕ ꯃꯥꯜꯂꯤ꯫ ꯇꯧꯒꯦ ꯌꯥꯎꯅ ꯇꯧꯕ ꯃꯥꯜꯂꯤ꯫ ꯑꯦ, ꯁꯈꯤ꯫ ꯀꯩ ꯍꯥꯏꯒꯦ? ꯆꯠꯂꯣ, ꯆꯥ ꯂꯣꯜꯂꯨ, ꯆꯠꯂꯣ꯫ ꯂꯣꯜꯂꯨꯒꯦ, ꯂꯣꯜꯂꯨꯒꯦ꯫ ꯆꯥꯗꯣ ꯁꯪꯒꯣꯝꯗꯣ ꯅꯪꯅ ꯍꯥꯞꯅ ꯂꯣꯜꯂꯛꯀꯗꯧꯅꯤ꯫ ꯂꯣꯟꯒꯦ, ꯂꯣꯟꯒꯦ꯫ ꯆꯠꯂꯣ, ꯑꯩ ꯆꯥ ꯂꯣꯜꯂꯨꯒꯦꯀꯣ꯫ ꯆꯠꯂꯣ, ꯆꯠꯂꯣ, ꯆꯠꯂꯣ꯫ ꯂꯣꯜꯂꯨꯅꯨ, ꯂꯣꯜꯂꯨꯅꯨ, ꯂꯣꯜꯂꯨꯅꯨ꯫ ꯑꯩ ꯊꯛꯅꯤꯡꯗꯦ, ꯑꯩ ꯊꯛꯅꯤꯡꯗꯦ꯫ ꯊꯛꯇꯕ ꯌꯥꯔꯣꯏ, ꯈꯨꯔꯥꯇꯣꯟ꯫ ꯏꯆꯦꯅ ꯂꯣꯟꯕ ꯆꯥꯅ ꯊꯛꯑꯒ ꯑꯩꯅ ꯂꯣꯟꯕ ꯆꯥꯅ ꯀꯩꯗꯧꯕꯩ ꯊꯛꯑꯣꯏꯗꯣꯏꯅꯣ? ꯑꯦ, ꯆꯥꯗꯣ ꯍꯥꯎꯅ ꯂꯣꯜꯂꯛꯀꯗꯣꯏꯅꯤꯀꯣ, ꯍꯥꯎꯅ, ꯍꯥꯎꯅ꯫ ꯑꯦꯔꯥ꯫ ꯑꯦꯔꯥ, ꯅꯨꯄꯥ, ꯑꯩꯁꯨ ꯆꯥ ꯂꯣꯜꯂꯨꯒꯦ꯫ ꯑꯦ, ꯂꯣꯜꯂꯨ ꯆꯣ꯫ ꯁꯪꯒꯣꯝꯗꯣ, ꯁꯟ ꯑꯁꯦꯡꯕꯒꯤ, ꯑꯁꯦꯡꯕ ꯁꯪꯒꯣꯝꯗꯣ꯫ ꯃꯥꯅꯦ, ꯃꯥꯅꯦ, ꯃꯥꯅꯦ꯫ ꯃꯗꯨꯅ ꯂꯣꯟꯒꯦ꯫ ꯑꯦ, ꯁꯪꯒꯣꯝꯗꯣ, ꯁꯪꯒꯣꯝꯗꯣ ꯈꯔ ꯊꯥ ꯊꯥ ꯂꯥꯎꯅ꯫ ꯀꯩꯅꯣ ꯊꯥ ꯊꯥ ꯂꯥꯎꯅ? ꯈꯔ ꯅꯪ ꯅꯪ ꯂꯥꯎꯅ ꯂꯣꯜꯂꯛꯑꯣ ꯍꯥꯏꯕꯅꯦ ꯑꯩꯅ ꯍꯥꯏꯕꯗꯤ꯫ ꯍꯥꯏꯌꯣ꯫ ꯍꯥꯎꯅ, ꯍꯥꯎꯅ꯫ ꯁꯪꯒꯣꯝꯗꯨꯕꯨ ꯀꯃꯥꯏ ꯊꯥ ꯊꯥ ꯂꯥꯎꯗꯣꯏꯅꯣ? ꯀꯔꯤ? ꯍꯣꯏ, ꯈꯔ ꯅꯪꯅ ꯂꯣꯜꯂꯣ ꯍꯥꯏꯕꯅꯦ ꯑꯩꯅ ꯍꯥꯏꯕꯗꯤ꯫ ꯑꯩꯁ, ꯃꯣꯏ ꯋꯥꯔꯤꯁꯦ ꯅꯨꯡꯉꯥꯏꯇꯣꯔꯤ꯫ ꯃꯣꯏ ꯋꯥꯔꯤ ꯌꯥꯎꯔꯨꯈꯤꯒꯦ꯫ ꯑꯗꯨ ꯈꯔ, ꯑꯩꯈꯣꯏ ꯅꯨꯄꯤꯁꯦ ꯑꯩꯅ ꯊꯥꯒꯠꯄꯩ ꯋꯥꯗꯤ ꯅꯠꯇꯦꯀꯣ ꯁꯦ꯫ ꯁꯦ, ꯃꯥꯅꯅꯦ ꯆꯥ ꯂꯣꯟꯕꯁꯤꯗꯅꯦ ꯃꯤꯀꯨꯞꯇ ꯍꯦꯛꯇ ꯂꯣꯏꯕꯖꯥꯠꯅꯤꯗ꯫ ꯍꯥꯎꯕ꯭ꯔꯥ? ꯃꯄꯥ ꯂꯩꯇ꯭ꯔꯦ ꯈꯨꯔꯥꯇꯣꯟ꯫ ꯊꯨꯅꯁꯨ ꯂꯣꯟꯕ꯫ ꯊꯨꯅꯁꯨ ꯂꯣꯟꯕ꯫ ꯍꯥꯎꯁꯨ ꯌꯥꯝ ꯍꯥꯎ꯫ ꯈꯨꯔꯥꯇꯣꯟ, ꯆꯥ꯫ ꯑꯁ, ꯁꯤꯗꯤ ꯑꯩꯅ ꯅꯍꯥꯟꯈꯩ ꯆꯕꯤ ꯊꯥꯕ ꯍꯩꯇꯗꯅ ꯇꯧꯔꯝꯃꯤ ꯖꯥꯠꯅꯤꯗꯅ꯫ ꯍꯥꯎꯅꯦ꯫ ꯆꯥꯁꯤ ꯂꯩꯔꯤ꯫ ꯑꯩꯕꯨ ꯊꯥꯗ꯭ꯔꯅꯦ? ꯊꯛꯑꯣ, ꯈꯨꯔꯥꯇꯣꯟ꯫ ꯀꯩꯗꯧꯔꯒꯦ ꯑꯃꯨꯛ ꯃꯪꯗꯨꯅ ꯂꯩꯗꯨꯕꯣ? ꯑꯣ, ꯀꯗꯥꯏ, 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 ꯀꯗꯥꯏ? ꯏꯆꯦꯅ ꯂꯣꯟꯕꯗꯒꯤꯗꯤ ꯑꯩꯅ ꯂꯣꯟꯕꯗꯨꯅ ꯍꯦꯜꯂꯗꯕꯅꯤ ꯍꯥꯎꯕ꯫ ꯌꯦꯡꯒꯦ, ꯌꯦꯡꯒꯦ, ꯌꯦꯡꯒꯦ꯫ ꯈꯨꯔꯥꯇꯣꯟ, ꯌꯥꯝ ꯏꯪꯅ, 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 ꯏꯪꯅ ꯊꯛꯄꯤꯌꯨꯀꯣ꯫ ꯁꯥꯗꯤ ꯁꯥꯏꯍꯦ꯫ ꯅꯪꯅꯗꯤ ꯏꯪꯅ ꯊꯛꯑꯣ ꯍꯥꯏ, ꯑꯗꯨ ꯁꯥꯗꯤ ꯌꯥꯝ ꯁꯥꯔꯤ꯫ ꯍꯥꯎꯇ꯭ꯔꯕꯣ, ꯈꯨꯔꯥꯇꯣꯟ? ꯍꯥꯎꯏꯍꯦ꯫ ꯍꯥꯎꯏ, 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 ꯍꯥꯎꯏ꯫ ꯅꯪꯒꯤ ꯆꯥꯁꯤ ꯑꯁ ꯈꯨꯍꯥꯎ ꯑꯃꯅꯤꯍꯦ꯫ ꯅꯪꯒꯤ ꯆꯥꯁꯤ ꯉꯔꯥꯡꯒꯤ ꯅꯆꯦꯒꯤ ꯆꯥꯗꯨꯒ ꯍꯥꯏꯐꯦꯠ ꯃꯥꯟꯅꯩ꯫ ꯍꯦꯜꯂꯦ ꯈꯨꯔꯥꯇꯣꯟ꯫ ꯄꯨꯛꯅꯤꯡ ꯏꯪꯅ ꯊꯛꯄꯤꯌꯣ, ꯃꯍꯥꯎ ꯂꯩꯅ ꯊꯛꯄꯤꯌꯣ꯫ ꯏꯆꯦꯅ ꯂꯣꯟꯕ ꯆꯥꯗꯒꯤꯗꯤ ꯑꯩꯅ ꯂꯣꯟꯕ ꯆꯥꯗꯨꯅ ꯍꯥꯎꯕ ꯍꯦꯜꯂꯗꯕꯅꯤ꯫ ꯑꯩꯒꯤ ꯂꯩꯖꯕ ꯇꯦꯛꯅꯤꯛ ꯄꯨꯝꯅꯃꯛ ꯁꯤꯖꯤꯟꯅꯗꯅ ꯂꯣꯜꯂꯛꯏꯅꯦ ꯈꯨꯔꯥꯇꯣꯟ꯫ ꯇꯦꯛꯅꯤꯛ ꯂꯣꯏ ꯌꯥꯎꯔꯦ ꯁꯤꯗ꯫ ꯈꯨꯔꯥꯇꯣꯟ, ꯑꯩꯅꯅꯦ, ꯑꯩꯈꯣꯏ ꯅꯨꯄꯤꯁꯦ ꯊꯥꯒꯠꯄꯩ ꯋꯥ ꯅꯠꯇꯦꯀꯣ꯫ ꯑꯩꯈꯣꯏ ꯅꯨꯄꯤꯅ ꯂꯣꯟꯕ ꯆꯥ, ꯃꯥꯅ ꯊꯣꯡꯕ ꯆꯥꯛ ꯏꯟꯁꯥꯡꯁꯤꯗꯤꯅꯦ, ꯃꯄꯥ ꯂꯩꯇ꯭ꯔꯦ ꯍꯥꯏꯁꯤꯅꯤ, ꯈꯨꯔꯥꯇꯣꯟ꯫ ꯈꯨꯔꯥꯇꯣꯟ! ꯁꯤꯈꯤꯗ꯭ꯔꯦꯗ꯫ ꯁꯥꯎꯅꯤꯡꯒꯗ꯭ꯔꯗꯤ ꯈꯪꯗꯦꯀꯣ ꯃꯣꯏꯅ꯫ ꯑꯩꯈꯣꯏꯒꯤ ꯏꯅꯥꯎꯅꯨꯄꯤ ꯁꯈꯤꯅ ꯊꯣꯡꯕ ꯆꯥ, ꯂꯣꯟꯕ ꯆꯥ, ꯆꯥ꯫ ꯑꯩ ꯐꯅ ꯌꯥꯝ ꯊꯛꯑꯦ, ꯐꯅ ꯌꯥꯝ ꯆꯥꯔꯦꯀꯣ, ꯈꯨꯔꯥꯇꯣꯟ꯫ ꯌꯥꯝ ꯆꯥꯔꯦ꯫ ꯌꯥꯝ ꯆꯥꯔꯦ, ꯌꯥꯝ ꯊꯛꯑꯦ, ꯈꯨꯔꯥꯇꯣꯟ꯫ ꯊꯛꯑꯦ꯫ ꯁꯨꯛꯍꯥꯎ ꯍꯦꯛ ꯍꯥꯎꯇꯦ, ꯈꯨꯔꯥꯇꯣꯟ, ꯑꯩ꯫ ꯁꯨꯛꯍꯥꯎ ꯍꯥꯎꯇꯦ꯫ ꯍꯥꯎꯇꯦ? ꯍꯥꯎꯇꯦ, ꯈꯨꯔꯥꯇꯣꯟ, ꯁꯨꯛꯍꯥꯎ ꯍꯥꯎꯇꯦ꯫ ꯈꯨꯔꯥꯇꯣꯟ, ꯑꯗꯨꯅꯔ ꯈꯪꯗꯦ, ꯑꯩꯅ ꯆꯥꯛ ꯊꯣꯡꯕ ꯅꯨꯃꯤꯠ ꯈꯨꯗꯤꯡꯒꯤꯅꯦ, ꯑꯩꯈꯣꯏ ꯏꯇꯩꯒꯤ ꯆꯥꯛ ꯍꯥꯞꯅꯕ ꯍꯣꯠꯅꯕꯗꯅꯦ, ꯈꯨꯔꯥꯇꯣꯟ, ꯑꯩꯒꯤ ꯌꯦꯠ ꯊꯪꯕ ꯈꯨꯗꯥꯡꯁꯦ ꯄꯪꯁꯤꯗ ꯁꯤꯗꯕ, ꯈꯨꯔꯥꯇꯣꯟ꯫ ꯅꯇꯩꯒꯤ ꯆꯥꯛ ꯍꯥꯞꯄꯗ? ꯍꯣꯏ, ꯈꯨꯔꯥꯇꯣꯟ꯫ ꯑꯗꯨꯗꯤ ꯃꯥ ꯌꯥꯝ ꯆꯥꯔꯦꯅꯦ꯫ ꯌꯥꯝ ꯆꯥꯔꯦ, ꯈꯨꯔꯥꯇꯣꯟ꯫ ꯁꯦ, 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 ꯈꯨꯔꯥꯇꯣꯟ꯫ ꯁꯦ, ꯁꯦ, ꯁꯦ꯫ ꯑꯩꯈꯣꯏ ꯅꯨꯄꯤꯅꯅꯦ, ꯑꯩꯈꯣꯏ ꯇꯥꯃꯣꯒꯤ ꯆꯥꯛ ꯍꯥꯞꯄꯒꯤ ꯁꯤꯗꯔꯤꯕ ꯃꯈꯨꯠꯁꯦ, ꯑꯩꯅ ꯅꯨꯃꯤꯗꯥꯡꯗ ꯃꯨꯞ ꯇꯩꯔꯒ ꯅꯣꯏꯕꯗ ꯑꯩ ꯈꯨꯗꯥꯡꯁꯦ ꯁꯤꯗꯔꯤꯅꯦ꯫ ꯍꯥꯏꯗꯣꯔꯦ, ꯍꯥꯏꯗꯣꯔꯦ, ꯍꯥꯏꯗꯣꯔꯦ꯫ ꯅꯨꯡꯁꯤꯈꯤꯗ꯭ꯔꯦꯗꯀꯣ, ꯁꯩꯇ, ꯑꯩꯒꯤ ꯍꯦꯛ ꯑꯄꯣꯛꯄ ꯏꯆꯥꯒ ꯑꯣꯏꯔꯗꯤ ꯐꯨꯔꯒ ꯋꯥꯔꯛꯑꯝꯕ ꯌꯥꯕꯅꯤꯀꯣ꯫ ꯁꯨꯃꯥꯡ ꯄꯨꯟꯅ ꯌꯨꯝꯂꯣꯟꯅꯔꯕꯒꯤ ꯇꯧꯕꯩ ꯋꯥꯅꯤꯀꯣ꯫ ꯉꯥꯡꯉꯨꯔꯒ ꯅꯊꯧ ꯂꯩꯕ꯭ꯔꯥ ꯑꯃꯨꯛ ꯍꯥꯏꯔꯛꯑꯗꯤ꯫ ꯑꯣ, ꯀ꯭ꯔꯥꯇꯣꯟ! ꯍꯥꯎ, ꯍꯥꯎ꯫ ꯁꯤ, ꯆꯥꯁꯤ ꯑꯝꯇ ꯄꯥꯏꯕꯤꯌꯨ꯫ ꯍꯣꯏ, ꯉꯥꯏꯈꯣꯅꯦ, ꯑꯩ ꯑꯁꯤꯁꯨ ꯂꯣꯏꯗ꯭ꯔꯤꯅꯦ꯫ ꯑꯗꯨ ꯊꯝꯈ꯭ꯔꯣ, ꯑꯗꯨ ꯊꯝꯈ꯭ꯔꯣ꯫ ꯊꯝꯈ꯭ꯔꯣ, ꯊꯝꯈ꯭ꯔꯣ, ꯊꯝꯈ꯭ꯔꯣ꯫ ꯑꯗꯨ ꯊꯝꯈ꯭ꯔꯣꯕ, ꯊꯝꯈ꯭ꯔꯣꯕ꯫ ꯍꯣ, ꯁꯦ, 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 ꯁꯤ, ꯁꯤ, ꯁꯤ꯫ ꯑꯩꯕꯨ ꯊꯥꯛꯑꯗ꯭ꯔꯥ ꯇꯧꯔꯤꯁꯤꯕꯣ? ꯑꯝꯇ ꯌꯦꯡꯕꯤꯌꯨ, ꯃꯍꯥꯎ ꯑꯝꯇ ꯌꯦꯡꯕꯤꯌꯨ, ꯈ꯭ꯔꯥꯇꯣꯟ꯫ ꯌꯦꯡꯒꯦ, ꯌꯦꯡꯒꯦ, ꯌꯦꯡꯒꯦ꯫ ꯈ꯭ꯔꯥꯇꯣꯟ, ꯑꯝꯇ ꯌꯦꯡꯕꯤꯌꯨ꯫ ꯐꯖꯅ ꯒ꯭ꯌꯥꯟ ꯇꯥꯅ ꯊꯛꯄꯤꯌꯨ, ꯒ꯭ꯌꯥꯟ ꯇꯥꯅ꯫ ꯄꯣꯛ ꯂꯥꯛꯀꯅꯤ, ꯈ꯭ꯔꯥꯇꯣꯟ꯫ ꯈ꯭ꯔꯥꯇꯣꯟ, ꯍꯥꯎꯇꯦꯀꯣ? ꯀꯝꯗꯧꯕꯒꯦ, ꯈ꯭ꯔꯥꯇꯣꯟ? ꯅꯪꯒꯤ ꯀꯞꯁꯤꯅ ꯃꯔꯣꯟ ꯑꯃ ꯆꯥꯎꯔꯤꯕ꯫ ꯈ꯭ꯔꯥꯇꯣꯟ! ꯆꯥꯅ ꯃꯔꯣꯟ ꯑꯃ ꯌꯥꯝꯃꯤꯕ꯫ ꯆꯥꯕꯨ ꯑꯁꯨꯛ ꯌꯥꯝ ꯄꯨꯊꯣꯔꯛꯏꯁꯤꯕꯨ ꯀꯔꯤꯒꯤꯅꯣꯅꯦ? ꯍꯦꯔꯥ ꯈ꯭ꯔꯥꯇꯣꯟ, ꯃꯤꯉꯣꯟꯗ ꯄꯤꯖ ꯄꯤꯊꯛꯄꯗꯕꯨ ꯅꯞꯊꯤ ꯑꯃꯨꯛꯈꯛ ꯄꯤꯖꯒꯗ꯭ꯔꯅꯦ? ꯄꯤꯗꯅ ꯄꯤꯖꯔꯗꯤ ꯃꯕꯨꯛ ꯊꯟꯅꯕ ꯄꯤꯖꯒꯗꯕ꯫ ꯃꯕꯨꯛ ꯄꯦꯟꯅꯕ ꯄꯤꯖꯒꯗꯕꯅꯤ꯫ ꯃꯥꯅꯦ꯫ ꯑꯗꯨꯅꯅꯦ ꯀꯞ ꯑꯆꯧꯕꯗꯨꯗ ꯑꯩꯅ ꯍꯥꯏꯔꯛꯏꯗꯨ, ꯈ꯭ꯔꯥꯇꯣꯟ, ꯅꯨꯡꯁꯤ ꯌꯥꯏꯅꯦ, ꯌꯥꯏꯅꯦ, ꯌꯥꯏꯅꯦ꯫ ꯐꯖꯩꯅꯦ ꯅꯪꯒꯤ ꯋꯥꯗꯣ꯫ ꯃꯤꯅ ꯍꯦꯛ ꯄꯤꯊꯛꯑꯗꯤ ꯄꯨꯛ ꯊꯟꯅ ꯄꯤꯊꯛꯀꯗꯕꯅꯦ꯫ ꯃꯥꯅꯦ, ꯈ꯭ꯔꯥꯇꯣꯟ, ꯃꯥꯅꯦ꯫ ꯒꯨꯗ! ꯆꯥ ꯌꯥꯝ ꯄꯨꯊꯣꯔꯛꯄ ꯅꯪꯅ ꯍꯦꯜꯂꯦ꯫ ꯍꯦꯟꯗꯗꯤ ꯀꯩꯅꯣ, ꯈ꯭ꯔꯥꯇꯣꯟ? ꯍꯦꯟꯗꯗꯤ ꯀꯩꯅꯣ, ꯈ꯭ꯔꯥꯇꯣꯟ? ꯑꯣ, ꯍꯦꯜꯂꯦ, ꯑꯩꯈꯣꯏ ꯍꯦꯜꯂꯦ꯫ ꯅꯨꯄꯤꯁꯦ ꯐꯈ꯭ꯔ ꯖꯥꯠꯅꯤ, ꯀꯩꯗꯧꯔꯒꯦ? ꯌꯥꯝ ꯐꯕ ꯅꯨꯄꯤꯅꯤ꯫ ꯐꯩ, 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 ꯐꯩ꯫ ꯈ꯭ꯔꯥꯇꯣꯟ꯫ ꯑꯆꯧꯕ, ꯅꯣꯏ ꯑꯁꯨꯝ ꯐꯈꯣꯀꯣ꯫ ꯑꯦ, ꯐꯒꯅꯤ, ꯈ꯭ꯔꯥꯇꯣꯟ, ꯑꯗꯨꯝ ꯐꯗꯣꯏꯅꯤ, ꯑꯗꯨꯝ ꯈ꯭ꯔꯥꯇꯣꯟ, ꯑꯗꯨꯝ ꯐꯗꯣꯏꯅꯤ꯫ ꯑꯗꯨꯕꯨ, ꯊꯔꯤ, ꯅꯅꯥꯎ ꯅꯨꯄꯤ ꯁꯈꯤꯅ ꯍꯦꯟꯕ ꯑꯃꯗꯤ ꯂꯩꯔꯦꯅꯦꯍꯦ꯫ ꯀꯔꯤ ꯑꯃꯨꯛ ꯂꯩꯔꯦ, ꯈ꯭ꯔꯥꯇꯣꯟ? ꯀꯔꯤ ꯂꯩꯔꯒꯦ ꯍꯥꯏꯁꯤꯕꯣ? ꯉꯁꯤ ꯑꯌꯨꯛ ꯉꯟꯇꯥ ꯃꯝꯃꯤꯉꯩꯗ ꯅꯅꯥꯎ ꯅꯨꯄꯤꯁꯤꯅ ꯍꯧꯒꯠꯂꯒ ꯑꯩꯒꯤ ꯁꯨꯃꯥꯡꯁꯦ ꯁꯤꯠꯄꯗꯒꯤ ꯍꯦꯟꯇꯣꯔꯛꯇꯨꯅ ꯅꯣꯏꯒꯤ ꯁꯨꯃꯥꯡ ꯌꯧꯅ ꯁꯤꯠꯂꯛꯏꯅꯤꯅꯦ꯫ ꯅꯪꯕꯨ ꯋꯥꯏ ꯁꯤꯠꯈꯤꯕ꯭ꯔꯅꯦ? ꯅꯣꯏ ꯁꯨꯃꯥꯡꯁꯤꯗꯒꯤ ꯑꯁꯨꯝ ꯁꯤꯠꯂ ꯁꯤꯠꯂꯒ ꯑꯩꯒꯤ ꯑꯃꯨꯛ ꯌꯧꯔꯛꯑꯦ꯫ ꯈꯨꯔꯥꯊꯣꯡꯒꯤ ꯑꯃꯨꯛ ꯌꯧꯔꯛꯏꯕ꯫ ꯈꯨꯔꯥꯊꯣꯡꯒꯤ ꯁꯨꯃꯥꯡꯗꯤ ꯑꯃꯨꯛ ꯁꯤꯠꯂ ꯁꯤꯠꯂꯒ ꯑꯃꯨꯛ ꯑꯁꯤ ꯑꯃꯨꯛ ꯁꯤ ꯌꯧꯔꯛꯑꯦ꯫ ꯑꯩꯈꯣꯏꯒꯤꯁꯦ ꯑꯃꯨꯛ ꯌꯧꯔꯛꯏꯕ꯫ ꯑꯦꯍꯦ꯫ ꯀꯌꯥꯝ ꯁꯤꯠꯂꯤ ꯌꯦꯡꯉꯣ꯫ ꯑꯗꯨꯒꯤ ꯑꯣꯏꯔꯦꯀꯣ꯫ ꯑꯗꯨꯗꯤ ꯀꯦꯁ ꯁꯦꯠꯂꯦ ꯑꯗꯨꯅꯤ꯫ ꯀꯦꯁ ꯁꯦꯠꯄꯗꯨꯅꯤ ꯈꯨꯔꯥꯊꯣꯡꯗꯤ꯫ ꯑꯩ ꯇꯧꯒꯦ ꯈꯨꯔꯥꯊꯣꯟ꯫ ꯍꯌꯦꯡ ꯑꯌꯨꯛ ꯉꯟꯇꯥꯅꯦ ꯉꯟꯅ ꯍꯧꯒꯠꯄꯤꯔ ꯌꯦꯡꯕꯤꯌꯣ꯫ ꯀꯩꯗꯧꯁꯤꯒꯦ? ꯑꯩꯈꯣꯏ ꯁꯨꯃꯥꯡꯁꯤꯗꯒꯤꯅꯦ꯫ ꯈꯨꯔꯥꯊꯣꯏ ꯁꯨꯃꯥꯡ ꯌꯧꯅ ꯁꯣꯔꯣꯛ ꯐꯥꯎꯕ ꯁꯤꯠꯀꯦ꯫ ꯁꯣꯔꯣꯛ ꯐꯥꯎꯕ ꯑꯩꯈꯣꯏ ꯁꯨꯃꯥꯡ ꯂꯥꯟꯊꯣꯛꯑꯒ? ꯁꯨꯃꯥꯡ ꯂꯥꯟꯊꯣꯛꯑ ꯁꯣꯔꯣꯛ ꯐꯥꯎꯕ ꯁꯤꯠꯀꯦ꯫ ꯃꯗꯨ ꯉꯝꯒꯗꯕ ꯃꯤ ꯑꯩꯅꯦ꯫ ꯑꯩ ꯃꯗꯨ ꯉꯝꯗ꯭ꯔꯗꯤ ꯑꯩ ꯅꯠꯇꯦ꯫ ꯈꯨꯔꯥꯊꯣꯏ, ꯃꯣꯏꯅ ꯋꯥꯏ ꯁꯤꯠꯂꯗꯤꯅꯦ, ꯑꯩꯈꯣꯏ ꯏꯇꯩ ꯅꯥꯎꯅꯅꯦ, ꯈꯨꯔꯥꯊꯣꯟ ꯍꯣꯏꯒꯤ ꯁꯨꯃꯥꯡꯗ ꯍꯦꯟꯗꯣꯛꯇꯅ ꯊꯣꯡꯒꯥꯟꯐꯥꯎꯁꯦ ꯑꯩꯈꯣꯏꯅ ꯋꯥꯏ ꯇꯩꯔꯦ, ꯈꯨꯔꯥꯊꯣꯟ꯫ ꯒꯨꯗ! ꯑꯗꯨꯕꯨ ꯇꯧꯔꯗꯤ ꯑꯩꯈꯣꯏ ꯌꯨꯝ ꯑꯅꯤꯁꯦ ꯁ꯭ꯋꯥꯆ ꯁꯔꯚꯦꯛꯁꯟ ꯇꯧꯔꯦ꯫ ꯆꯧꯕ, ꯂꯥꯎ꯫ ꯈꯨꯔꯥꯊꯣꯟ, ꯑꯩ ꯇꯜꯂꯤꯗ, ꯈꯨꯔꯥꯊꯣꯟ꯫ ꯈꯨꯔꯥꯊꯣꯟꯅ ꯀꯩꯀꯩ ꯄꯥꯎꯇꯥꯛ ꯄꯤꯒꯗꯧꯕ ꯑꯣꯏꯔꯝꯅꯤ? ꯆꯪꯉꯨ ꯇꯥꯎꯁꯣꯕ꯫ ꯅꯅꯥꯎ ꯅꯨꯄꯥꯁꯤꯅ ꯉꯔꯥꯡꯁꯦ ꯅꯅꯥꯎ ꯅꯨꯄꯤꯁꯦ ꯃꯊꯨꯟꯗ ꯈꯣꯡꯄꯥꯛꯅ ꯀꯥꯎꯔꯤꯃꯤꯅꯦ ꯑꯩꯕꯣ꯫ ꯀꯥꯎꯔꯤꯃꯤꯅꯦ꯫ ꯀꯔꯤ ꯍꯥꯏꯅꯔꯤꯅꯣꯅꯦ ꯇꯧꯔꯤꯁꯦ? ꯀꯔꯤꯒꯤꯅꯣ ꯍꯥꯏꯁꯤꯕꯨ, ꯈꯨꯔꯥꯊꯣꯟ? ꯅꯃꯥꯒꯤ ꯆꯥ ꯄꯤꯗꯦ, ꯆꯥꯅꯕ ꯄꯤꯗꯦꯗꯅ ꯀꯥꯎꯔꯤꯃꯤꯗꯅ꯫ ꯑꯩꯗꯤ ꯅꯃꯥ ꯅꯤꯡꯕꯁꯦ ꯑꯆꯧꯕ ꯅꯪꯅ ꯌꯥꯝ ꯍꯦꯜꯂꯦꯗꯅ ꯂꯩꯕꯅꯤ꯫ ꯑꯗꯨ ꯈꯪꯗ꯭ꯔꯦꯗ, ꯅꯅꯥꯎ ꯅꯨꯄꯥꯁꯤꯅ ꯌꯥꯝ ꯍꯦꯜꯂ ꯃꯥꯜꯂꯤꯗ꯫ ꯀꯩꯅꯣꯗ, ꯈꯨꯔꯥꯊꯣꯟ? ꯀꯔꯤ ꯉꯥꯡꯅꯔꯤꯅꯣ? ꯑꯩꯈꯣꯏ ꯏꯃꯥꯒꯤ ꯆꯥꯗꯤ ꯑꯏꯪꯕꯤꯅ ꯑꯗꯨꯝ ꯄꯤꯗꯥꯏꯅꯦ, ꯈꯨꯔꯥꯊꯣꯟ ꯅꯪꯕꯣ? ꯀꯃꯥꯏꯅ ꯀꯔꯣꯝꯗ ꯍꯥꯏꯖꯤꯜꯂ ꯑꯃꯨꯛ ꯄꯤꯔꯝꯃꯤꯅꯣ, ꯈꯨꯔꯥꯊꯣꯟ? ꯀꯔꯝ ꯀꯥꯟꯒꯤ, ꯑꯗꯩ ꯀꯃꯥꯏꯅ ꯇꯧꯕꯒꯤ ꯋꯥ ꯇꯣꯛꯈꯣ꯫ ꯈꯨꯔꯥꯊꯣꯟ꯫ ꯅꯪꯁꯨ ꯅꯪꯒꯤ ꯅꯨꯄꯤꯁꯦ, ꯁꯤ ꯃꯊꯨꯟꯗ ꯑꯅꯤꯔꯛ ꯍꯦꯛ ꯀꯥꯎꯔꯕ, ꯈꯨꯔꯥꯊꯣꯟ꯫ ꯅꯪꯅ ꯑꯗꯨꯝ ꯍꯦꯜꯂꯦ꯫ ꯈꯨꯔꯥꯊꯣꯟ꯫ ꯅꯪꯅ ꯑꯗꯨꯝ ꯍꯦꯜꯂꯦ꯫ ꯑꯗꯨꯗꯤ ꯏꯔꯥꯏ ꯂꯥꯏꯕ ꯄꯣꯠꯅꯤ ꯀꯩꯅꯣ, ꯈꯨꯔꯥꯊꯣꯟ꯫ ꯀꯔꯤꯅꯣꯅꯦ ꯇꯧꯔꯤꯅꯣ ꯉꯥꯡꯅꯔꯤꯁꯦ? ꯑꯩ ꯇꯧꯒꯦ ꯌꯦꯡꯉꯨꯅꯦ, ꯈꯨꯔꯥꯊꯣꯟ, ꯑꯩ ꯇꯧꯒꯦ ꯌꯦꯡꯉꯨꯅꯦ꯫ ꯇꯧꯒꯦ ꯌꯦꯡꯉꯨꯅꯦ, ꯈꯨꯔꯥꯊꯣꯟ꯫ ꯀꯔꯤ ꯍꯥꯏꯅꯔꯒꯦ? ꯀꯩ ꯍꯥꯏꯔꯒꯦ? ꯀꯔꯤ ꯄꯥꯎꯇꯥꯛꯅꯣꯕ? ꯍꯥꯏꯔꯛꯑꯣ, ꯁꯤ ꯂꯥꯛꯑꯣ, ꯇꯥ꯫ ꯍꯔꯤꯛ! ꯀꯩ ꯃꯥ ꯑꯁꯨꯛ ꯌꯥꯝ ꯀꯟꯅ ꯀꯧꯔꯛꯏꯁꯤꯅ? ꯁꯤ ꯂꯥꯎ꯫ ꯍꯩ, ꯁꯤ ꯂꯥꯎ, ꯁꯤ ꯂꯥꯎꯅꯦ! ꯀꯩꯅꯣ ꯃꯥꯅ ꯈꯣꯟ ꯑꯁꯨꯛ ꯃꯤ ꯂꯩꯉꯩ ꯈꯣꯟ ꯀꯟꯈꯠꯂꯛꯇꯅ ꯇꯧꯔꯤꯁꯤ ꯌꯦꯡꯉꯨ, ꯑꯩ ꯃꯀꯩ꯫ ꯍꯣꯏꯅꯦ, ꯂꯥꯎ, ꯀꯧ꯫ ꯇꯞꯅ ꯉꯥꯡꯉꯨ꯫ ꯀꯩꯅꯣꯅꯦ? ꯀꯩꯗꯧꯔꯒꯦ? ꯀꯩ ꯀꯩ ꯍꯥꯏꯔꯛꯏꯅꯣꯕ? ꯅꯪ ꯉꯔꯥꯡ ꯏꯃꯥꯒꯤ ꯆꯥ ꯄꯤꯕ꯭ꯔꯥ ꯄꯤꯗꯕ꯭ꯔꯥ? ꯍꯥ? ꯏꯃꯥꯒꯤ ꯆꯥ ꯄꯤꯕ꯭ꯔꯥ ꯄꯤꯗꯕ꯭ꯔꯥ ꯍꯥꯏꯔꯛꯎꯅꯦ ꯑꯩꯉꯣꯟꯗ꯫ ꯑꯩꯗꯤ ꯀꯩꯗꯧꯕꯩ ꯄꯤꯗꯣꯏꯅꯣ ꯍꯥꯏꯁꯤꯕꯨ? ꯆꯠꯊꯣꯛꯇ ꯑꯁꯤꯕꯨ ꯋꯥꯅꯤ ꯉꯥꯡꯉꯤꯁꯤ꯫ ꯑꯣ, ꯅꯪ ꯏꯃꯥꯒꯤ ꯆꯥ ꯄꯤꯗꯦ? ꯄꯤꯗꯦ ꯋꯥꯅꯤ꯫ ꯅꯪ ꯁꯪꯒꯣꯝ ꯄꯤꯗꯦ? ꯄꯤꯗꯦ, ꯆꯥꯁꯨ ꯄꯤꯗꯦ, ꯁꯪꯒꯣꯝ ꯅꯪ ꯀꯔꯤꯒꯤ ꯆꯥ ꯄꯤꯗꯦ? ꯃꯊꯧ ꯇꯧꯋꯦ, ꯃꯊꯧ ꯇꯧꯋꯦ꯫ ꯌꯥꯏ, ꯌꯥꯏ, ꯃꯊꯧ ꯇꯧꯋꯦ, ꯃꯊꯧ ꯇꯧꯋꯦ, ꯃꯊꯧ ꯈꯨꯔꯥꯊꯣꯟ, ꯈꯨꯔꯥꯊꯣꯟ꯫ ꯍꯥ, ꯍꯥ, ꯍꯥ꯫ ꯉꯥꯏꯈꯣꯅꯦ, ꯍꯧꯖꯤꯛ ꯑꯩꯈꯣꯏ ꯇꯥꯃꯣꯅ ꯏꯇꯩꯃꯗ ꯀꯥꯎꯔꯤꯗꯨꯕꯨ ꯀꯔꯤꯒꯤꯅꯣ ꯃꯤ, ꯈꯨꯔꯥꯊꯣꯟ? ꯍꯩ, ꯇꯣꯟꯗꯣꯟꯕ! ꯈꯨꯔꯥꯊꯣꯟ! ꯍꯧꯖꯤꯛ ꯅꯪ ꯇꯥꯆꯧꯅ ꯅꯇꯩꯃꯗ ꯈꯣꯡꯕꯥꯡ ꯀꯥꯎꯈꯤꯕꯗꯨ ꯅꯪ ꯎꯍꯧꯕ꯭ꯔꯥ? ꯎꯗꯗꯤ ꯀꯩꯅꯣꯅꯦ ꯈꯨꯔꯥꯊꯣꯟ, ꯁꯤꯗ ꯀꯥꯎꯔꯤꯕꯣ ꯀꯩꯅꯣ? ꯍꯦ, ꯂꯥꯎꯅꯦ, ꯑꯁ꯭ꯋꯥꯏꯗ ꯂꯥꯎꯅꯦ꯫ ꯀꯔꯤꯒꯤꯅꯣꯕ? ꯅꯪ ꯇꯥꯆꯧꯒ ꯅꯇꯩꯃꯁꯦ ꯑꯅꯤꯁꯤꯕꯣ ꯌꯥꯝ ꯐꯠꯇꯦꯅꯦꯍꯦ꯫ ꯃꯀꯣꯛ ꯌꯥꯝ ꯁꯥꯟꯅꯩꯅꯦꯍꯦ꯫ ꯈꯨꯔꯥꯊꯣꯟ, ꯀꯔꯤ ꯍꯥꯏꯅꯅꯣꯃꯦ? ꯅꯪꯉꯣꯟꯗꯒꯤꯗꯤ ꯃꯥꯅ ꯍꯦꯟꯅ ꯐꯩ ꯍꯥꯏꯅꯅꯕ ꯇꯧꯒꯦ ꯌꯥꯎꯅ ꯇꯧꯔꯤꯃꯤꯅꯦꯕꯣ꯫ ꯑꯩꯒ ꯃꯊꯣꯡ ꯃꯔꯝ ꯈꯪꯗ꯭ꯔꯦ, ꯈꯨꯔꯥꯊꯣꯟ, ꯐꯖꯅ ꯑꯝꯇ ꯍꯥꯏꯌꯣꯕ꯫ ꯑꯦ, ꯅꯃꯥꯁꯦ, ꯅꯣꯏꯅ ꯆꯥ ꯄꯤꯗ꯭ꯔꯁꯨ, ꯆꯥꯅꯕ ꯄꯤꯗ꯭ꯔꯕꯁꯨ, ꯅꯇꯩꯃꯗ ꯁꯪꯒꯣꯝ ꯈꯔ ꯈꯔ ꯄꯤꯌꯨ ꯍꯥꯏꯗꯅ ꯍꯥꯏꯕ ꯖꯥꯠꯅꯤꯗ꯫ ꯅꯃꯥꯒꯤ ꯁꯪꯒꯣꯝ ꯄꯤꯔꯝꯗꯦꯅ ꯁꯤ ꯀꯥꯎꯔꯤꯃꯤꯅꯦ ꯏꯕꯣ꯫ ꯀꯩꯅꯣ ꯑꯩꯈꯣꯏꯅ ꯄꯥꯝꯕ ꯑꯩꯗꯤ ꯇꯟꯖꯥꯁꯤꯅ? ꯇꯣꯟꯗꯣꯟꯕ, ꯅꯌꯥꯝꯕꯗꯒꯤꯗꯤ ꯅꯪꯅ ꯅꯃꯥ ꯅꯤꯡꯕꯁꯤ ꯌꯥꯝ ꯍꯦꯜꯂꯤ ꯍꯥꯏꯗꯅ ꯑꯩꯅ ꯅꯪꯕꯨ ꯊꯥꯒꯠꯇꯅ ꯊꯝꯕꯅꯤ꯫ ꯈꯪꯗ꯭ꯔꯦꯗ, ꯅꯇꯩꯃꯅ ꯂꯥꯛꯑ ꯂꯥꯛꯑꯒ ꯅꯃꯥꯁꯤ ꯁꯪꯒꯣꯝ ꯄꯤꯊꯛꯇꯅ ꯂꯩꯔ ꯃꯥꯅꯤꯗ꯫ ꯌꯥꯗꯦꯗ, ꯇꯣꯟꯗꯣꯟꯕ, ꯅꯪ ꯌꯥꯝ ꯍꯦꯜꯂꯤ꯫ ꯑꯣ꯫ ꯍꯣꯏ꯫ ꯁꯤ ꯂꯥꯎ꯫ ꯀꯩ ꯍꯥꯏꯒꯦ? ꯁꯤ ꯂꯥꯎ ꯍꯥꯏꯕꯅꯦ꯫ ꯀꯔꯤ ꯍꯥꯏꯒꯦ ꯍꯥꯏꯔꯒ? ꯁꯤꯗ ꯂꯥꯎ ꯍꯥꯏꯔꯒ ꯀꯩ ꯍꯥꯏꯒꯦ ꯁꯨꯝ ꯇꯧ ꯂꯩꯅꯦ꯫ ꯁꯤ ꯂꯥꯎ꯫ ꯃꯁꯤ ꯅꯨꯄꯥꯁꯤꯗꯤꯅꯦ, ꯈꯠꯈ꯭ꯔ ꯄꯣꯠꯅꯤ꯫ ꯂꯥꯎ, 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 ꯂꯥꯎ꯫ ꯀꯩꯗꯧꯔꯒꯦꯕ? ꯅꯪ ꯏꯃꯥꯒꯤ ꯁꯪꯒꯣꯝ ꯄꯤꯕ꯭ꯔꯥ? ꯄꯤꯗꯦꯍꯦ꯫ ꯑꯩꯅ ꯏꯃꯥꯒꯤ ꯁꯪꯒꯣꯝ ꯄꯤꯌꯨ ꯍꯥꯏꯔꯒ ꯅꯪ ꯄꯤꯗ꯭ꯔꯤꯕ? ꯄꯤꯗꯦ ꯍꯥꯏꯕ ꯁꯤ ꯈꯨꯔꯥꯊꯣꯟ꯫ ꯅꯪꯗꯤ ꯀꯩꯗꯧ ꯄꯤꯗ꯭ꯔꯤꯕ? ꯍꯥ? ꯅꯪꯗꯤ ꯀꯩꯗꯧꯕꯩ ꯄꯤꯗ꯭ꯔꯤꯅꯣ ꯍꯥꯏꯕꯅꯤ? ꯀꯩꯗꯧꯕꯩ ꯄꯤꯗ꯭ꯔꯤꯅꯣꯕ? ꯍꯥ? ꯑꯩ ꯇꯣꯟꯗꯣꯟꯕ! ꯀꯩꯗꯧꯅꯣ ꯀꯩꯅꯣ? ꯁꯨꯝ ꯌꯣꯒ ꯇꯧꯔꯕꯅꯤ꯫ ꯃꯥꯅꯦ, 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 ꯑꯩꯈꯣꯏꯁꯦ ꯌꯣꯒ ꯁꯥꯟꯅꯔꯝꯕꯅꯤ꯫ ꯑꯣ, ꯑꯩꯗꯤ ꯚꯥꯞ ꯑꯃ ꯈꯜꯂꯨꯔꯦ꯫ ꯐꯩꯅꯦ, ꯐꯩꯅꯦ꯫ ꯌꯣꯒꯗꯤ ꯌꯥꯝ ꯐꯕ ꯃꯁꯥꯟꯅꯅꯤꯅꯦ꯫ ꯑꯦ, ꯏꯆꯟ, ꯌꯣꯒꯁꯤ ꯈꯔ ꯈꯔ ꯇꯝꯕꯤꯗ꯭ꯔꯗꯤ ꯌꯥꯗ꯭ꯔꯦꯅꯦ꯫ ꯏꯕꯥꯏ, ꯀꯩꯁꯨ ꯀꯥꯏꯗꯦ꯫ ꯍꯩꯔꯒꯗꯤ ꯏꯕꯥꯏꯅ ꯇꯝꯕꯤꯕꯗꯁꯨ ꯀꯔꯤꯝ ꯀꯥꯏꯗꯦ꯫ ꯈꯔ ꯈꯔ ꯀꯥꯟꯅꯒꯗ꯭ꯔꯥ ꯍꯥꯏꯅ꯫ ꯀꯥꯟꯕꯨ ꯀꯥꯟꯅꯔꯗꯤ ꯌꯥꯝ ꯐꯩ ꯍꯥꯏꯔꯤꯕꯅꯦ, ꯏꯕꯥꯏ꯫ ꯏꯆꯟ, ꯌꯥꯝ ꯀꯥꯟꯅꯩ, ꯌꯥꯝ ꯀꯥꯟꯅꯩ꯫ ꯃꯊꯧ ꯇꯧꯕ ꯍꯧꯔꯦ꯫ ꯐꯔꯦ, ꯏꯕꯥꯏ꯫ ꯕꯦꯝꯃ, ꯁꯦ, ꯁꯦ꯫ ꯃꯥꯝꯇꯣꯟ꯫ ꯍꯩ ꯔꯥꯅꯤ ꯅꯃꯥꯗ ꯈꯔ ꯑꯃꯨꯛꯇ ꯄꯤꯖꯔꯨꯆꯣ, ꯁꯦ꯫ ꯍꯣꯏ, ꯃꯥꯝꯇꯣꯟ꯫ ꯁꯦ, ꯁꯦ, ꯁꯦ꯫ ꯁꯦ, ꯁꯦ, ꯁꯦ꯫ ꯃꯥꯝꯇꯣꯟ꯫ ꯀꯩ ꯂꯩꯔꯦ? ꯌꯣꯒꯁꯤꯁꯨ ꯅꯥꯗꯤ ꯅꯥꯏꯍꯦ꯫ ꯍꯩ, ꯁꯨꯝ ꯇꯧꯔ ꯇꯧꯔ ꯃꯔꯥꯏ ꯐꯖꯔꯛꯀꯅꯤ, ꯀꯩꯗꯧꯔꯒꯦ? ꯆꯪꯉꯣ, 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 ꯅꯃꯥꯒꯤ ꯄꯤꯖꯔꯨꯆꯣ, ꯆꯪꯉꯣ꯫ ꯈꯨꯔꯥꯊꯣꯟ, ꯃꯥꯝꯇꯣꯟ, ꯑꯩꯁꯨ ꯏꯃꯥꯒꯤ ꯍꯩ ꯄꯤꯖꯕꯁꯦ ꯑꯩꯁꯨ ꯑꯝꯇ ꯌꯥꯎꯔꯒꯦ, ꯃꯥꯝꯇꯣꯟ꯫ ꯑꯩ ꯑꯝꯇ ꯆꯪꯉꯦ, ꯃꯥꯝꯇꯣꯟ꯫ ꯇꯣꯟꯗꯣꯟꯕ, ꯉꯥꯏꯈꯣ, ꯉꯥꯏꯈꯣ꯫ ꯁꯤ ꯈꯥꯇꯣꯟꯅ ꯊꯛꯑꯝꯕ ꯁꯤ ꯀꯞꯁꯦ ꯅꯨꯄꯥꯅ ꯑꯗꯨꯝ ꯄꯨꯁꯤꯟꯅꯕꯅꯤ꯫ ꯄꯨꯁꯤꯜꯂꯨ, ꯄꯨꯁꯤꯜꯂꯨ, ꯄꯨꯁꯤꯜꯂꯨ꯫ ꯄꯨꯁꯤꯟꯅꯕꯅꯤ, ꯄꯨꯁꯤꯟꯅꯕꯅꯤ꯫ ꯀꯩꯝ ꯈꯜꯂꯨꯅꯨ, ꯀꯩꯝ ꯈꯜꯂꯨꯅꯨ꯫ ꯃꯥꯝꯇꯣꯟ, ꯑꯩ ꯑꯝꯇ ꯆꯪꯉꯨꯒꯦꯀꯣ ꯑꯗꯨꯗꯤ꯫ ꯆꯪꯉꯣ, ꯆꯪꯉꯣ, ꯆꯪꯉꯣ꯫ ꯍꯩ, ꯒꯣꯄꯥꯜ, ꯂꯥꯎꯅꯦ ꯁꯦ꯫ ꯁꯦ, ꯁꯛꯇꯥꯁꯤꯡꯁꯤ ꯅꯨꯡꯁꯤꯗꯗꯅ ꯑꯩꯅ ꯃꯇꯨ ꯃꯇꯨꯁꯤꯡꯁꯦ ꯐꯨꯍꯜꯂꯝꯕꯅꯤꯅꯦ꯫ ꯑꯣ꯫ ꯃꯃꯥ ꯁꯣꯟꯕꯤꯁꯤꯅ ꯐꯃꯨꯡꯗ ꯇꯥꯗꯅ ꯍꯧꯒꯠ ꯀꯥꯡꯈꯠꯄ ꯉꯝꯗꯗꯅ ꯂꯩꯔꯒ ꯃꯈꯣꯏꯅ ꯀꯔꯤꯃꯠꯇ ꯃꯤꯅꯨꯡꯁꯤ ꯍꯥꯏꯕꯗꯣ ꯃꯈꯣꯏꯁꯦ ꯑꯃꯠꯇ ꯃꯆꯦꯠ ꯑꯃꯠꯇ ꯌꯥꯎꯗꯦꯅꯦ꯫ ꯍꯟꯅ ꯌꯦꯡꯗꯕ ꯉꯝꯗꯦꯅꯦ꯫ ꯏꯕꯥꯏ, ꯑꯩꯁꯨ ꯌꯥꯝꯅ ꯃꯨꯟꯅ ꯈꯪꯖꯩ ꯏꯕꯥꯏ꯫ ꯏꯆꯦꯁꯦ ꯑꯩꯒꯤꯗꯃꯛꯇꯗꯤ ꯏꯃꯥꯅꯤ꯫ ꯑꯩꯅ ꯄꯤꯁꯛ ꯄꯤꯛꯂꯤꯉꯩ ꯏꯆꯦꯅ ꯃꯧꯄꯥꯏꯕꯨ ꯄꯣ ꯄꯝꯗꯨꯅ ꯆꯥꯎꯅꯅꯕ ꯌꯣꯛꯄꯤꯔꯛꯈꯤ ꯏꯕꯥꯏ꯫ ꯑꯩ ꯏꯆꯦꯒꯤ ꯂꯃꯟ ꯌꯥꯝ ꯇꯣꯜꯂꯤꯗ ꯏꯕꯥꯏ꯫ ꯑꯗꯨꯕꯨ ꯑꯉꯥꯡꯁꯤꯡ ꯑꯁꯤꯗꯤ ꯃꯆꯣꯡ ꯃꯄꯥꯛ ꯌꯥꯝ ꯅꯥꯏꯗꯦ꯫ ꯊꯛꯁꯤ ꯈꯥꯁꯤꯁꯨ ꯈꯪꯗꯦ ꯏꯕꯥꯏ꯫ ꯅꯥꯏꯗꯦ, ꯅꯥꯏꯗꯦ ꯏꯁꯦꯟ꯫ ꯃꯣꯏꯁꯤ ꯏꯁꯦꯟꯅꯗꯤ ꯋꯥꯔꯧꯒꯗ꯭ꯔꯥ ꯈꯪꯗꯦꯀꯣ꯫ ꯏꯕꯥꯏ꯫ ꯃꯣꯏꯁꯤ ꯃꯤꯗꯤ ꯃꯥꯟꯕ, ꯃꯤꯗꯤ ꯅꯠꯇꯕ ꯁꯥ ꯃꯈꯜ ꯑꯃꯅꯤ ꯃꯣꯏꯁꯤ꯫ ꯆꯨꯝꯃꯤ꯫ ꯁꯥ ꯃꯈꯜ ꯑꯃꯅꯤꯁꯦ꯫ ꯏꯕꯥꯏ, ꯑꯩ ꯄꯨꯝꯅꯃꯛ ꯈꯪꯖꯩ꯫ ꯑꯗꯨꯕꯨ ꯑꯩꯒꯤ ꯏꯆꯦꯒꯤ ꯃꯆꯥꯅꯤ ꯍꯥꯏꯗꯨꯅꯁꯨ ꯑꯩꯅ ꯃꯈꯣꯏꯕꯨ ꯋꯥꯔꯣꯛ ꯋꯥꯇꯦꯝꯕꯗ ꯂꯧꯕꯤꯒꯗꯕꯁꯨ ꯂꯩꯇꯦ꯫ ꯃꯅꯨꯡꯗꯅ ꯑꯃ, ꯃꯄꯥꯟꯗꯅ ꯑꯃ꯫ ꯑꯗꯨꯕꯨ ꯃꯈꯣꯏ ꯅꯣꯡꯃꯗꯤ ꯁꯣꯏꯗꯅ ꯈꯪꯂꯛꯈꯤꯒꯅꯤ ꯏꯕꯥꯏ꯫ ꯏꯁꯦꯟ, ꯃꯈꯣꯏꯒꯤ ꯅꯣꯡꯃ ꯍꯥꯏꯕꯗꯨ ꯑꯩꯗꯤ ꯂꯥꯛꯇꯧ ꯃꯥꯟꯗꯦ꯫ ꯏꯕꯥꯏ꯫ ꯃꯣꯏꯁꯦ ꯍꯌꯦꯡ ꯁꯤꯔꯀꯥꯟꯗ ꯑꯁꯤ ꯂꯩꯕꯥꯛꯇ ꯂꯥꯏꯅ ꯌꯥꯝ ꯊꯤꯅ ꯂꯥꯛꯅꯒꯗꯕ ꯉꯥꯛꯇꯅꯤꯗ꯫ ꯆꯨꯝꯃꯤ ꯏꯕꯥꯏ꯫ ꯅꯍꯥꯟ ꯅꯣꯡꯃꯗꯤ ꯏꯇꯩꯃꯁꯤ ꯃꯁꯥ ꯈꯔ ꯍꯦꯟꯅ ꯉꯝꯗꯦ ꯍꯥꯏꯗꯅ ꯏꯕꯦꯝꯃ ꯑꯏꯪꯕꯤꯅ ꯃꯥꯒ ꯈꯪꯅꯕ ꯅꯔꯁꯅꯦꯅ ꯑꯃ ꯄꯨꯔꯛꯇꯅ ꯍꯤꯗꯥꯛꯀ ꯀꯥꯞꯄꯗꯅ ꯌꯥꯝꯅ ꯀꯟꯅ ꯍꯣꯠꯅꯩ꯫ ꯑꯩꯈꯣꯏ ꯏꯆꯦꯕꯣ? ꯑꯗꯨꯒꯗꯤ ꯆꯤꯟꯒꯥꯒꯁꯤ ꯐꯩꯔꯦꯡ ꯃꯔꯦꯡ ꯂꯥꯛꯏ꯫ ꯍꯥꯏꯕꯤꯌꯨ ꯏꯕꯥꯏ꯫ ꯑꯗꯨꯗꯒꯤ ꯀꯩꯗꯧꯔꯕ? ꯑꯗꯒꯤ ꯀꯩꯗꯧꯔꯒꯦ? ꯃꯥꯒꯤ ꯑꯁꯤ ꯊꯔꯤꯛ ꯍꯥꯏꯕꯤ ꯃꯧ ꯑꯍꯟ ꯁꯕꯦꯡ ꯃꯥꯟꯕꯤꯁꯦ꯫ ꯚꯥꯏ꯫ ꯁꯤꯒꯤ ꯕꯥꯔꯗꯦ ꯇꯥꯏ ꯍꯥꯏꯕ꯭ꯔꯥ ꯀꯩꯅꯣ, ꯑꯗꯨꯒꯤ ꯁ꯭ꯄꯤꯀꯔꯒ ꯄꯨꯊꯣꯛꯑꯗꯅ ꯃꯥꯒꯤ ꯃꯧ ꯑꯇꯣꯝꯕꯤ ꯀꯔꯤ ꯍꯥꯏꯌꯦꯁꯦ, ꯔꯥꯂꯣꯡ ꯈꯖꯤꯡ ꯃꯥꯟꯕꯤꯁꯦ, ꯁꯤꯁꯤꯅ ꯏꯁꯩꯒ ꯈꯣꯡꯒꯠꯂꯛꯑꯗꯅ ꯃꯥꯒꯤ ꯅꯨꯄꯥ ꯑꯍꯟ ꯑꯁꯦ ꯎꯐꯛ ꯃꯥꯟꯕꯁꯤꯒ ꯃꯅꯥꯎ ꯅꯨꯄꯥ ꯊꯛ ꯃꯥꯟꯕꯁꯤꯒꯅ ꯃꯕꯨꯛ ꯑꯅꯣꯏꯕꯒ ꯑꯗꯨ ꯄꯨꯊꯣꯛꯑꯗꯅ ꯃꯁꯤꯗꯩꯗ ꯖꯒꯣꯏꯒꯁꯤ ꯁꯥꯔꯗꯅ꯫ ꯑꯗꯩꯗꯤ ꯑꯩꯅ ꯃꯁꯛꯁꯤꯡꯗꯨ ꯎꯕꯗ ꯚꯥꯏ꯫ ꯇꯤꯟ ꯍꯧꯔꯗꯅ, "ꯉꯁꯤꯗꯤ ꯂꯃꯟ ꯈꯨꯝꯒꯦꯗꯣ" ꯍꯥꯏꯗꯅ, "ꯇꯧꯒꯦꯗꯣ" ꯍꯥꯏꯗꯅ ꯃꯥꯏ ꯃꯥꯏ ꯅꯨꯄꯤꯁꯤꯡ ꯐꯨꯍꯜꯂꯝꯕꯅꯤꯅꯦ꯫ ꯑꯩ ꯚꯥꯏ, ꯑꯗꯣ ꯚꯥꯏ, ꯑꯌꯤꯡꯕꯤꯗꯨꯕꯨ? ꯑꯌꯤꯡꯕꯤ꯫ ꯑꯌꯤꯡꯕꯤꯗꯨꯕꯨ ꯏꯃꯨꯡꯗ ꯂꯩꯈꯤꯕ꯭ꯔꯣ, ꯏꯕꯥꯏ? ꯑꯌꯤꯡꯕꯤꯗꯨ ꯂꯥꯛꯑꯝꯈꯤꯗꯧ ꯃꯥꯟꯗꯦ꯫ ꯂꯥꯛꯑꯝꯈꯤꯔꯣꯏ? ꯃꯥ ꯂꯥꯛꯀꯗꯕ ꯃꯇꯝꯗꯤ ꯉꯥꯏꯍꯥꯛ ꯋꯥꯠꯂꯤꯅ꯫ ꯑꯗꯨ ꯑꯣꯏꯔꯒꯅ ꯏꯕꯥꯏꯅꯅꯦ, ꯁꯦꯟꯐꯝꯁꯤ ꯑꯌꯤꯡꯕꯤꯗ ꯈꯔ ꯑꯃꯨꯛꯇ ꯄꯤꯕꯤꯌꯨꯀꯣ, ꯏꯕꯥꯏ꯫ ꯁꯦ, ꯁꯤꯒ ꯏꯕꯥꯏꯅ ꯄꯥꯏꯁꯤꯟꯕꯤꯌꯨ꯫ ꯑꯩꯅ ꯄꯤꯔꯒꯗꯤ ꯃꯥ ꯂꯧ ꯍꯥꯏꯕ ꯁꯣꯏꯗꯅ ꯌꯥꯔꯣꯏ, ꯏꯕꯥꯏ꯫ ꯃꯥꯅ ꯑꯩꯒꯤ ꯏꯆꯦꯒꯤꯗꯃꯛ ꯅꯔꯁ ꯄꯨꯔꯛꯇꯨꯅ ꯍꯤꯗꯥꯛ ꯀꯥꯞꯄꯤꯈꯤꯕꯗꯣ, ꯃꯗꯨꯒꯤꯗꯃꯛ ꯄꯤꯔꯝꯕꯅꯦꯅ ꯏꯕꯥꯏꯅ ꯈꯔ ꯑꯃꯨꯛꯇ ꯄꯤꯕꯤꯌꯨ꯫ ꯁꯤ ꯄꯥꯏꯁꯤꯟꯕꯤꯌꯨ, ꯏꯕꯥꯏ꯫ ꯏꯆꯟ, ꯑꯌꯤꯡꯕꯤꯁꯤꯗꯤ ꯃꯇꯥ ꯑꯃꯅꯤꯅꯦꯍꯦ꯫ ꯃꯥꯗꯤ ꯂꯥꯏꯒ ꯆꯞ ꯃꯥꯟꯅꯩ꯫ ꯆꯨꯝꯃꯤ, ꯏꯕꯥꯏ꯫ ꯃꯁꯛ ꯃꯇꯧꯅ ꯐꯖꯔꯤꯕ, ꯏꯪ ꯇꯞꯄꯤꯕ, ꯁꯥꯎꯅ ꯁꯥꯎꯒꯟꯗ꯭ꯔꯤꯕ꯫ ꯏꯕꯥꯏ꯫ ꯏꯇꯩꯃꯅ ꯆꯥꯅꯤꯡꯕꯁꯦ ꯃꯥꯅ ꯂꯣꯏꯅ ꯈꯪꯉꯤ꯫ ꯀꯔꯤ ꯍꯥꯏꯕ, ꯏꯕꯥꯏ? ꯃꯥꯅ ꯂꯣꯏꯅ ꯂꯩꯔꯒ ꯄꯨꯔꯒ ꯂꯥꯛꯏꯅꯤꯅꯦ꯫ ꯏꯕꯥꯏꯅ ꯇꯥꯛꯄꯤꯔꯤꯁꯤꯅꯗꯤ ꯑꯩꯈꯣꯏ ꯏꯆꯦꯅ ꯆꯥꯅꯤꯡꯕ ꯄꯨꯝꯅꯃꯛꯇꯣ ꯑꯌꯤꯡꯕꯤꯅ ꯂꯣꯏꯅ ꯈꯪꯕ꯫ ꯈꯪꯉꯤ꯫ ꯑꯗꯨꯗꯤ ꯑꯌꯤꯡꯕꯤꯒ ꯏꯆꯦꯒꯗꯤ ꯄꯥꯎ ꯐꯖꯅ ꯐꯥꯎꯅꯔꯤꯅꯦ, ꯏꯕꯥꯏ꯫ ꯏꯆꯦꯟ, ꯐꯥꯎꯅꯩ, ꯐꯥꯎꯅꯩ꯫ ꯑꯁ, ꯌꯥꯝ ꯅꯨꯡꯉꯥꯏꯔꯦ, ꯏꯕꯥꯏ꯫ ꯃꯆꯥ ꯃꯃꯧ ꯑꯃꯠꯇꯒ ꯄꯥꯎ ꯐꯥꯎꯅꯗꯕꯗꯣ ꯑꯌꯤꯡꯕꯤꯒꯗꯤ ꯂꯣꯏꯅ ꯐꯥꯎꯅꯩ꯫ ꯑꯁ, ꯌꯥꯝ ꯅꯨꯡꯉꯥꯏꯖꯔꯦ꯫ ꯃꯥ ꯍꯦꯛ ꯂꯥꯛꯄꯗꯒꯤ ꯏꯃꯨꯡꯁꯤꯗꯤ ꯈꯔ ꯏꯪꯉꯦꯗꯅ꯫ ꯏꯕꯥꯏ꯫ ꯑꯗꯨ ꯉꯥꯏꯈꯣ, ꯏꯆꯦꯟ꯫ ꯑꯌꯤꯡꯕꯤꯁꯤꯕꯨ ꯃꯥꯒꯤ ꯃꯧꯄꯥ ꯑꯃ ꯂꯩ ꯍꯥꯏꯗꯥꯏꯅꯦ? ꯂꯩ, ꯏꯕꯥꯏ꯫ ꯃꯧꯄꯥ ꯅꯤꯄꯥꯗꯨ ꯍꯧꯖꯤꯛ ꯍꯧꯖꯤꯛꯅꯦ ꯃꯅꯤꯄꯨꯔ ꯌꯨꯅꯤꯚꯔꯁꯤꯇꯤꯗ PhD ꯇꯧꯔꯒ ꯂꯩꯔꯤꯕ ꯑꯉꯥꯡꯅꯤ꯫ ꯑꯌꯤꯡꯕꯤꯁꯤꯗꯤ, ꯏꯕꯥꯏ, ꯇꯁꯦꯡꯅ ꯍꯥꯏꯔꯕꯗ ꯌꯥꯝ ꯈꯣꯡꯒꯨꯜ ꯇꯥꯕ ꯅꯨꯄꯤ ꯃꯆꯥꯅꯤ꯫ ꯇꯥꯏꯕꯣ, ꯇꯥꯏꯕꯣ, ꯇꯥꯏꯕꯣ꯫ ꯃꯥꯃꯛ ꯅꯠꯂꯝꯗ꯭ꯔꯕꯗꯤ ꯏꯇꯩꯃꯁꯦ ꯌꯥꯝꯅ ꯐꯤꯕꯝ ꯆꯥꯔꯝꯃꯣꯏ꯫ ꯆꯨꯝꯃꯤ ꯚꯥꯏ꯫ ꯍꯧꯖꯤꯛꯇꯤ ꯏꯃꯨꯡꯁꯦ ꯃꯥ ꯂꯥꯛꯄꯗꯒꯤ ꯄꯨꯡꯏꯪ ꯏꯪꯔꯦ꯫ ꯇꯥꯗꯁꯤꯁꯨ ꯈꯔ ꯍꯔꯥꯎꯖꯔꯦ, ꯃꯊꯃꯣꯏꯁꯦ ꯈꯔ ꯄꯦꯟꯖꯔꯕꯅꯤ꯫ ꯑꯗꯣ ꯏꯕꯥꯏ, ꯋꯥꯔꯕꯁꯨ ꯋꯥꯅ ꯏꯕꯥꯏꯅꯅꯦ ꯑꯩꯈꯣꯏꯒꯤ ꯏꯆꯦꯁꯦ ꯈꯔ ꯀꯨꯞꯅ ꯑꯃꯨꯛꯇꯪꯗꯤ ꯌꯦꯡꯁꯤꯟꯕꯤꯌꯨꯀꯣ꯫ ꯑꯗꯣ ꯏꯁꯦꯟ, ꯏꯇꯩꯃꯒꯤ ꯅꯥꯛꯇ ꯉꯥꯏꯍꯥꯛꯇꯪꯗꯤ ꯆꯪꯉꯨꯁꯤꯗꯅ꯫ ꯏꯕꯥꯏ, ꯑꯩ ꯆꯪꯉꯔꯣꯏꯗ ꯏꯕꯥꯏ꯫ ꯏꯁꯦꯟ, ꯅꯪ ꯂꯥꯛꯑꯝꯕꯗꯨ ꯏꯇꯩꯃꯅ ꯎꯔꯒ ꯍꯔꯥꯎꯖꯗꯣꯏꯅꯦ꯫ ꯉꯥꯏꯍꯥꯛꯇꯪꯗꯤ ꯆꯪꯉꯝꯁꯤ ꯀꯩꯗꯧꯕ? ꯑꯗꯨꯒꯤꯕꯨꯗꯤ ꯌꯥꯝ ꯆꯨꯝꯃꯤ ꯏꯕꯥꯏ꯫ ꯑꯗꯨꯗ ꯑꯉꯥꯡꯁꯤꯡꯁꯤꯒꯤ ꯃꯑꯣꯡ ꯃꯇꯧꯁꯤ ꯑꯩ ꯇꯁꯦꯡꯅ ꯆꯪꯅꯤꯡꯕ ꯐꯥꯎꯗꯦ꯫ ꯏꯁꯦꯟ, ꯂꯥꯛꯇ꯭ꯔꯒꯗꯤ ꯂꯥꯛꯇ꯭ꯔꯦ꯫ ꯂꯥꯛꯑꯕꯅꯤꯅ ꯉꯥꯏꯍꯥꯛꯇꯪꯗꯤ ꯆꯪꯉꯝꯁꯤ ꯀꯩꯗꯧꯒꯦ? ꯂꯥꯛꯑꯣ, ꯑꯩꯁꯨ ꯌꯥꯎꯒꯦ, ꯂꯥꯛꯑꯣ꯫ ꯂꯥꯛꯑꯣ, ꯂꯥꯛꯑꯣ, ꯂꯥꯛꯑꯣ꯫ ꯑꯩꯁꯨ ꯌꯥꯎꯒꯦ꯫ ꯂꯥꯛꯑꯣ, ꯂꯥꯛꯑꯣ, ꯆꯪꯉꯝꯁꯤ, ꯆꯪꯉꯝꯁꯤ꯫ ꯀꯔꯤꯒꯤꯅꯣ ꯃꯣꯏꯅ ꯑꯁꯨꯛ ꯌꯥꯝ ꯄꯥꯡꯗ꯭ꯔꯤꯁꯦ? ꯃꯥꯒꯤ ꯑꯁꯤꯒꯨꯝꯕ ꯅꯤꯡꯉꯥꯏꯗ ꯃꯇꯧꯁꯤꯅ ꯑꯩꯕꯨ ꯍꯦꯟꯅ ꯈꯣꯏꯔꯥꯡꯅꯍꯜꯂꯦ꯫ ꯃꯁꯤ, ꯑꯣꯀꯦ꯫ ꯁꯤꯅ ꯄꯥꯜꯂꯗꯤ ꯅꯥꯔꯣꯏꯗ꯭ꯔꯥ? ꯅꯥꯔꯗꯤ ꯀꯞꯄꯣꯏꯗ꯭ꯔꯥ? ꯑꯗꯨꯕꯨ ꯑꯩꯒꯤ ꯂꯝꯍꯦꯜꯂꯕ ꯊꯃꯣꯏꯁꯤꯗꯤ ꯀꯔꯝꯅ ꯊꯦꯝꯖꯤꯟꯒꯅꯤ? ꯃꯅꯨꯡꯗ ꯅꯣꯛꯂꯛꯄ ꯋꯥꯔꯣꯜꯅ ꯆꯤꯟꯕꯥꯜꯗ ꯃꯔꯣꯟ ꯊꯣꯛꯇ꯭ꯔꯤꯉꯩ ꯀꯔꯤꯒꯤ ꯂꯝꯍꯦꯜꯂꯤ ꯊꯃꯣꯏꯅ ꯂꯩꯇꯥꯐꯝ ꯈꯪꯗꯅ ꯋꯥꯈꯜꯗ ꯀꯔꯤꯒꯤ ꯂꯝꯍꯦꯜꯂꯤ ꯊꯃꯣꯏꯅ ꯂꯩꯇꯥꯐꯝ ꯈꯪꯗꯅ ꯋꯥꯈꯜꯗ ꯄꯨꯛꯅꯤꯡꯗ ꯅꯣꯛꯂꯛꯄ ꯋꯥꯔꯣꯜꯅ ꯆꯤꯟꯕꯥꯜꯗ ꯃꯔꯣꯟ ꯊꯣꯛꯇ꯭ꯔꯤꯉꯩ꯫ ꯎꯔꯨꯔꯦ ꯅꯍꯥꯛꯄꯨ ꯏꯃꯤꯠꯁꯤꯅ ꯊꯥꯖꯗꯕ ꯇꯥꯟꯖꯥꯗ ꯈꯪꯍꯧꯗ꯫ ꯂꯩꯔꯝꯂꯦ ꯅꯍꯥꯛꯀꯤ ꯁꯛꯇꯝꯗꯤ ꯊꯃꯣꯏꯒꯤ ꯀꯥꯆꯤꯟꯗ ꯂꯦꯡꯗꯅ, ꯂꯦꯡꯗꯅ꯫ ꯇꯧꯅꯤꯡꯉꯤ ꯀꯔꯤꯅꯣ ꯈꯔꯗꯤ꯫ ꯌꯦꯡꯂꯛꯄ ꯃꯤꯠꯌꯦꯡꯗ ꯐꯨꯝꯂꯤꯕ ꯍꯥꯏꯅꯤꯡꯉꯤ ꯀꯔꯤꯅꯣ ꯈꯔꯗꯤ꯫ ꯌꯦꯡꯂꯛꯄ ꯃꯤꯠꯌꯦꯡꯗ ꯐꯨꯝꯂꯤꯕ꯫ ꯇꯥꯅꯤꯡꯉꯤ ꯀꯔꯤꯅꯣ ꯍꯪꯂꯤꯕ, ꯂꯦꯡꯂꯛꯄꯗ ꯐꯣꯡꯗꯣꯛꯄ ꯆꯤꯟꯕꯅ꯫ ꯇꯥꯅꯤꯡꯉꯤ ꯀꯔꯤꯅꯣ ꯍꯪꯂꯤꯕ, ꯂꯦꯡꯂꯛꯄꯗ ꯐꯣꯡꯗꯣꯛꯇꯕ ꯆꯤꯟꯕꯜꯗꯨꯅ꯫ ꯄꯨꯛꯅꯤꯡꯗ ꯃꯣꯛꯂꯛꯄ ꯋꯥꯔꯣꯜꯅ ꯆꯤꯟꯕꯜꯗ ꯃꯔꯣꯜ ꯊꯣꯛꯇ꯭ꯔꯤꯉꯩ, ꯃꯔꯣꯜ ꯊꯣꯛꯇ꯭ꯔꯤꯉꯩ, ꯃꯔꯣꯜ ꯊꯣꯛꯇ꯭ꯔꯤꯉꯩ꯫ ꯑꯁ, ꯑꯩꯗꯤ ꯄꯨꯔꯥ ꯃꯪꯂꯥꯟ ꯑꯃ ꯇꯧꯔꯦꯅ ꯇꯧꯔꯤꯁꯤꯗꯤ꯫ ꯑꯩ, ꯑꯂꯩꯅꯦ꯫ ꯁꯤꯕꯨ ꯀꯧꯔꯁꯤꯔꯅꯦ ꯑꯩꯕꯣ? ꯑꯁ! ꯑꯩꯅ ꯁꯤꯕꯨ ꯅꯨꯡꯁꯤꯅ ꯀꯧꯔꯒ ꯃꯥꯅ ꯈꯨꯝꯃꯛꯇ꯭ꯔꯗꯤ? ꯅꯠꯇ꯭ꯔꯒ ꯁꯥꯎꯔꯛꯑꯗꯤ? ꯍꯦꯔꯥ, ꯍꯦꯛꯇ ꯀꯧꯔꯒꯦꯗ ꯃꯁꯤ꯫ ꯃꯥꯅ ꯈꯨꯝꯃꯛꯇ꯭ꯔꯗꯤ? ꯑꯩꯁ! ꯃꯥ ꯈꯨꯝꯃꯛꯇ꯭ꯔꯗꯤ? ꯈꯪꯉꯦ ꯃꯥ, ꯀꯩꯅꯣ ꯇꯧꯔꯤꯁꯤꯕꯣ? ꯀꯔꯤ ꯈꯪꯉꯤꯕ? ꯑꯦ, ꯈꯪ ꯌꯥꯗ꯭ꯔꯕ ꯍꯥꯏꯁꯤꯕꯣ? ꯅꯠꯇꯦ, ꯉꯥꯏꯈꯣ, ꯅꯪ ꯅꯃꯥꯒ ꯈꯟꯅꯔꯛꯏꯔꯥ? ꯑꯦꯔꯥ, ꯈꯟꯅꯔꯛꯇꯦꯗ꯫ ꯑꯗꯨꯗꯤ ꯅꯪ ꯄꯥꯕꯒ? ꯑꯁ, ꯃꯥꯃ, ꯑꯩ ꯀꯔꯤ ꯀꯅꯥꯝ ꯈꯠꯅꯔꯛꯇꯦ, ꯑꯩ ꯌꯥꯝ ꯐꯔꯕꯅꯤ ꯀꯩꯗꯧꯔꯒꯦ? ꯑꯋꯣꯏꯕ꯭ꯔꯥ ꯍꯥꯏꯁꯤꯕꯣ? ꯑꯁꯦꯡꯕꯅꯤ ꯃꯥꯃ, ꯀꯩꯅꯣ? ꯊꯥꯖꯈꯤꯗ꯭ꯔꯦꯗ꯫ ꯑꯁꯦꯡꯕꯅꯤ ꯃꯥꯃ, ꯑꯩ ꯌꯥꯝ ꯐꯔꯕꯅꯦꯃꯤ꯫ ꯅꯪ ꯐꯔꯦꯁꯦ ꯏꯕꯨꯡꯉꯣ, ꯅꯪꯅ ꯍꯥꯏꯔꯒ ꯈꯪꯒꯗꯕ ꯅꯠꯇꯦꯅꯦ꯫ ꯑꯗꯨꯗꯤ ꯀꯅꯥ ꯍꯥꯏꯗꯣꯏꯕ? ꯑꯩꯅ ꯈꯪꯗꯣꯏꯕ꯫ ꯁꯤꯁ꯫ ꯃꯥꯃꯕꯨ ꯌꯥꯝ ꯈꯪꯍꯟꯕ꯭ꯔꯅꯦ ꯍꯥꯏꯁꯤꯕꯣ? ꯌꯥꯝ ꯈꯪꯍꯜꯂꯤ ꯏꯕꯨꯡꯉꯣ, ꯑꯩꯗꯤ ꯌꯥꯝ ꯈꯪꯍꯟꯖꯥꯠꯅꯤ꯫ ꯁꯣꯝꯗ ꯇꯣꯏꯅ ꯇꯣꯏꯅ ꯂꯥꯛꯑꯝꯗꯕ ꯅꯪꯅ ꯇꯣꯏꯅ ꯇꯣꯏꯅ ꯂꯥꯛꯏꯁꯦ, ꯁꯤꯒꯤ ꯃꯔꯝꯁꯨ ꯑꯩꯗꯤ ꯈꯪꯉꯤ꯫ ꯑꯁ, ꯃꯥꯃꯅ ꯀꯃꯥꯏꯅ ꯈꯪꯉꯤꯕ? ꯈꯪꯉꯤꯅꯤꯗꯅ꯫ ꯅꯪ ꯌꯦꯡꯕꯨ ꯌꯦꯡꯅꯤꯡꯗ꯭ꯔꯣ? ꯍꯥ, ꯌꯦꯡꯅꯤꯡꯗ꯭ꯔꯣ? ꯍꯧꯖꯤꯛꯁꯨ ꯅꯪ ꯁꯤ ꯄꯨꯈ꯭ꯔꯤ ꯃꯄꯥꯟꯁꯤꯗ ꯅꯪ ꯁꯤ ꯐꯤ ꯁꯨꯔꯤꯁꯤ ꯌꯦꯡꯉꯤ ꯅꯠꯇ꯭ꯔꯣ? ꯑꯁ, ꯑꯁꯦꯡꯕꯅꯦ ꯃꯥꯃ꯫ ꯑꯩ ꯆꯠꯂꯛꯅꯕꯅꯤ ꯌꯥꯗ꯭ꯔꯦ ꯃꯥꯃ꯫ ꯑꯗꯨ ꯀꯔꯤꯒꯤꯅꯣ ꯈꯪꯕ꯭ꯔꯣ? ꯈꯪꯗꯦ ꯃꯥꯃ꯫ ꯍꯥꯏꯌꯨꯔꯣ? ꯍꯥꯏꯌꯨ ꯃꯥꯃ꯫ ꯍꯥꯏꯔꯒꯦ꯫ ꯍꯥꯏꯌꯨ ꯃꯥꯃ꯫ ꯅꯪꯒꯤꯗꯣ ꯅꯥꯔꯤꯅꯦ꯫ ꯅꯥꯔꯤꯅꯦ ꯅꯪꯒꯤꯗꯣ꯫ ꯑꯩ ꯅꯥꯔꯤꯕ? ꯅꯪ ꯁꯥꯊꯤꯅ ꯅꯥꯔꯦꯅꯦ꯫ ꯑꯦꯔꯥ ꯃꯥꯃ, ꯏꯁꯥꯗꯤ ꯀꯩꯁꯨ ꯇꯧꯗꯦ, ꯏꯀꯟ ꯀꯜꯂꯤꯗ꯫ ꯅꯪ ꯌꯥꯝ ꯀꯟꯒꯦꯔꯥ ꯀꯜꯂꯣꯏꯔꯥ, ꯅꯪ ꯁꯥꯊꯤꯅ ꯅꯥꯔꯦ꯫ ꯑꯗꯨ ꯃꯥꯃ, ꯑꯩꯁꯦ, ꯑꯩ ꯁꯤꯔꯗ꯭ꯔꯥ ꯃꯥꯃ? ꯍꯩ, ꯉꯥꯏꯈꯣ꯫ ꯅꯪ ꯁꯤꯅꯤꯡꯗ꯭ꯔꯣ? ꯑꯦꯔꯥ, ꯁꯤꯅꯤꯡꯗꯦꯗ ꯃꯥꯃ꯫ ꯁꯤꯕꯨ ꯅꯨꯡꯉꯥꯏ ꯊꯕꯛꯇꯨꯝ ꯀꯩꯅꯣꯅꯦ? ꯑꯩꯗꯤ ꯅꯪꯁꯦ ꯁꯨꯝ ꯌꯦꯡꯕꯗ ꯌꯥꯝ ꯁꯤꯅꯤꯡꯕ ꯃꯥꯜꯂꯤꯅꯦ꯫ ꯃꯥꯃ, ꯕꯤꯠ ꯂꯩꯇ ꯋꯥ ꯉꯥꯡꯅꯨꯀꯣ꯫ ꯃꯤ ꯁꯣꯝꯗ ꯕꯤꯠ ꯑꯃ ꯀꯟꯅ ꯂꯩꯈꯠꯂꯛꯏꯉꯩꯁꯤꯗ꯫ ꯍꯣꯏ, ꯃꯗꯣ ꯂꯥꯏꯑꯣꯡꯅꯤꯅꯦ ꯏꯕꯣ, ꯂꯥꯏꯑꯣꯡꯅꯤꯅꯦ꯫ ꯂꯥꯏꯑꯣꯡ? ꯂꯥꯏꯑꯣꯡ꯫ ꯀꯔꯤ ꯂꯥꯏꯑꯣꯡ? ꯃꯥꯃ, ꯑꯩꯒꯤꯁꯤꯕꯨ ꯂꯤꯚꯔꯒ ꯆꯥꯎꯊꯣꯛꯑꯖꯥꯠꯂꯣ? ꯏꯕꯨꯡꯉꯣ, ꯅꯪꯒꯤ ꯌꯨ ꯈꯨꯊꯛꯇꯨꯒ ꯍꯥꯏꯔꯗꯤ ꯆꯥꯎꯕꯨ ꯆꯥꯎꯊꯣꯛꯑꯝꯗꯣꯏꯖꯥꯠꯅꯤꯀꯣ꯫ ꯃꯥꯃ, ꯑꯩꯒꯤꯁꯤ ꯀꯔꯤ ꯂꯥꯏꯅꯥ ꯑꯣꯏꯔꯖꯥꯠꯅꯣ, ꯃꯥꯃ? ꯅꯪꯒꯤꯁꯦ ꯑꯩꯅ ꯁꯨꯝ ꯈꯟꯕꯗ, ꯏꯕꯨꯡꯉꯣ, ꯅꯪꯒꯤꯁꯦ ꯀꯦꯟꯁꯔ꯫ ꯍꯥ, ꯀꯦꯟꯁꯔ? ꯅꯠꯇꯦ, ꯀꯦꯟꯁꯔ ꯅꯠꯇꯦ꯫ ꯃꯥꯃ, ꯀꯩ? ꯇꯤꯕꯤ, ꯇꯤꯕꯤ, ꯃꯥ ꯀꯔꯤ? ꯉꯥꯏꯈꯣ, ꯇꯤꯕꯤꯁꯨ ꯅꯠꯇꯦ ꯃꯤ꯫ ꯀꯦꯟꯁꯔꯁꯨ ꯅꯠꯇꯕ, ꯇꯤꯕꯤꯁꯨ ꯅꯠꯇꯕ? ꯅꯠꯇꯦ, ꯅꯠꯇꯦ, ꯅꯪꯒꯤꯗꯣ ꯍꯥꯔꯠꯀꯤꯅꯦ, ꯍꯥꯔꯠꯀꯤ꯫ ꯍꯥꯔꯠꯀꯤ꯫ ꯍꯥꯔꯠꯀꯤ? ꯍꯣꯏꯅꯦ, ꯃꯥꯃ꯫ ꯑꯩꯅ ꯍꯟꯗꯛꯇꯤ ꯍꯥꯔꯠꯁꯦ ꯈꯨꯆꯣꯡ ꯑꯃ, ꯃꯤꯍꯨꯟꯁꯦ ꯈꯨꯆꯣꯡ ꯑꯃ ꯇꯧꯋꯦꯅ ꯈꯜꯂꯤꯅꯦ꯫ ꯉꯥꯏꯈꯣꯅꯦ, ꯄꯥꯈꯠꯀꯅꯨꯅꯦ, ꯇꯥꯈꯣꯅꯦ꯫ ꯀꯩꯁꯨ ꯇꯧꯔꯣꯏꯗ꯭ꯔꯣ, ꯃꯥꯃ? ꯇꯧꯔꯣꯏꯅꯦ꯫ ꯑꯣ꯫ ꯇꯧꯔꯣꯏ, ꯇꯧꯔꯣꯏ, ꯇꯧꯔꯣꯏ꯫ ꯉꯥꯏꯈꯣ, ꯅꯪꯁꯦ ꯀꯅꯥꯅꯣꯝꯗ ꯀꯩꯅꯣꯝꯃꯒ ꯁꯨꯝ ꯍꯥꯏꯅꯤꯡꯕ ꯐꯥꯎꯗ꯭ꯔꯥ? ꯍꯥ? ꯅꯄꯨꯛꯅꯤꯡ ꯑꯗꯨ ꯏꯔꯥꯡ ꯂꯥꯡꯇꯛꯅꯗ꯭ꯔꯣ? ꯅꯪꯅ ꯎꯅꯤꯡꯉꯤꯕ ꯃꯤꯗꯨ ꯅꯪ ꯌꯦꯡꯅꯤꯡꯕꯅ ꯉꯥꯎꯗ꯭ꯔꯥ? ꯍꯣꯏ, ꯃꯥꯃ, ꯑꯗꯨꯃꯛꯅꯦ ꯑꯩꯅ ꯇꯧꯔꯤꯁꯦ꯫ ꯍꯣꯏ, ꯃꯗꯨꯅꯤꯅꯦ ꯏꯕꯨꯡꯉꯣ ꯊꯣꯏꯕꯤ ꯂꯩꯅꯥ ꯍꯥꯏꯁꯦ꯫ ꯊꯣꯏꯕꯤ ꯂꯩꯅꯥ ꯍꯥꯏꯗꯣ ꯑꯗꯨꯅꯤꯅꯦ꯫ ꯀꯩꯅꯣ, ꯑꯃꯨꯛꯇ ꯇꯥꯗ꯭ꯔꯤ ꯑꯗꯨꯏ ꯂꯩꯅꯥꯗꯨꯗꯤ ꯀꯩꯅꯣ? ꯅꯪꯗꯤ ꯀꯗꯥꯏ ꯇꯥꯅꯤꯒꯦ ꯌꯨ ꯊꯛꯇꯅ ꯂꯩꯔꯤꯉꯩꯗ? ꯑꯗꯨꯒꯤ ꯑꯅꯥꯕꯗꯨꯗꯤ ꯑꯩꯅ ꯌꯦꯡꯕꯤꯒꯗꯕꯅꯤꯅꯦ ꯏꯕꯨꯡꯉꯣ꯫ ꯗꯣꯛꯇꯔꯅ ꯌꯦꯡꯉꯒ ꯐꯒꯗꯕ ꯑꯅꯥꯕ ꯅꯠꯇꯦꯅꯦ꯫ ꯑꯗꯨ ꯀꯃꯥꯏꯅ ꯇꯧꯗꯣꯏꯅꯣ, ꯃꯥꯃ? ꯍꯥꯏꯔꯛꯑꯣ꯫ ꯑꯩ ꯂꯣꯏ ꯈꯪꯉꯦꯅꯦ꯫ ꯅꯪꯅ ꯁꯤꯗ ꯇꯣꯏꯅ ꯇꯣꯏꯅ ꯂꯥꯛꯏꯁꯤ, ꯏꯇꯩꯃꯒꯤ ꯅꯥꯛꯇ ꯁꯦꯕꯥ ꯇꯧꯔꯤꯕꯤ ꯑꯁꯤ ꯂꯩꯁꯥꯕꯤꯁꯤ ꯅꯪ ꯅꯨꯡꯁꯤꯔꯤ ꯅꯠꯇ꯭ꯔꯣ? ꯍꯥ? ꯃꯥꯃ, ꯅꯪꯁꯤ ꯃꯥꯃ꯫ ꯑꯗꯨ ꯅꯪ ꯃꯉꯣꯟꯗ ꯐꯣꯡꯗꯣꯛꯄꯗꯤ ꯉꯝꯗ꯭ꯔꯦ꯫ ꯍꯣꯏ, ꯑꯗꯨꯃꯥꯏ ꯍꯥꯏꯇꯥꯔꯦ, ꯃꯥꯃ꯫ ꯑꯩ ꯉꯥꯏꯈꯣ꯫ ꯑꯗꯨꯗꯤ ꯏꯔꯥꯏ ꯂꯥꯏꯕ ꯋꯥꯅꯤꯅꯦꯀꯣ꯫ ꯆꯤꯊꯤ ꯑꯃ ꯊꯣꯛ ꯏꯔꯒ ꯊꯣꯛ ꯄꯤꯁꯤꯟꯈ꯭ꯔ ꯂꯣꯏꯔꯦꯅꯦ꯫ ꯑꯦꯔꯥ ꯃꯥꯃ, ꯀꯥꯔꯟ ꯇꯧꯔꯛꯀꯅꯨꯗ꯫ ꯀꯩꯗꯧꯔꯒꯦ ꯍꯥꯏꯁꯤꯕꯣ? ꯀꯔꯤꯅꯣ ꯃꯤ ꯍꯧꯖꯤꯛ ꯆꯤꯊꯤ ꯏꯅꯔꯤꯕꯣ? ꯍꯥꯏ, ꯉꯥꯏꯈꯣ꯫ ꯍꯧꯖꯤꯛꯁꯤ ꯆꯤꯊꯤ ꯏꯅꯗ꯭ꯔꯕ꯭ꯔꯣ? ꯑꯦꯔꯥ, ꯏꯅꯗ꯭ꯔꯦꯗ, ꯀꯔꯤꯅꯣꯅꯦ? ꯀꯅꯥ ꯈꯪꯅꯦꯒꯦ? ꯑꯩꯗꯤ ꯅꯨꯄꯤꯁꯨ ꯀꯣꯏꯁꯨ ꯀꯣꯏꯗꯅ꯫ ꯑꯁ꯫ ꯃꯥꯃ, ꯍꯧꯖꯤꯛꯀ ꯆꯤꯊꯤ ꯏꯔꯗꯤꯅꯦ, ꯈꯨꯅꯨꯡꯒꯤ ꯃꯤꯅꯅꯦ, ꯅꯣꯛꯄꯨ ꯅꯣꯛꯁꯜꯂꯛꯀꯅꯤ, ꯆꯥꯎꯈꯠꯇꯕꯅ꯫ ꯑꯦ, ꯁꯍꯦꯟ, ꯑꯗꯨꯗꯤ ꯍꯥꯏꯔꯛꯀꯅꯨ꯫ ꯆꯥꯎꯈꯠꯇꯕꯒ ꯑꯗꯨꯗꯤ ꯇꯧꯔꯛꯀꯅꯨꯀꯣ꯫ ꯆꯤꯊꯤ, ꯆꯤꯊꯤ ꯍꯥꯏꯁꯦ ꯊꯥꯛ ꯋꯥꯡꯈ꯭ꯔꯖꯥꯠꯅꯤ꯫ ꯈꯪꯉꯕ? ꯃꯤ ꯑꯃꯅ ꯑꯃꯅ ꯆꯤꯊꯤꯁꯦ ꯊꯣꯛ ꯊꯣꯛ ꯍꯦꯛꯇ ꯏ ꯉꯝꯕ ꯅꯠꯇꯦꯅꯦ, ꯏꯕꯨꯡꯉꯣ꯫ ꯑꯩꯅ ꯏꯕ ꯆꯤꯊꯤꯁꯦ ꯄꯥꯈꯤꯕ ꯅꯨꯄꯥ ꯅꯨꯄꯤꯗꯣ ꯂꯣꯏꯔꯦ꯫ ꯈꯪꯉꯕ? ꯑꯗꯨꯝ ꯂꯣꯏꯔꯦ꯫ ꯀꯩ ꯂꯣꯏꯔꯦ ꯍꯥꯏꯁꯦ ꯀꯩꯅꯣ? ꯅꯨꯄꯤ ꯃꯁꯥꯁꯤꯅ ꯁꯨꯡꯌꯥ ꯌꯥꯗꯕꯁꯦ, ꯑꯩꯅ ꯏꯕ ꯆꯤꯊꯤꯁꯦ ꯑꯃꯨꯛꯇꯪ ꯙꯛ ꯄꯥꯈ꯭ꯔꯕ, ꯑꯗꯨꯝ ꯌꯥꯔꯦ꯫ ꯋꯥꯔꯤꯅꯦꯕ꯫ ꯊꯥꯖꯗꯦꯗ ꯃꯥ, ꯁꯨꯡꯊꯥ ꯊꯥꯖꯗꯦ꯫ ꯊꯥꯖꯗ ꯃꯥꯅꯤꯅꯦ꯫ ꯍꯣꯏ, ꯏꯕꯨꯡꯉꯣ, ꯆꯤꯊꯤꯁꯦ ꯃꯈꯜ ꯌꯥꯝꯈ꯭ꯔꯖꯥꯠꯅꯤ, ꯈꯪꯉꯕ? ꯑꯍꯥꯟꯕ ꯅꯨꯡꯁꯤ ꯐꯣꯡꯗꯣꯛꯄꯒꯤ ꯆꯤꯊꯤ, ꯑꯣꯏꯅꯕꯒꯤ ꯆꯤꯊꯤ, ꯀꯦꯅꯕꯒꯤ ꯆꯤꯊꯤ, ꯑꯗꯒꯤ ꯀꯥꯏꯅꯅꯤꯡꯕꯒꯤ ꯆꯤꯊꯤ, ꯀꯥꯏꯅꯕꯒꯤ ꯆꯤꯊꯤ, ꯑꯗꯩꯗꯤ ꯀꯥꯏꯅꯕꯗꯣ ꯑꯃꯨꯛ ꯍꯟꯖꯤꯟꯅꯕꯒꯤ ꯆꯤꯊꯤ, ꯆꯤꯊꯤ ꯃꯈꯜ ꯌꯥꯝꯈ꯭ꯔꯖꯥꯠꯅꯤ, ꯈꯪꯉꯕ? ꯅꯣꯏ ꯄꯥꯕꯒꯤꯁꯨ ꯑꯩꯅ ꯏꯕꯤꯔꯤꯃꯤꯅꯦꯕꯣ꯫ ꯀꯩ, ꯑꯩꯈꯣꯏ ꯕꯥꯒꯤꯕꯣ? ꯅꯣꯏ ꯕꯥꯒꯤꯁꯨ ꯑꯩꯅ ꯏꯔꯤꯃꯤꯅꯦ꯫ ꯀꯔꯤꯅꯣ ꯍꯥꯏꯁꯦ? ꯊꯥꯖꯗ ꯃꯥꯅꯤꯅꯦ꯫ ꯁꯦ, ꯅꯃꯥꯁꯦ, ꯅꯪ ꯄꯥꯕ ꯂꯩꯅ ꯂꯩꯅ ꯅꯨꯄꯥ ꯑꯃ ꯀꯣꯏꯅꯔꯛꯏꯅꯤ꯫ ꯍꯥ? ꯑꯩꯈꯣꯏ ꯃꯥꯕꯣ? ꯅꯣꯏ ꯃꯥꯁꯦ꯫ ꯍꯧꯖꯤꯛꯄꯣ? ꯍꯩ, ꯆꯨꯊꯩ! ꯊꯥꯏꯅ ꯂꯩꯁꯥꯔꯤꯉꯩꯒꯤ ꯃꯇꯝꯒꯤ ꯋꯥꯅꯤꯅꯦ꯫ ꯑꯗꯨꯅꯦꯕ ꯀꯥꯏꯗꯩ, ꯑꯁ, ꯂꯣꯏꯔꯦ꯫ ꯅꯪ ꯄꯥꯕꯅ ꯍꯦꯛ ꯆꯠ, ꯅꯃꯥꯅ ꯉꯁꯥꯏꯒꯤ ꯁꯝꯂꯩ ꯃꯅꯥꯗꯣ ꯈꯨꯠꯁꯤꯗ ꯍꯥꯞꯄꯒ ꯅꯨꯄꯥ ꯑꯃꯒ ꯂꯝꯕꯤ ꯃꯌꯥꯗ ꯍꯦꯛ ꯂꯦꯞꯇꯅ ꯋꯥꯔꯤ ꯁꯥꯟꯅꯔꯝ꯫ ꯅꯪ ꯄꯥꯕꯅ ꯃꯗꯨ ꯎꯔꯒ ꯃꯊꯃꯣꯏꯁꯤ ꯆꯥꯛꯆꯕ꯫ ꯃꯥꯅ ꯀꯔꯤꯃꯠꯇꯗꯤ ꯍꯥꯏꯖꯕ ꯍꯦꯛ ꯉꯝꯗꯕ꯫ ꯃꯗꯨꯗꯩꯗꯨꯗ ꯑꯩꯅ ꯅꯨꯡꯉꯥꯏꯇ꯭ꯔꯗꯅ ꯅꯪ ꯄꯥꯕꯒꯤꯗꯃꯛꯇ ꯑꯩꯅ ꯆꯤꯊꯤ ꯑꯃ ꯖꯔ ꯏꯔꯒ ꯅꯃꯥꯗ ꯊꯣꯛ ꯂꯥꯎ ꯄꯤꯁꯤꯟꯕꯗꯅꯤ꯫ ꯑꯗꯩꯗꯤ ꯀꯃꯥꯏꯅ ꯇꯧꯔꯦ ꯈꯪꯕ꯭ꯔꯥ? ꯑꯗꯩꯗꯤ ꯀꯃꯥꯏꯅ ꯇꯧꯔꯦ ꯈꯪꯕ꯭ꯔꯥ? ꯅꯣꯏ ꯃꯥꯅ ꯅꯣꯏ ꯄꯥꯕꯅ ꯄꯤꯈꯤꯕ ꯆꯤꯊꯤꯁꯦ ꯁꯨꯡꯄꯥ ꯄꯥꯗ꯭ꯔꯕꯅꯤ꯫ ꯑꯗꯒꯤꯗꯤ ꯊꯥ 2, 2.5ꯃꯨꯛ ꯂꯩꯔꯒ ꯃꯦꯔꯥꯒꯤ ꯕꯣꯔ ꯃꯇꯨꯡ ꯄꯨꯔꯅꯤꯃꯥꯒꯤ ꯊꯥ ꯐꯖꯅ ꯐꯔꯛꯄ ꯃꯇꯝ, ꯃꯁꯤꯗꯩꯁꯤꯗ ꯅꯣꯡ ꯑꯣꯏ ꯂꯩꯆꯤꯟ ꯑꯣꯏ ꯃꯄꯩ ꯃꯆꯥ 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 ꯃꯔꯛꯁꯤꯗ ꯊꯥꯁꯤꯅ ꯂꯤꯠ ꯂꯤꯠꯇꯅ, ꯂꯤꯠ ꯂꯤꯠꯇꯅ ꯆꯦꯟꯗꯅ ꯁꯥꯟꯅꯕ ꯃꯇꯝ, ꯁꯅꯥꯔꯩꯁꯤꯅ ꯄꯨꯡꯉꯥꯡ ꯉꯥꯡꯅ ꯁꯥꯠꯂꯛꯄ ꯃꯇꯝ, ꯃꯇꯝꯁꯤꯗ ꯇꯈꯦꯜꯂꯩ ꯃꯅꯝꯁꯤꯅ, ꯅꯨꯡꯁꯤꯈ꯭ꯔꯕ ꯇꯈꯦꯜꯂꯩ ꯃꯅꯝꯁꯤꯅ ꯗꯛ ꯂꯥꯎꯅ ꯅꯃꯥꯗ ꯍꯨꯝꯖꯤꯜꯂꯛꯄꯗꯗꯤ ꯅꯃꯥꯒꯤ ꯄꯨꯛꯅꯤꯡꯁꯦ ꯏꯅꯧ ꯅꯧꯊꯣꯛꯈ꯭ꯔꯕꯖꯥꯠꯅꯤꯗꯅ, ꯈꯥꯕ ꯆꯍꯦꯟ꯫ ꯑꯗꯩꯗꯤ ꯀꯩꯗꯧꯔꯦ ꯈꯪꯕ꯭ꯔꯥ? ꯅꯃꯥꯅ ꯉꯁꯥꯏ ꯅꯪ ꯄꯥꯕꯒꯤ ꯆꯤꯊꯤ ꯄꯤꯈꯤꯕꯗꯣ, ꯑꯩꯅ ꯏꯔꯒ ꯄꯤꯕꯤꯈꯤꯕ ꯆꯤꯊꯤꯗꯣ ꯂꯧꯊꯣꯛꯑ ꯅꯃꯥꯅ ꯖꯔ ꯄꯥꯈ꯭ꯔꯕꯖꯥꯠꯅꯤꯗꯅ꯫ ꯑꯗꯨ ꯆꯤꯊꯤꯗꯣ ꯍꯦꯛ ꯄꯥꯕ ꯂꯣꯏꯕꯒ ꯅꯃꯥꯁꯦ ꯃꯊꯟꯇ ꯂꯥꯛꯇꯅ ꯆꯦꯜꯂꯛꯇꯅ ꯍꯧꯖꯤꯛ ꯂꯩꯔꯤꯁꯤꯅꯤ꯫ ꯍꯦꯔꯥ ꯃꯥꯃ, ꯊꯥꯖꯗꯦꯗ ꯅꯪꯒꯤ ꯋꯥꯔꯤ꯫ ꯏꯁ, ꯀꯥꯏꯅ ꯊꯥꯖꯗꯦ ꯀꯥꯏꯅ꯫ ꯊꯥꯖꯗꯦꯃꯤ꯫ ꯏꯕꯨꯡꯉꯣ, ꯊꯥꯖꯒꯦꯔꯥ ꯊꯥꯖꯔꯣꯏꯔꯥ, ꯅꯪ ꯄꯣꯛꯏꯁꯤꯕꯨ ꯐꯥꯒꯤꯔꯣ? ꯅꯪ ꯄꯣꯛꯏꯁꯤ ꯐꯥꯒꯤꯔꯣ? ꯊꯥꯖꯗꯦ ꯀꯥꯏꯅ꯫ ꯏꯕꯨꯡꯉꯣ, ꯆꯤꯊꯤ ꯏꯕꯗꯅꯦ, ꯏꯕꯨꯡꯉꯣ, ꯕꯅꯥꯟ ꯂꯥꯟꯕꯗꯒꯤ ꯁꯦ ꯌꯥꯃꯥꯡ ꯇꯦꯛꯈꯤꯕꯒꯤ ꯋꯥꯔꯤꯒ ꯌꯥꯝ ꯂꯩꯔꯤꯖꯥꯠꯅꯤ ꯑꯩꯒꯤ꯫ ꯑꯩꯈꯣꯏ ꯌꯥꯃꯥꯡ ꯇꯦꯛꯄꯒꯤ ꯋꯥꯔꯤꯁꯦ ꯁꯦ, ꯀꯩꯅꯣ? ꯑꯩ ꯑꯁꯤ ꯌꯥꯃꯥꯡꯁꯤꯡꯁꯦ ꯑꯍꯥꯞꯄ ꯉꯥꯛꯇꯅꯤ ꯁꯦ, ꯑꯗꯨ ꯀꯃꯥꯏꯅ ꯇꯧꯔꯤꯅꯣ? ꯑꯦꯔꯥ, ꯅꯨꯄꯤ ꯑꯃ ꯑꯩꯒ ꯁꯨꯝ ꯈꯪꯅꯕꯅꯦ꯫ ꯑꯗꯩꯗ ꯑꯩꯅ ꯁꯨꯝ ꯏꯕꯥꯅꯤ ꯆꯤꯊꯤ ꯈꯔ ꯄꯤꯅꯔꯦ꯫ ꯆꯤꯊꯤꯁꯤ ꯈꯔ ꯄꯤꯅꯕꯁꯤꯗ ꯃꯥꯅ ꯆꯤꯊꯤ ꯑꯃ ꯑꯩꯉꯣꯟꯗ ꯊꯣꯛ ꯂꯥꯎꯅ ꯄꯤꯔꯛꯑꯦ꯫ ꯃꯥꯏ ꯆꯤꯊꯤ ꯃꯔꯣꯟꯁꯦ ꯑꯩꯅ ꯖꯔ ꯄꯥꯕꯗ ꯌꯥꯝ ꯅꯨꯡꯉꯥꯏꯕ ꯆꯤꯊꯤ ꯃꯔꯣꯟ ꯑꯃ ꯌꯥꯎꯔꯝꯃꯦ꯫ ꯑꯗꯩꯗꯤ ꯋꯥ ꯂꯣꯏꯔꯦꯅꯦ ꯁꯤꯗꯤ ꯍꯥꯏꯅ ꯑꯩꯅ ꯉꯁꯥꯏꯒꯤ ꯃꯣꯏ ꯂꯥꯏ ꯍꯔꯥꯎꯔꯤ, ꯑꯗꯨꯗꯤ ꯃꯥ ꯂꯩꯔꯝꯒꯅꯤ ꯍꯥꯏꯁꯦ ꯑꯩꯅ ꯑꯪꯀꯁꯤ ꯍꯣꯠꯂꯒ ꯄꯨꯔꯥ ꯂꯥꯛꯄꯅꯦꯕ꯫ ꯃꯥꯁꯦ ꯊꯣꯛ ꯍꯦꯛꯇ ꯂꯩꯔꯝꯃꯤ꯫ ꯑꯦꯁ, ꯑꯪꯀ ꯐꯣꯟ ꯇꯥꯔꯦꯅ ꯑꯩꯅ ꯗꯛ ꯆꯪꯁꯤꯜꯂꯒ ꯅꯨꯄꯤꯁꯦ ꯂꯩꯔꯝꯕꯗꯨꯗ ꯑꯩꯅ ꯕꯥ, ꯕꯥ ꯆꯪꯁꯤꯜꯂꯦ꯫ ꯕꯥ, ꯆꯪꯁꯤꯜꯂ ꯊꯣꯡ ꯍꯩ! ꯃꯥꯃꯅ ꯀꯣꯟꯂꯨꯔꯤꯕ? ꯀꯣꯟꯗꯗꯤ꯫ ꯃꯥꯅꯗꯤ ꯆꯤꯊꯤꯗꯨ ꯏꯔꯛꯄꯗ ꯃꯔꯛ ꯃꯔꯛꯇ ꯊꯦꯡꯅꯕꯗ ꯍꯔꯥꯎ ꯍꯔꯥꯎ ꯀꯣꯟꯅꯁꯤ ꯍꯥꯏꯅ ꯏꯔꯛꯏꯗꯨꯗꯤ꯫ ꯑꯗꯨꯗꯗꯤ ꯆꯪꯁꯤꯜꯂꯒ ꯀꯣꯜꯂꯨꯕꯅꯦꯕ꯫ ꯃꯥꯅ ꯏꯔꯛꯄꯕꯨꯗꯤ ꯑꯁꯨꯃꯥꯏꯅ ꯏꯔꯛꯄꯖꯥꯠꯅꯤꯗ꯫ ꯀꯃꯥꯏꯅ? ꯉꯁꯥꯏꯒꯤ ꯃꯥꯏꯗꯣ ꯑꯧꯀꯥꯔꯒ ꯑꯣꯀꯥꯔꯒ ꯑꯣꯟꯅꯈꯤꯕꯅꯦꯕ꯫ ꯃꯔꯛ ꯃꯔꯛꯇ ꯊꯦꯡꯅꯕꯗ ꯍꯔꯥꯎ ꯍꯔꯥꯎ ꯀꯧꯅꯁꯤ ꯍꯥꯏꯅ ꯏꯕꯗꯣ, ꯑꯗ ꯑꯧꯀꯥꯔꯒꯤ ꯆꯩꯇꯞ ꯃꯊꯛꯇ ꯆꯤꯡꯈꯠꯀꯗꯕꯗꯣ ꯆꯤꯡꯈꯠꯂꯛꯇ꯭ꯔꯕ꯫ ꯍꯥ? ꯑꯗꯗꯤ ꯃꯔꯛ ꯃꯔꯛꯇ ꯍꯔꯥꯎ ꯍꯔꯥꯎ ꯀꯧꯅꯁꯤ ꯍꯥꯏꯒꯗꯕꯗꯣ, ꯃꯔꯛ ꯃꯔꯛꯇ ꯊꯦꯡꯅꯕꯗ ꯍꯔꯥꯎ ꯍꯔꯥꯎ ꯀꯣꯟꯅꯁꯤ ꯍꯥꯏꯅ ꯏꯔꯦ꯫ ꯑꯗꯨꯗ ꯑꯩꯅ ꯗꯣ ꯀꯣꯜꯂꯨꯕꯅꯤꯅ꯫ ꯃꯥꯃꯅꯤ ꯐꯖꯔꯕꯅꯦ ꯑꯗꯨꯗꯤ꯫ ꯐꯖꯩꯕꯣ, ꯏꯕꯣ, ꯐꯖꯅ ꯊꯤꯜꯂꯛꯏ꯫ ꯃꯨꯖꯥꯎ ꯆꯥꯎꯕꯤ, ꯋꯥꯡꯊꯣꯡ ꯋꯥꯡꯕꯤ ꯑꯩꯅ ꯁꯨꯃꯥꯏꯅ ꯌꯦꯡꯈꯠꯄ ꯅꯨꯄꯤ ꯑꯃ ꯕꯔꯕꯔ ꯆꯪꯉꯦ꯫ ꯉꯛꯊꯤꯁꯦ ꯇꯥꯛ ꯆꯞꯄꯒ ꯄꯨꯡ ꯁꯨꯔꯛꯄꯅꯦ ꯁꯤꯗ꯫ ꯑꯗꯩꯗꯤ ꯑꯩ ꯆꯤꯟꯁꯦ ꯑꯌꯥꯛꯄꯅ ꯄꯨꯡ ꯊꯟ ꯊꯜꯂꯦ꯫ ꯀꯩꯅꯣꯅꯦꯅ ꯑꯩꯅ ꯂꯩꯁꯤꯅ ꯑꯃꯨꯛꯇꯪ ꯑꯣꯠꯂꯒ ꯌꯦꯡꯕꯕꯨ ꯀꯣꯗ꯭ꯔꯣꯛ ꯀꯗ꯭ꯔꯥꯛ, ꯀꯣꯗ꯭ꯔꯣꯛ ꯀꯗ꯭ꯔꯥꯛ꯫ ꯀꯩ ꯃꯈꯣꯟꯅꯣ ꯑꯗꯨꯗꯤ? ꯉꯁꯥꯏꯒꯤ ꯌꯥꯃꯥꯡ ꯑꯇꯦꯛꯄ ꯃꯌꯥꯝꯗꯨ꯫ ꯑꯗꯩꯗꯤ ꯑꯩꯁꯦ ꯑꯁ ꯀꯣꯗ꯭ꯔꯣꯛ ꯀꯗ꯭ꯔꯥꯛ ꯀꯣꯗ꯭ꯔꯣꯛ ꯇꯧꯔꯦ꯫ ꯑꯩꯅ ꯉꯁꯥꯏꯒꯤ ꯅꯨꯄꯤꯗꯣ ꯑꯗꯣ ꯑꯩ ꯑꯗꯨꯝ ꯄꯨꯔꯒ ꯂꯥꯛꯑꯦ꯫ ꯈꯪꯉꯕ? ꯀꯣꯗ꯭ꯔꯣꯛ ꯀꯗ꯭ꯔꯥꯛ ꯀꯣꯗ꯭ꯔꯣꯛ ꯀꯗ꯭ꯔꯥꯛ ꯑꯩꯁꯨ꯫ ꯃꯥꯃꯒꯤ ꯋꯥꯔꯤ ꯁꯥꯊꯤ ꯅꯨꯡꯉꯥꯏ ꯑꯁꯦꯡꯕ꯫ ꯑꯁꯤ ꯌꯥꯃꯥꯡꯁꯤꯡꯁꯦ ꯑꯇꯦꯛꯄ ꯉꯥꯛꯇꯅꯤ, ꯃꯤꯉꯣꯟꯗ ꯍꯥꯏꯗꯣꯛꯄ ꯌꯥꯗꯦꯀꯣ꯫ ꯍꯥꯏꯗꯣꯛꯑꯦ, ꯍꯥꯏꯗꯣꯛꯑꯦ꯫ ꯑꯗꯨ ꯃꯥꯃ, ꯅꯨꯄꯤꯗꯨ ꯀꯅꯥꯅꯣꯕ? ꯑꯔꯦ, ꯁꯤ ꯀꯩꯅꯣꯅꯤꯗ, ꯃꯥꯁꯨ ꯑꯩꯅ ꯍꯦꯛ ꯀꯣꯜꯂꯨꯕꯗꯣ, ꯑꯗꯨꯅ ꯋꯥꯊꯣꯛ ꯑꯣꯏꯈꯤꯗꯅ ꯃꯥꯁꯦ ꯅꯨꯄꯥ ꯑꯝꯇꯅ ꯍꯥꯏꯕꯤꯔꯛꯇ꯭ꯔꯖꯥꯠꯅꯤꯗ꯫ ꯅꯣꯡꯃꯗꯤ ꯃꯥꯅ ꯑꯩꯁꯦ ꯀꯧꯔꯛꯑꯦꯕ꯫ ꯀꯩꯅꯣꯅꯦ ꯑꯃꯨꯛ ꯀꯧꯔꯛꯏꯁꯤꯕꯨ, ꯑꯩꯕꯨ ꯑꯃꯨꯛꯀ ꯊꯤꯠꯇꯣꯏꯖꯥꯠꯂꯥ ꯍꯥꯏꯅ ꯈꯜꯂꯦ꯫ ꯑꯗꯩꯗꯤ ꯃꯥ ꯃꯤꯅ ꯀꯧꯔꯤꯕ ꯍꯥꯏꯗꯨ ꯁꯥꯕꯅꯤꯅ ꯑꯩꯁꯨ ꯆꯠꯇ ꯌꯥꯗꯦ ꯆꯠꯂꯦ꯫ ꯍꯣꯏ꯫ ꯑꯗꯩ ꯋꯥꯔꯤ ꯉꯥꯏꯍꯥꯛꯇꯪ ꯇꯣꯗꯥ ꯇꯣꯗꯥ ꯁꯥꯟꯅꯔꯦ꯫ ꯑꯗꯩꯗꯤ ꯃꯥ ꯁꯨꯝ ꯏꯟꯅꯔꯦ꯫ ꯑꯗꯣ ꯍꯧꯖꯤꯛ ꯂꯩꯔꯤꯕ ꯅꯅꯦꯁꯤꯅꯤ꯫ ꯃꯥꯃꯒꯤ ꯋꯥꯔꯤꯁꯤ ꯁꯨꯡꯀꯥꯎ ꯀꯥꯎ ꯉꯝꯃꯔꯣꯏ ꯑꯁꯦꯡꯕ꯫ ꯑꯗꯣ ꯃꯥꯃ, ꯑꯩꯁꯨꯅꯦ, ꯑꯩꯁꯨ ꯑꯌꯤꯡꯕꯤꯁꯤꯗ ꯄꯨꯔꯥ ꯉꯥꯎꯔꯦ ꯃꯥꯃ꯫ ꯑꯌꯤꯡꯕꯤꯁꯤꯗ ꯅꯪ ꯉꯥꯎꯔꯦ? ꯍꯣꯏ ꯃꯥꯃ꯫ ꯑꯁꯦꯡꯕ꯭ꯔꯥ ꯅꯪ ꯍꯥꯏꯗꯨꯕꯣ? ꯑꯁꯦꯡꯕꯩꯅꯦ, ꯀꯩꯗꯧꯔꯒꯦ ꯃꯥꯃ? ꯍꯣꯏ, ꯑꯗꯨꯒꯤꯅꯤꯅꯦ ꯑꯩꯒ ꯇꯥꯟꯅꯧ ꯍꯥꯏꯁꯦ꯫ ꯑꯗꯨ ꯀꯃꯥꯏꯅ ꯇꯧꯗꯣꯏꯅꯣ ꯃꯥꯃ? ꯑꯗꯨ ꯉꯥꯏꯈꯣ, ꯅꯪꯅ ꯑꯌꯤꯡꯕꯤ ꯅꯨꯡꯁꯤꯔꯤꯁꯤ, ꯑꯌꯤꯡꯕꯤꯅ ꯅꯪꯕꯨ ꯅꯨꯡꯁꯤꯔꯝꯗ꯭ꯔꯗꯤ ꯀꯝꯗꯧꯕ? ꯍꯣꯏꯅꯦ ꯃꯥꯃ, ꯑꯗꯨꯃꯗꯤ ꯑꯩꯁꯨ ꯈꯪꯗ꯭ꯔꯦꯅꯦ꯫ ꯑꯗꯨꯅꯤꯅꯦ ꯅꯪꯅ ꯉꯁꯥꯏꯗꯒꯤ ꯑꯩꯅ ꯅꯪ ꯃꯥꯃꯒ ꯇꯥꯟꯅꯧ ꯇꯥꯟꯅꯧ ꯍꯥꯏꯔꯤꯁꯤ꯫ ꯁꯦ, ꯑꯌꯤꯡꯕꯤꯁꯤ ꯅꯪꯅ ꯅꯨꯡꯁꯤꯕꯒꯤ ꯃꯍꯨꯠꯇ ꯃꯥꯅ ꯑꯣꯏꯅ ꯅꯨꯡꯁꯤꯍꯜꯂꯗꯤ ꯂꯣꯏꯔꯗ꯭ꯔꯣ? ꯂꯥꯏꯔꯗ꯭ꯔꯣ? ꯑꯗꯨ ꯀꯃꯥꯏꯅ ꯇꯧꯗꯣꯏꯅꯣ ꯃꯥꯃ? ꯑꯝꯇ ꯍꯥꯏꯕꯤꯌꯨꯃꯦ꯫ ꯏꯁꯦ ꯁꯍꯦꯟ, ꯏꯔꯥꯏ ꯂꯥꯏꯕ ꯑꯣꯏꯅꯥꯒꯤ ꯋꯥꯅꯦꯃꯤ꯫ ꯑꯣꯏꯅꯥꯒꯤ ꯊꯕꯛꯅꯦꯃꯤ꯫ ꯊꯕꯛꯁꯤ ꯅꯪꯅ ꯉꯝꯅꯤ ꯅꯠꯇ꯭ꯔꯒ ꯉꯝꯃꯣꯏ, ꯂꯣꯏꯔꯦ꯫ ꯉꯝꯅꯤ, ꯉꯝꯃꯣꯏ, ꯉꯝꯃꯣꯏ, ꯉꯝꯅꯤ꯫ ꯉꯝꯅꯤ꯫ ꯒꯨꯗ꯫ ꯑꯌꯤꯡꯕꯤ ꯅꯪꯒꯤ ꯑꯣꯏꯔꯦ꯫ ꯁꯦ, ꯃꯨꯟꯅ ꯇꯥꯎ꯫ ꯑꯩ ꯍꯥꯏꯒꯦ, ꯃꯨꯟꯅ ꯇꯥꯎ꯫ ꯑꯌꯤꯡꯕꯤꯁꯤ ꯅꯪꯅ ꯑꯍꯥꯟꯕ ꯎꯕ ꯃꯇꯝꯗ ꯌꯥꯝ ꯅꯨꯡꯁꯤꯅ ꯀꯧꯒꯗꯕ꯫ ꯃꯥꯅ ꯄꯥꯝꯗꯕ ꯊꯕꯛ ꯑꯃꯠꯇ ꯅꯪꯅ ꯇꯧꯔꯣꯏꯗꯕ, ꯃꯥꯅ ꯄꯥꯝꯖꯕ ꯊꯕꯛ ꯉꯥꯛꯇ ꯅꯪꯅ ꯇꯧꯒꯗꯕ꯫ ꯑꯗꯨꯗꯤ ꯀꯃꯥꯏꯅ ꯈꯪꯗꯣꯏꯕ? ꯑꯁ, ꯁꯍꯦꯟ, ꯅꯪꯁꯤ ꯑꯣꯟꯊꯣꯛꯅ ꯄꯪꯈ꯭ꯔꯦꯗ ꯏꯕꯣ꯫ ꯑꯐꯕ ꯑꯁꯤꯡꯕ ꯅꯨꯄꯤꯅ ꯈ꯭ꯋꯥꯏꯗꯒꯤ ꯄꯥꯝꯕ ꯅꯨꯄꯥꯁꯤꯗꯤ ꯐꯨꯔꯥ ꯗꯣꯂꯥꯟꯗ ꯂꯩꯕ, ꯁꯦꯟꯖꯥꯎ ꯄꯥꯏꯕ, ꯀꯥꯔ ꯇꯣꯡꯕ, ꯑꯗꯨꯒꯨꯝꯕ ꯑꯔꯪ ꯑꯔꯥꯛꯇ ꯂꯩꯕ ꯅꯨꯄꯥꯗꯣ ꯑꯗꯨ ꯅꯠꯇꯦꯅꯦ꯫ ꯑꯗꯨꯗꯤ ꯀꯅꯥꯅꯣ? ꯑꯐꯕ ꯑꯁꯤꯡꯕ ꯅꯨꯄꯤꯅ ꯈ꯭ꯋꯥꯏꯗꯒꯤ ꯄꯥꯝꯖꯕ ꯅꯨꯄꯥꯗꯤ ꯃꯌꯥꯏ ꯀꯥꯕ ꯆꯤꯟꯖꯥꯛ ꯆꯥꯗꯕ, ꯃꯕꯨꯛ ꯃꯄꯥꯎ ꯇꯞꯄ, ꯃꯤꯠꯌꯦꯡ ꯁꯥꯟꯕ, ꯊꯧꯅꯥ ꯂꯩꯕ, ꯃꯍꯩ ꯃꯁꯤꯡ ꯍꯩꯕ, ꯃꯇꯝ ꯃꯥꯡꯍꯟꯗꯕ, ꯅꯨꯄꯤꯗ ꯆꯒꯠ ꯆꯒꯠ ꯇꯧꯗꯕ ꯑꯗꯨꯒꯨꯝꯕ ꯅꯨꯄꯥꯗꯣ, ꯑꯗꯨꯗ ꯑꯐꯕ ꯑꯁꯤꯡꯕ ꯅꯨꯄꯤꯁꯤꯡꯅ ꯀꯦꯟꯖꯔꯛꯀꯦ ꯍꯥꯏꯗꯅ ꯉꯥꯏꯗꯨꯅ ꯂꯩꯔꯤ꯫ ꯅꯪ ꯃꯨꯟꯅ ꯇꯥꯍꯧꯏꯀꯣ? ꯃꯨꯟꯅ ꯇꯥꯍꯧꯏꯀꯣ? ꯑꯁꯤ ꯑꯏꯪꯕꯤꯁꯤ ꯁꯍꯦꯟ ꯐꯗꯤ ꯐꯠꯆꯈ꯭ꯔꯦꯗ꯫ ꯑꯩꯗꯤ ꯏꯕꯣ ꯁꯤ ꯅꯪꯒꯤ ꯑꯣꯏꯍꯟꯅꯤꯡꯈ꯭ꯔꯦ ꯑꯁꯦꯡꯕ꯫ ꯅꯪꯕꯨ ꯁꯤꯕꯨ ꯉꯝꯃꯔꯣꯏꯗ꯭ꯔꯣ? ꯃꯃꯥ꯫ ꯁꯍꯦꯟ, ꯃꯤꯁꯤ ꯏꯕꯨꯡꯉꯣ ꯍꯥꯟꯅ ꯐꯠꯂꯝꯗ꯭ꯔꯁꯨ ꯀꯣꯟꯅ ꯑꯗꯨꯝ ꯐꯔꯛꯄ ꯌꯥꯏꯅꯦ꯫ ꯉꯥꯏꯈꯣ, ꯔꯥꯃꯥꯌꯟꯒꯤ ꯔꯥꯏꯇꯔꯗꯨ ꯅꯪ ꯀꯅꯥꯅꯣ ꯈꯪꯕ꯭ꯔꯥ? ꯔꯥꯃꯥꯌꯟꯒꯤ ꯔꯥꯏꯇꯔꯗꯣ꯫ ꯕꯥꯜꯃꯤꯀꯤ ꯃꯨꯅꯤ꯫ ꯕꯥꯜꯃꯤꯀꯤ ꯃꯨꯅꯤ ꯍꯥꯏꯗꯤ ꯀꯅꯥꯅꯣ? ꯔꯠꯅꯥꯀꯔ꯫ ꯔꯠꯅꯥꯀꯔ ꯍꯥꯏꯗꯤ ꯀꯅꯥꯅꯣ? ꯃꯤ ꯍꯥꯠꯄ, ꯃꯤꯒꯤ ꯃꯄꯣꯠ ꯃꯔꯜ ꯃꯨꯟꯕ ꯑꯣꯛꯇꯕ ꯃꯤ ꯅꯨꯄꯥ꯫ ꯃꯥ ꯀꯣꯟꯅ ꯀꯔꯤ ꯑꯣꯏꯔꯛꯏ? ꯕꯥꯜꯃꯤꯀꯤ ꯃꯨꯅꯤ ꯑꯣꯏꯔꯛꯈꯤ꯫ ꯑꯗꯨꯅ ꯅꯪꯁꯨ ꯉꯁꯤꯗꯒꯤ ꯐꯕ ꯍꯧꯔꯣ, ꯅꯠꯇ꯭ꯔꯕꯗꯤ ꯅꯪꯅ ꯑꯏꯪꯕꯤ ꯄꯥꯝꯃꯤꯕꯗꯨ ꯑꯏꯪꯕꯤꯒꯤ ꯃꯃꯤ ꯐꯥꯎꯕ ꯅꯪ ꯃꯦꯠꯄ ꯐꯪꯉꯣꯏ꯫ ꯉꯝꯅꯤ? ꯉꯝꯃꯣꯏ? ꯉꯝꯃꯣꯏ? ꯉꯝꯅꯤ? ꯉꯝꯃꯣꯏ? ꯉꯝꯅꯤ꯫ ꯒꯨꯗ! ꯑꯏꯪꯕꯤ ꯅꯪꯒꯤ ꯑꯣꯏꯔꯦ꯫ ꯃꯃꯥ, ꯑꯩ ꯆꯠꯂꯒꯦ, ꯃꯃꯥ꯫ ꯉꯥꯏꯈꯣꯅꯦ, ꯆꯠꯇ꯭ꯔꯤꯉꯩꯗ ꯁꯤ ꯑꯏꯪꯕꯤꯁꯦ ꯑꯃꯨꯛꯇ ꯎꯅꯔꯝꯃꯣꯗꯅ꯫ ꯃꯃꯥ, ꯑꯩ ꯀꯣꯟꯅ ꯎꯅꯔꯒꯦ꯫ ꯁꯍꯦꯟ, ꯅꯪꯕꯨ ꯀꯤꯔꯕ꯭ꯔꯣ? ꯑꯗꯨꯏ ꯅꯠꯇꯦꯗ, ꯃꯃꯥ꯫ ꯑꯣ, ꯆꯠꯂꯣ, ꯆꯠꯂꯣ, ꯆꯠꯂꯣ꯫ ꯃꯥꯃꯒ ꯇꯣꯏꯅ ꯎꯅꯧꯀꯣ꯫ ꯅꯕꯥꯅꯤꯒꯤ ꯃꯔꯤ ꯃꯥꯃꯅ ꯁꯣꯏꯗꯅ ꯁꯝꯕꯤꯅꯤ꯫ ꯁꯍꯦꯟ ꯍꯥꯏꯔꯤꯕ ꯑꯉꯥꯡꯁꯦ ꯉꯥꯎꯗꯅ ꯆꯠꯈ꯭ꯔꯦꯅꯦ ꯁꯦ꯫ ꯑꯏꯪꯕꯤꯗ ꯋꯥꯃꯥꯡ ꯌꯥꯜꯂꯒ ꯃꯁꯤꯒꯤ ꯁꯍꯦꯟ ꯍꯥꯏꯔꯤꯕ ꯑꯉꯥꯡꯁꯦ ꯐꯖꯅ ꯆꯨꯝꯊꯣꯛꯅꯕ ꯍꯣꯠꯅꯗ ꯌꯥꯗꯦ꯫